ꯃꯌꯥꯝꯕꯨ ꯈꯨꯔꯨꯝꯖꯔꯤ꯫ ꯏꯝꯄꯦꯛ ꯇꯤꯚꯤꯅ ꯂꯥꯛꯀꯗꯧꯔꯤꯕ ꯆꯍꯤ ꯏꯪ 2025 ꯑꯁꯤꯕꯨ ꯇꯔꯥꯝꯅ ꯑꯣꯛꯆꯕꯒ ꯂꯣꯏꯅꯅ A Special Report on the New Year of 2025 ꯊꯧꯔꯝ ꯑꯁꯤꯕꯨ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ꯫ ꯉꯁꯤꯒꯤ ꯄ꯭ꯔꯣꯒ꯭ꯔꯥꯝꯁꯤꯒꯤ ꯃꯅꯨꯡ ꯆꯟꯅ ꯑꯩꯈꯣꯏꯅ ꯏꯔꯩꯆꯥꯁꯤꯡꯁꯤꯒ ꯎꯅꯗꯨꯅ ꯃꯈꯣꯏꯒꯤ ꯋꯥꯈꯜꯂꯣꯟꯗ ꯀꯔꯤ ꯀꯔꯤ ꯐꯥꯎꯔꯤ, ꯂꯥꯛꯀꯗꯧꯔꯤꯕ ꯆꯍꯤꯁꯤꯗ ꯀꯔꯤ ꯀꯔꯤ ꯑꯦꯛꯁꯄꯦꯛꯇꯦꯁꯟ ꯇꯧꯔꯤ ꯍꯥꯏꯕꯅꯆꯤꯡꯕ ꯃꯌꯥꯝꯗꯨ ꯄꯨꯛꯃꯦꯟ ꯄꯥꯎꯃꯤꯟꯅꯖꯕꯒꯤ ꯔꯤꯄꯣꯔꯠ ꯑꯃꯈꯛꯅꯤ ꯉꯁꯤ ꯑꯩꯈꯣꯏꯅ ꯃꯤꯌꯥꯝꯒꯤ ꯃꯐꯝꯗ ꯁꯟꯗꯣꯛꯆꯔꯒꯗꯧꯔꯤꯕ ꯑꯁꯤ꯫ ꯑꯍꯥꯟꯕ ꯑꯣꯏꯅ ꯑꯩꯈꯣꯏꯅ ꯆꯪꯖꯒꯗꯧꯔꯤꯕ ꯏꯚꯦꯟꯠ ꯑꯁꯤ ꯍꯧꯖꯤꯛ ꯍꯧꯖꯤꯛ ꯑꯩꯈꯣꯏꯒꯤ ꯅꯤꯇ꯭ꯌꯥ ꯏꯄꯥ ꯆꯨꯊꯦꯛꯇ ꯂꯩꯕꯤꯔꯤꯕ ꯑꯩꯈꯣꯏꯒꯤ ꯁ꯭ꯇꯦꯠ ꯁꯦꯟꯇ꯭ꯔꯦꯜ ꯂꯥꯏꯕ꯭ꯔꯦꯔꯤꯗ ꯄꯥꯡꯊꯣꯛꯂꯤꯕ 2024ꯒꯤ ꯕꯨꯛ ꯐꯦꯌꯔ ꯑꯁꯤꯗ ꯆꯠꯇꯨꯅ ꯑꯩꯈꯣꯏꯒꯤ ꯔꯤꯗꯔꯁ ꯃꯌꯥꯝ, ꯑꯗꯒꯤ ꯕꯨꯛ ꯁꯦꯂꯔꯁ ꯃꯌꯥꯝ, ꯚꯤꯖꯤꯇꯔꯁ ꯃꯌꯥꯝꯁꯤꯒ ꯂꯣꯏꯅꯅ ꯎꯅꯖꯗꯨꯅ ꯃꯈꯣꯏꯒꯤ ꯋꯥꯈꯜꯗ ꯍꯟꯗꯛꯀꯤ ꯆꯍꯤ 2024ꯁꯤꯗ ꯀꯔꯤ ꯀꯔꯤ ꯑꯦꯛꯁꯄꯤꯔꯤꯌꯦꯟꯁ ꯇꯧꯈꯤ ꯑꯃꯁꯨꯡ 2025 ꯑꯁꯤꯗꯅ ꯀꯔꯤ ꯀꯔꯤ ꯑꯦꯛꯁꯄꯦꯛꯇꯦꯁꯟ ꯇꯧꯔꯤ ꯍꯥꯏꯅ ꯋꯥꯔꯤ ꯁꯥꯟꯅꯕꯒꯤ ꯇꯥꯟꯖꯥ ꯑꯗꯨ ꯃꯤꯌꯥꯝꯗꯒꯤ ꯂꯧꯖꯒꯦ꯫ ꯑꯩꯈꯣꯏꯅ ꯁꯨꯝ ꯕꯨꯛ ꯐꯦꯌꯔ ꯃꯅꯨꯡꯁꯤꯗ ꯀꯣꯏꯅ ꯆꯠꯂꯨꯕ ꯃꯇꯝꯗ ꯌꯥꯝꯅ ꯁ꯭ꯄꯦꯁꯦꯜ ꯑꯣꯏꯕ, ꯌꯥꯝꯅ ꯇꯣꯉꯥꯟꯕ ꯑꯗꯨꯒꯨꯝꯕ ꯕꯨꯛ ꯁ꯭ꯇꯣꯔ ꯑꯃꯈꯛ ꯑꯩꯈꯣꯏꯅ ꯍꯧꯖꯤꯛ ꯊꯦꯡꯅꯖꯩ ꯍꯥꯏꯕ ꯇꯥꯔꯦ꯫ ꯀ꯭ꯋꯥꯀꯩꯊꯦꯜꯗ ꯍꯧꯖꯤꯛ ꯂꯩꯔꯤꯕ ꯑꯩꯈꯣꯏꯒꯤ 100 ꯐ꯭ꯂꯥꯋꯔ ꯕꯨꯛ ꯁ꯭ꯇꯣꯔꯁꯤꯗꯅꯦ ꯑꯩꯈꯣꯏꯅ ꯍꯧꯖꯤꯛ, ꯃꯥꯒꯤ ꯁ꯭ꯇꯣꯔꯁꯤꯗꯅꯦ ꯑꯩꯈꯣꯏꯅ ꯍꯧꯖꯤꯛ ꯂꯩꯖꯔꯤꯕꯁꯦ꯫ ꯃꯁꯤꯒꯤ ꯀꯣꯑꯣꯔꯗꯤꯅꯦꯇꯔꯒ ꯑꯩꯈꯣꯏꯅ ꯋꯥꯔꯤ ꯋꯥꯇꯥꯏ ꯁꯥꯟꯅꯗꯨꯅ ꯍꯟꯗꯛꯀꯤ ꯕꯨꯛ ꯐꯦꯌꯔꯁꯦ ꯑꯩꯈꯣꯏꯅ ꯃꯇꯧ ꯀꯔꯝ ꯇꯧꯗꯅ ꯀꯃꯥꯏꯅ ꯇꯧꯒꯦ ꯍꯥꯏꯕꯁꯦ ꯑꯗꯨꯒꯤ ꯃꯇꯥꯡꯗ ꯋꯥꯔꯤ ꯁꯥꯟꯅꯖꯒꯦ꯫ ꯑꯍꯥꯟꯕꯃꯛꯇꯗ ꯑꯩꯈꯣꯏꯒꯤ ꯆꯤꯡꯈꯩꯕꯨ ꯇꯔꯥꯝꯅ ꯑꯣꯛꯆꯔꯤ ꯍꯥꯏꯕ ꯇꯥꯔꯦꯀꯣ꯫ ꯊꯥꯒꯠꯆꯔꯤ꯫ ꯑꯩꯈꯣꯏ ꯆꯤꯡꯈꯩ, ꯑꯗꯣ ꯑꯩꯅ ꯍꯧꯖꯤꯛ ꯈꯪꯖꯅꯤꯡꯕꯁꯦ, ꯍꯟꯗꯛꯀꯤ ꯕꯨꯛ ꯐꯦꯌꯔ, ꯑꯩꯈꯣꯏꯒꯤ 31st ꯁꯨꯕ ꯑꯩꯈꯣꯏꯒꯤ ꯕꯨꯛ ꯐꯦꯌꯔꯁꯤꯗ ꯍꯥꯏꯕ ꯇꯥꯔꯦꯀꯣ, ꯃꯌꯥꯝꯅ ꯀꯣꯃꯟ ꯑꯣꯏꯅ ꯂꯧꯅꯔꯤꯕ ꯖꯣꯟꯔꯥ ꯑꯣꯐ ꯕꯨꯛꯁꯤꯗꯤ ꯑꯩꯈꯣꯏ ꯀꯩ ꯀꯩ ꯕꯨꯛꯅ ꯑꯌꯥꯝꯕ ꯑꯣꯏꯅ ꯂꯧꯅꯩ, ꯑꯗꯨꯒꯤ ꯃꯇꯥꯡꯗ ꯍꯥꯏꯕꯤꯌꯨ꯫ ꯁꯤꯒꯤ ꯑꯉꯥꯡꯒꯤ ꯑꯣꯏꯕ ꯂꯥꯏꯔꯤꯛꯁꯤꯡ, ꯆꯤꯜꯗ꯭ꯔꯦꯟ ꯕꯨꯛꯁ ꯃꯌꯥꯝ ꯂꯧꯅꯩꯀꯣ꯫ ꯑꯗꯨꯒ ꯁꯦꯜꯐ ꯍꯦꯜꯞ ꯀꯤ ꯂꯥꯏꯔꯤꯛ ꯃꯌꯥꯝꯁꯤꯡꯁꯤꯁꯨ ꯌꯥꯝꯅ ꯆꯠꯂꯦ ꯍꯥꯏꯅ ꯈꯜꯂꯦ ꯑꯩ ꯋꯥꯈꯜꯗ꯫ ꯍꯣꯏ, ꯑꯦꯁ ꯑ ꯕꯨꯛ ꯁꯦꯂꯔ ꯑꯃ ꯑꯣꯏꯅ ꯆꯤꯡꯈꯩ, ꯍꯧꯖꯤꯛꯀꯥꯟꯒꯤ ꯃꯇꯝꯁꯤꯗꯤ ꯗꯤꯐ꯭ꯔꯦꯟꯠ ꯀꯥꯏꯟꯁ ꯑꯣꯐ ꯑꯩꯈꯣꯏꯒꯤ ꯕꯨꯛ ꯈꯛꯇꯪ ꯅꯠꯇꯦ ꯍꯥꯏꯕ ꯇꯥꯔꯦ, ꯐꯣꯔꯝꯁ ꯑꯣꯐ ꯂꯔꯅꯤꯡꯁꯦ ꯂꯥꯛꯀꯗꯣꯏꯁꯦ꯫ ꯑꯩꯈꯣꯏ ꯇꯣꯉꯥꯟ ꯇꯣꯉꯥꯟꯕ ꯑꯩꯈꯣꯏꯒꯤ ꯚꯤꯖꯨꯋꯦꯜ ꯃꯦꯗꯤꯌꯥ ꯃꯌꯥꯝ ꯑꯃꯈꯛꯁꯨ ꯂꯩ ꯍꯥꯏꯕ ꯇꯥꯔꯦ꯫ ꯁꯤꯒꯤ ꯃꯇꯝꯁꯤꯗ ꯍꯥꯏꯕ ꯇꯥꯔꯦ, ꯑꯩꯈꯣꯏꯒꯤ ꯏꯟꯈꯠꯂꯛꯏꯕ ꯑꯉꯥꯡꯁꯤꯡꯁꯤꯗ ꯑꯩꯈꯣꯏꯒꯤ book as an all media ꯍꯥꯏꯕ ꯇꯥꯔꯦ, ꯁꯤꯗꯤ ꯌꯥꯝꯅ ꯏꯝꯄꯣꯔꯇꯦꯟꯠ ꯑꯣꯏ ꯍꯥꯏ ꯇꯥꯔꯦ꯫ ꯀꯔꯤ ꯋꯥꯈꯜꯂꯣꯟꯗ ꯐꯣꯡꯗꯣꯛꯄꯤꯔꯀꯥꯟꯗ ꯑꯉꯥꯡꯁꯤꯡꯁꯦ ꯑꯩꯈꯣꯏꯅ ꯕꯨꯛꯁꯦ, ꯑꯩꯈꯣꯏꯅ ꯂꯥꯏꯔꯤꯛ ꯄꯥꯅꯤꯡꯕꯒꯤ, ꯅꯣꯚꯦꯜ ꯄꯥꯅꯤꯡꯕꯒꯤ, ꯑꯥꯔꯠ ꯕꯨꯛ ꯄꯥꯅꯤꯡꯕꯒꯤ ꯏꯊꯤꯜꯁꯦ ꯀꯃꯥꯏꯅ ꯇꯧꯔꯀꯥꯟꯗ ꯐꯥꯎꯍꯟꯕ ꯌꯥꯏ ꯍꯥꯏꯕꯗꯣ ꯆꯤꯡꯈꯩꯒꯤ ꯀꯔꯤ ꯋꯥꯈꯜꯂꯣꯟ ꯂꯩꯕꯤ, ꯑꯗꯨꯒꯤ ꯃꯇꯥꯡꯗ ꯍꯥꯏꯕꯤꯌꯨ꯫ ꯀꯩꯅꯣꯅꯦ, ꯁꯤꯒꯤ ꯍꯧꯖꯤꯛꯀꯤ ꯑꯅꯧꯕ ꯂꯥꯏꯔꯤꯛ ꯃꯌꯥꯝ ꯊꯣꯛꯂꯛꯑꯦꯀꯣ, ꯍꯥꯏꯕꯗꯤ ꯗꯤꯖꯤꯇꯦꯜ ꯑꯣꯏꯕ ꯂꯥꯏꯔꯤꯛ, ꯏ ꯕꯨꯛ ꯃꯌꯥꯝꯁꯨ ꯊꯣꯛꯂꯛꯑꯦ꯫ ꯑꯗꯨ ꯌꯥꯝꯅ ꯁꯤꯒꯤ ꯌꯥꯝ ꯇ꯭ꯔꯦꯗꯤꯁꯅꯦꯜ ꯑꯣꯏꯕ ꯁꯤꯒꯤ ꯐꯤꯖꯤꯀꯦꯜ ꯀꯣꯄꯤꯁꯦ, ꯁꯤꯒꯤ ꯌꯥꯝ ꯇꯣꯉꯥꯟꯕ ꯀꯩꯅꯣ, ꯃꯍꯥꯎ ꯑꯃ ꯑꯩꯈꯣꯏ ꯁꯨꯝ ꯊꯦꯡꯅꯔꯛ ꯀꯩꯅꯣ ꯇꯧꯕꯩꯔꯥ ꯈꯪꯗꯦ, ꯍꯧꯖꯤꯛꯇꯤ ꯑꯩꯈꯣꯏꯗꯤ ꯏ ꯕꯨꯛꯇ ꯌꯥꯝ ꯀꯟꯅ ꯀꯩꯅꯣ ꯇꯧꯁꯟꯕ ꯉꯝꯗꯕ ꯍꯥꯏꯇꯥꯔꯦ꯫ ꯃꯥꯒꯤ ꯑꯥꯏꯗꯤꯌꯥ ꯃꯌꯥꯝꯁꯤꯡꯗꯣ, ꯍꯥꯏꯕꯗꯤ ꯁꯤꯒꯤ ꯂꯥꯏꯔꯤꯛ, ꯐꯤꯖꯤꯀꯦꯜ ꯂꯥꯏꯔꯤꯛꯁꯦ, ꯁꯤꯗꯅ ꯍꯦꯟꯅ ꯍꯦꯟꯅ ꯅꯨꯡꯉꯥꯏꯕ ꯍꯥꯏꯇꯥꯔꯦꯅꯦꯀꯣ꯫ ꯑꯗꯒꯤ ꯑꯃꯨꯛ ꯑꯩꯈꯣꯏꯅ ꯂꯥꯏꯔꯤꯛꯁꯦ ꯂꯩꯔꯒꯗꯤ ꯑꯩꯈꯣꯏꯒꯤ ꯄ꯭ꯔꯥꯏꯖ ꯄꯣꯁꯦꯁꯟ ꯑꯃ ꯑꯣꯏꯅꯀꯣ, ꯑꯩ ꯁꯦꯜꯐꯇꯅꯤ ꯈꯪꯗꯦ, ꯑꯗꯨꯝ ꯊꯝꯖꯤꯟꯖꯕꯒꯤ, ꯑꯗꯨꯒꯤ ꯂꯥꯏꯔꯤꯛ ꯌꯥꯝꯅ ꯈꯣꯝꯖꯤꯟꯖꯕꯒꯤ ꯅꯨꯡꯉꯥꯏꯖꯕꯗꯣ, ꯑꯗꯨꯒꯤꯁꯨ ꯈꯨꯗꯣꯡꯆꯥꯕ ꯂꯩ ꯈꯜꯂꯦ꯫ ꯑꯗꯨꯒ ꯍꯧꯖꯤꯛꯀꯤ ꯑꯅꯧꯕ ꯏ ꯕꯨꯛ ꯃꯌꯥꯝ ꯊꯣꯛꯂꯛꯄꯁꯤꯕꯨꯗꯤ ꯐꯠꯇꯦ ꯍꯥꯏꯕꯕꯨꯗꯤ ꯅꯠꯇꯕꯀꯣ꯫ ꯑꯗꯨꯕꯨ ꯑꯗꯨ ꯊꯥꯏꯅ ꯍꯧꯖꯤꯛꯀꯤ ꯂꯥꯏꯔꯤꯛ, ꯐꯤꯖꯤꯀꯦꯜ ꯂꯥꯏꯔꯤꯛꯁꯦ, ꯁꯤꯒꯤꯁꯨ ꯌꯥꯝꯅ ꯇꯣꯉꯥꯟꯕ ꯃꯍꯥꯎ ꯑꯃ ꯂꯩꯕ꯭ꯔꯥ ꯍꯥꯏꯅ ꯈꯜꯂꯦ꯫ ꯌꯥꯝꯅꯁꯨ ꯅꯨꯡꯉꯥꯏꯖꯩ ꯆꯤꯡꯈꯩ꯫ ꯑꯗꯣ ꯆꯤꯡꯈꯩ, ꯑꯩꯈꯣꯏꯒꯤ 2024ꯁꯤꯗꯤ ꯑꯩꯈꯣꯏꯒꯤ ꯃꯥꯒꯤ ꯁꯟꯙ꯭ꯌꯥꯒꯤ ꯃꯇꯝ ꯌꯧꯔꯛꯑꯦ ꯍꯥꯏꯕ ꯇꯥꯔꯦ, ꯃꯝꯁꯤꯜꯂꯛꯀꯗꯧꯔꯦ ꯍꯥꯏꯕ ꯇꯥꯔꯦ, ꯑꯃꯁꯨꯡ 2025ꯁꯤꯅ ꯂꯥꯛꯄꯁꯤꯗ ꯍꯥꯏꯕ ꯇꯥꯔꯦꯀꯣ, ꯃꯅꯤꯄꯨꯔꯒꯤ ꯃꯤꯌꯥꯝꯁꯤꯗ ꯀꯔꯤ ꯀꯔꯤ ꯌꯥꯏꯐ ꯄꯥꯎꯖꯦꯜꯗꯤ ꯄꯤꯕꯤꯅꯤꯡꯉꯤ ꯆꯤꯡꯈꯩꯒꯤ ꯁꯥꯏꯠꯇꯒꯤ? ꯍꯣꯏ, ꯍꯧꯖꯤꯛꯀꯤ ꯑꯩꯈꯣꯏ ꯇꯪꯗꯨ ꯂꯩꯇꯥꯗꯕꯁꯤꯗꯀꯣ, ꯑꯩꯈꯣꯏꯒꯤ ꯏꯪ ꯇꯞꯄ ꯍꯥꯏꯇꯥꯔꯦ, ꯃꯔꯥ ꯆꯦꯠꯄ ꯈꯨꯟꯅꯥꯏ ꯑꯃ ꯑꯣꯏꯃꯤꯟꯅꯔꯁꯤ, ꯃꯥꯟꯅꯕ ꯈꯨꯟꯅꯥꯏ ꯑꯃ ꯁꯦꯝꯃꯤꯟꯅꯔꯁꯤ ꯍꯥꯏꯖꯅꯤꯡꯉꯤ꯫ ꯌꯥꯝ ꯅꯨꯡꯉꯥꯏꯌꯦ ꯆꯤꯡꯈꯩ꯫ ꯆꯤꯡꯈꯩ, ꯏꯝꯄꯦꯛ ꯇꯤꯚꯤꯒꯤ ꯃꯥꯏꯀꯩꯗꯒꯤꯁꯨ ꯑꯩꯈꯣꯏꯒꯤ 100 ꯐ꯭ꯂꯥꯋꯔ ꯕꯨꯛ ꯁ꯭ꯇꯣꯔ ꯀ꯭ꯋꯥꯀꯩꯊꯦꯜꯁꯤꯁꯨ ꯍꯦꯟꯅ ꯍꯦꯟꯅ ꯆꯥꯎꯈꯠꯄꯁꯨ ꯑꯣꯏꯕꯤꯌꯨ, ꯑꯃꯁꯨꯡ a very happy New Year 2025 ꯍꯥꯏꯅ ꯋꯤꯁ ꯇꯧꯖꯔꯤ ꯆꯤꯡꯈꯩ꯫ ꯌꯥꯝ ꯊꯥꯒꯠꯆꯔꯤ꯫ Thank you ꯆꯤꯡꯈꯩ꯫ ꯑꯩꯈꯣꯏꯅ ꯁꯨꯝ ꯀꯣꯏꯅ ꯆꯠꯆꯕ ꯃꯇꯝꯗ ꯑꯩꯈꯣꯏ ꯏꯆꯜ ꯑꯅꯤꯒꯁꯨ ꯁꯨꯝ ꯊꯦꯡꯅꯖꯔꯦ ꯍꯥꯏꯕ ꯇꯥꯔꯦ꯫ ꯏꯆꯜ ꯑꯅꯤꯁꯤꯒꯤ ꯑꯦꯛꯁꯄꯤꯔꯤꯌꯦꯟꯁꯦꯁ ꯃꯌꯥꯝꯁꯨ ꯑꯩꯈꯣꯏ ꯋꯥꯔꯤ ꯁꯥꯟꯅꯖꯒꯦ꯫ ꯏꯆꯜ, ꯑꯍꯥꯟꯕꯗ ꯃꯤꯡ ꯑꯝꯇꯪ ꯍꯥꯏꯕꯤꯌꯨ꯫ ꯑꯩꯒꯤ ꯃꯤꯡ ꯕꯤꯟꯁꯤ ꯄꯥꯎꯅꯝ꯫ ꯂꯩꯐꯝꯗꯤ? ꯃꯣꯏꯔꯥꯡꯈꯣꯝꯗꯒꯤ꯫ ꯃꯣꯏꯔꯥꯡꯈꯣꯝꯗꯒꯤ꯫ ꯏꯆꯟꯒꯤꯗꯤ? ꯑꯩꯒꯤꯅ ꯅꯦꯂꯤꯅꯥ ꯁꯅꯥꯁꯝ, ꯑꯗꯨꯒ ꯂꯩꯐꯝꯅ ꯌꯥꯏꯁ꯭ꯀꯨꯜꯗꯩ꯫ ꯍꯣꯏ, ꯐꯥꯔꯁ ꯇꯥꯏꯝ ꯑꯣꯏꯒꯗꯣꯏꯔꯥ ꯑꯩꯈꯣꯏ ꯍꯧꯖꯤꯛ ꯕꯨꯛ ꯐꯦꯌꯔ ꯂꯥꯛꯄꯁꯦ ꯍꯟꯗꯛ ꯆꯍꯤꯒꯤ ꯑꯣꯏꯅ? ꯍꯟꯗꯛ ꯆꯍꯤꯒꯤ ꯑꯣꯏꯅ ꯐꯥꯔꯁ ꯇꯥꯏꯝ ꯑꯣꯏꯗꯣꯏꯅꯦ꯫ ꯑꯣꯀꯦ, ꯑꯗꯣ ꯍꯟꯗꯛ ꯆꯍꯤꯒꯤ ꯑꯣꯏꯅ ꯁꯨꯃꯥꯏꯅ ꯐꯥꯔꯁ ꯇꯥꯏꯝ ꯂꯥꯛꯄ ꯃꯇꯝꯁꯤꯗ ꯀꯩ ꯀꯩ ꯖꯣꯟꯔꯥ ꯑꯣꯐ ꯕꯨꯛ ꯃꯌꯥꯝꯗꯤ ꯑꯗꯨꯃꯥꯏꯅ ꯊꯦꯡꯅꯕꯤꯔꯦ, ꯀꯔꯤ ꯀꯔꯤ ꯂꯩꯕꯤꯔꯦ, ꯑꯗꯨꯒꯤ ꯃꯇꯥꯡꯗ ꯍꯥꯏꯕꯤꯌꯨ꯫ ꯑꯩꯗꯣ 12ꯀꯤ ꯏꯅꯥꯎꯄꯤꯒꯤ ꯀꯦꯃꯦꯁꯇ꯭ꯔꯤꯒꯤ ꯒꯥꯏꯗ ꯑꯃꯒ ꯂꯩꯔꯦꯀꯣ, ꯑꯗꯨꯒ ꯅꯣꯚꯦꯜ ꯈꯔꯒ ꯂꯩꯔꯦ꯫ ꯅꯣꯚꯦꯜꯁꯦ ꯀꯩ ꯖꯣꯟꯔꯥꯒꯤ ꯅꯣꯚꯦꯜꯅꯣ ꯑꯩꯈꯣꯏꯅ ꯀꯩꯅꯣꯅ ꯄꯥꯕꯤꯔꯤꯁꯦ? ꯅꯣꯚꯦꯜꯁꯦ ꯁꯤꯒꯤ ꯗ ꯁꯤꯜꯚꯔ ꯊ꯭ꯔꯦꯗꯁꯦ ꯑꯣꯏꯗꯣꯏꯅꯦꯕꯀꯣ꯫ ꯌꯥꯝꯅꯁꯨ ꯅꯨꯡꯉꯥꯏꯔꯝꯒꯗꯕ ꯑꯗꯨꯒꯨꯝꯕ ꯅꯣꯚꯦꯜ ꯑꯃꯈꯛ ꯃꯥꯜꯂꯦ꯫ ꯌꯥꯝ ꯍꯦꯄꯤ ꯔꯤꯗꯤꯡ ꯍꯥꯏꯅꯁꯨ ꯍꯥꯏꯖꯒꯦꯀꯣ꯫ ꯑꯗꯣ ꯍꯟꯗꯛꯀꯤ ꯆꯍꯤ 2024ꯁꯨ ꯂꯣꯏꯈꯤꯗꯣꯔꯦ꯫ 2025ꯁꯦ ꯑꯩꯈꯣꯏꯅ ꯌꯥꯝꯅ ꯋꯥꯔꯝꯂꯤ ꯋꯦꯜꯀꯝꯁꯨ ꯇꯧꯒꯗꯣꯔꯦ ꯍꯥꯏꯇꯥꯔꯦ꯫ 24ꯁꯤꯗ ꯑꯩꯈꯣꯏꯒꯤ ꯇꯣꯉꯥꯟ ꯇꯣꯉꯥꯟꯕ ꯑꯞꯁ ꯑꯦꯟ ꯗꯥꯎꯟ ꯑꯦꯛꯁꯄꯤꯔꯤꯌꯦꯟꯁꯦꯁ ꯃꯌꯥꯝ ꯑꯃꯈꯛꯁꯨ ꯑꯩꯈꯣꯏ ꯊꯦꯡꯅꯈ꯭ꯔꯦ ꯍꯥꯏꯕ ꯇꯥꯔꯦ꯫ ꯃꯣꯏꯔꯥꯡꯈꯣꯝ being the hot spot of, you know, ꯑꯗꯨꯒꯤ ꯃꯄꯥꯗꯁꯨ ꯃꯌꯥꯝ ꯑꯦꯛꯁꯄꯤꯔꯤꯌꯦꯟꯁ ꯊꯦꯡꯅꯕꯤꯔꯝꯒꯗꯕ ꯃꯥꯜꯂꯦ꯫ 2025ꯁꯤꯗꯗꯤ ꯀꯩ ꯀꯩ ꯑꯦꯛꯁꯄꯦꯛꯇꯦꯁꯟ ꯊꯝꯕꯤꯔꯤ ꯑꯃꯁꯨꯡ ꯃꯅꯤꯄꯨꯔꯒꯤ ꯃꯤꯌꯥꯝꯁꯤꯗ ꯀꯃꯥꯏꯅ ꯇꯧꯔꯀꯥꯟꯗ ꯑꯩꯈꯣꯏ ꯋꯤꯁ ꯄꯤꯕꯤꯅꯤꯡꯉꯤ? ꯍꯧꯖꯤꯛꯁꯦ ꯂꯥꯟꯁꯨ ꯌꯥꯝ ꯀꯟꯅ ꯇꯧꯔꯤꯕꯅꯤꯅꯀꯣ, ꯂꯥꯟꯁꯦ ꯌꯥꯔꯤꯈꯩ ꯅꯦꯝꯊꯈꯤꯕ ꯁꯨꯃꯥꯏꯅ ꯈꯜꯂꯦ꯫ ꯍꯣꯏ, ꯌꯥꯝ ꯅꯨꯡꯉꯥꯏꯖꯩ꯫ ꯏꯝꯄꯦꯛ ꯇꯤꯚꯤꯒꯤ ꯃꯥꯏꯀꯩꯗꯒꯤꯁꯨ ꯏꯆꯜ ꯑꯅꯤ ꯑꯃ ꯂꯥꯛꯃꯤꯟꯅꯕ ꯑꯃꯗꯤ ꯃꯥꯡꯈ꯭ꯔꯦ ꯍꯥꯏꯇꯥꯔꯦꯀꯣ꯫ ꯏꯆꯜ ꯑꯍꯨꯝꯗ ꯑꯩꯈꯣꯏ ꯏꯝꯄꯦꯛ ꯇꯤꯚꯤꯒꯤ ꯃꯥꯏꯀꯩꯗꯒꯤꯁꯨ ꯌꯔ 2025ꯁꯤꯗ ꯍꯦꯟꯅ ꯍꯦꯟꯅ ꯁꯛꯁꯦꯁ ꯑꯣꯏꯕꯤꯌꯨ ꯍꯥꯏꯕꯁꯦ ꯏꯝꯄꯦꯛ ꯇꯤꯚꯤ ꯃꯥꯏꯀꯩꯗꯒꯤ ꯍꯥꯏꯖꯒꯦ꯫ Thank you so much. Thank you. ꯑꯩꯈꯣꯏꯅ ꯁꯨꯝ ꯀꯣꯏꯅ ꯆꯠꯂꯨꯕ ꯃꯇꯝꯗ ꯑꯩꯈꯣꯏ ꯌꯥꯝꯅ ꯃꯒꯨꯟ ꯂꯩꯕ ꯃꯅꯤ ꯑꯍꯨꯝꯈꯛ ꯑꯩꯈꯣꯏꯅ ꯉꯁꯤ ꯊꯦꯡꯅꯩ ꯍꯥꯏꯕ ꯇꯥꯔꯦ꯫ ꯑꯩꯈꯣꯏꯒꯤ ꯃꯅꯤꯄꯨꯔ ꯁ꯭ꯇꯦꯠ ꯂꯥꯏꯕ꯭ꯔꯦꯔꯤꯁꯤꯒꯤ ꯌꯥꯝꯅ ꯂꯤꯔꯕ ꯄꯦꯟꯁꯅꯔꯁ ꯍꯥꯏꯕ ꯇꯥꯔꯦ, ꯃꯃꯥ ꯑꯍꯨꯝꯈꯛ ꯊꯦꯡꯅꯩ꯫ ꯃꯃꯥ ꯑꯍꯨꯝꯁꯤꯒ ꯋꯥꯔꯤ ꯋꯥꯇꯥꯏ ꯁꯥꯟꯅꯗꯨꯅ ꯍꯧꯈ꯭ꯔꯕ ꯑꯃꯁꯨꯡ ꯍꯧꯖꯤꯛ ꯍꯧꯖꯤꯛ ꯑꯣꯏꯔꯤꯕ ꯑꯩꯈꯣꯏꯒꯤ ꯃꯅꯤꯄꯨꯔꯒꯤ ꯕꯨꯛ ꯐꯦꯌꯔꯒꯤ ꯃꯇꯥꯡꯗꯁꯨ ꯈꯪꯃꯤꯟꯅꯁꯤ ꯃꯌꯥꯝ ꯄꯨꯝꯅꯃꯛ꯫ ꯃꯃꯥ, ꯑꯍꯥꯟꯕꯗ ꯃꯃꯥꯒꯤ ꯃꯤꯡꯒ ꯂꯩꯐꯝꯒ ꯍꯥꯟꯅ ꯈꯪꯖꯒꯦ꯫ ꯑꯩꯒꯤ ꯃꯤꯡꯁꯦ ꯏꯔꯥꯡ ꯂꯩꯀꯥꯏꯗꯒꯤ, ꯏꯔꯥꯡ ꯂꯩꯀꯥꯏ ꯂꯩꯔꯛ ꯃꯆꯥ꯫ ꯃꯤꯡꯅ ꯇꯤ.ꯑꯩꯆ. ꯕꯤꯅꯥ꯫ ꯑꯗꯣ ꯃꯥ, ꯂꯥꯏꯕ꯭ꯔꯦꯔꯤꯁꯤꯗ ꯀꯩ ꯑꯣꯏꯅ ꯂꯩꯕꯤꯔꯝꯕꯅꯣ? ꯂꯥꯏꯕ꯭ꯔꯦꯔꯤ ꯇꯦꯛꯅꯤꯀꯦꯜ ꯑꯦꯁꯤꯁꯇꯦꯟ ꯑꯣꯏꯅ ꯂꯩꯖꯔꯝꯕ꯫ ꯑꯣ, ꯍꯣꯏ, ꯌꯥꯝ ꯅꯨꯡꯉꯥꯏꯖꯩ꯫ ꯃꯃꯥꯒꯤꯁꯨ ꯑꯃꯨꯛ ꯈꯪꯖꯒꯦ, ꯃꯃꯥ, ꯃꯤꯡꯒ ꯂꯩꯐꯝꯒ ꯑꯗꯒꯤ ꯗꯤꯖꯤꯒꯅꯦꯁꯟꯒꯁꯨ ꯍꯥꯏꯕꯤꯔꯝꯃꯣ꯫ ꯑꯩꯁꯦ ꯁꯣꯔꯥꯝ ꯇꯝꯄꯥꯛ ꯂꯩꯃ, ꯊꯥꯡꯃꯩꯕꯟ ꯀꯣꯂꯦꯖ ꯒꯦꯠ꯫ ꯑꯗꯣ ꯑꯩꯒꯤ ꯄ꯭ꯔꯣꯐꯦꯁꯟ ꯍꯥꯟꯅ ꯑꯩ ꯆꯤꯐ ꯂꯦꯕꯔ ꯑꯣꯏꯖꯔꯝꯃꯤ꯫ 1913ꯗ ꯑꯩ ꯀꯩꯅꯣ, ꯄꯦꯟꯁꯤꯟ ꯆꯠꯆꯕꯅꯤ꯫ ꯍꯥꯟꯅ ꯑꯩꯒꯤ ꯃꯇꯝꯗꯁꯨ, 2000ꯅꯤ, ꯁꯣꯔꯤ꯫ 2013ꯗ꯫ ꯅꯣꯏ ꯏꯗꯤꯠ ꯇꯧꯔꯣꯀꯣ ꯑꯗꯨꯝ꯫ ꯑꯧ꯫ ꯑꯗ, ꯌꯥꯝ ꯅꯨꯡꯉꯥꯏꯖꯩ꯫ ꯍꯧꯖꯤꯛ ꯐꯥꯎꯕꯁꯤ ꯑꯗꯨꯝ ꯀꯟꯇꯤꯅ꯭ꯌꯨꯁꯂꯤ, ꯑꯩꯈꯣꯏꯒꯤ ꯁꯛꯁꯦꯁꯔꯁꯤꯡꯅ ꯑꯗꯨꯝ ꯇꯧꯔꯛꯏ꯫ ꯁꯤꯒꯨꯝꯕꯗ ꯑꯩꯁꯨ ꯑꯩꯈꯣꯏꯒꯤ ꯍꯥꯟꯅ ꯂꯩꯖꯔꯝꯕ, ꯄꯥꯡꯊꯣꯛꯆꯔꯝꯕꯅꯤꯅ ꯑꯩꯁꯨ ꯁꯨꯝ ꯆꯍꯤ ꯈꯨꯗꯤꯡꯒꯤ ꯄꯥꯡꯊꯣꯛꯄꯁꯤꯗ ꯑꯩꯁꯨ ꯑꯃꯨꯛꯃꯨꯛꯇꯤ ꯑꯗꯨꯝ ꯌꯧꯖꯔꯛꯏ꯫ ꯕꯨꯛ ꯐꯤꯌꯔꯁꯦ ꯑꯩꯅꯁꯨ ꯊꯋꯥꯏ ꯌꯥꯎꯅ ꯍꯣꯠꯅꯖꯔꯝꯕꯅꯤꯅ꯫ ꯑꯗꯣ, ꯍꯟꯗꯛꯀꯤ ꯆꯍꯤꯁꯤ ꯌꯥꯝ ꯐꯖꯅ ꯃꯄꯨꯡ ꯐꯥꯅ ꯑꯩꯈꯣꯏ ꯑꯅꯧꯕ ꯂꯥꯏꯕ꯭ꯔꯦꯔꯤꯌꯥꯟꯁꯤꯅ ꯌꯥꯝ ꯐꯖꯅ ꯄꯥꯡꯊꯣꯛꯄꯤꯔꯝꯃꯦ꯫ ꯂꯥꯁ ꯌꯔꯗꯁꯨ ꯈꯣꯟꯖꯦꯜ ꯍꯦꯟꯕ ꯑꯣꯏꯅꯤꯡꯉꯦ꯫ ꯑꯗꯣ ꯃꯤꯁꯨ ꯌꯥꯝ ꯀ꯭ꯔꯥꯎꯗꯦꯗꯁꯨ ꯌꯥꯝ ꯐꯖꯅ ꯑꯣꯏꯔꯦ ꯉꯁꯤꯁꯤ ꯑꯩꯈꯣꯏꯅ ꯂꯥꯛꯄ ꯅꯨꯃꯤꯠꯁꯤ꯫ ꯑꯗꯣ ꯑꯩ ꯌꯥꯝꯅ ꯁꯦꯟꯇ꯭ꯔꯦꯜ ꯂꯥꯏꯕ꯭ꯔꯦꯔꯤꯁꯤ ꯌꯥꯝ ꯊꯥꯒꯠꯆꯔꯤ꯫ ꯄꯨꯕꯤꯔꯤꯕ ꯑꯁꯤꯅꯔꯥꯡ ꯑꯩꯈꯣꯏꯒꯤ ꯀꯃꯤꯇꯤꯅꯆꯤꯡꯕꯁꯨ꯫ ꯑꯗ ꯑꯩꯈꯣꯏꯒꯤ ꯃꯇꯝꯗꯅ ꯑꯩꯒꯤꯗꯅ ꯑꯩꯈꯣꯏꯅ ꯑꯆꯧꯕ ꯍꯣꯜ ꯀꯩꯅꯣꯒꯨꯝꯕ ꯍꯞꯇꯥ ꯀꯥꯡꯖꯩꯒꯨꯝꯕ ꯇꯧꯕꯅ ꯌꯥꯝ ꯚꯥꯁ ꯑꯣꯏꯈꯤꯕ꯫ ꯁꯤꯅ ꯑꯩꯈꯣꯏꯒꯤ ꯑꯦꯔꯤꯌꯥ ꯃꯅꯨꯡꯁꯤꯗ ꯇꯧꯕꯅꯤꯅ ꯀꯟꯖꯦꯁꯇꯦꯗ ꯑꯣꯏꯖꯔꯒꯁꯨ ꯀ꯭ꯔꯥꯎꯗꯦꯗꯁꯤ ꯐꯅ ꯐꯖꯅꯗꯤ ꯑꯗꯨꯝ ꯃꯄꯨꯡ ꯐꯥꯕ꯭ꯔꯥ ꯍꯥꯏꯅ ꯈꯟꯖꯔꯤ꯫ ꯑꯗꯨ ꯃꯇꯨꯡꯗꯁꯨ ꯑꯗꯨꯝ ꯐꯖꯅ ꯄꯥꯡꯊꯣꯛꯀꯅꯤꯅ ꯑꯩ ꯑꯁꯥ ꯇꯧꯖꯔꯤ꯫ ꯌꯥꯝ ꯅꯨꯡꯉꯥꯏꯖꯩ ꯃꯃꯥ꯫ ꯃꯃꯥꯒꯤ ꯃꯤꯡꯒ ꯂꯩꯐꯝꯒꯁꯨ ꯈꯪꯖꯒꯦ꯫ ꯑꯩꯒꯤ ꯃꯤꯡꯅ ꯇꯈꯦꯜꯂꯝꯕꯝ ꯙꯅꯦꯁꯣꯔꯤ꯫ ꯑꯩ ꯃꯇꯝ ꯑꯃꯗ ꯑꯩꯈꯣꯏ ꯂꯥꯏꯕ꯭ꯔꯦꯔꯤꯁꯤꯗ ꯀꯩꯅꯣ ꯑꯣꯏꯅ, ꯑꯦꯀꯥꯎꯟꯇꯦꯟ ꯑꯣꯏꯅ ꯂꯩꯖꯔꯝꯕꯅꯦ꯫ ꯑꯗꯨꯒ 2019, 20ꯗ ꯔꯤꯇꯥꯌꯔ ꯇꯧꯔꯦ꯫ ꯑꯗ ꯂꯥꯏꯕ꯭ꯔꯦꯔꯤꯒꯤ ꯕꯨꯛ ꯐꯤꯌꯥꯔꯁꯦ ꯇꯧꯋꯦ ꯇꯥꯕꯗꯕꯀꯣ꯫ ꯍꯦꯛꯇ ꯆꯠꯅꯤꯡꯕ ꯐꯥꯎꯏ ꯍꯥꯏꯇꯥꯔꯦ꯫ ꯃꯇꯝ ꯑꯃꯗ ꯑꯩꯈꯣꯏ ꯌꯥꯝ ꯋꯥꯅ ꯑꯩꯈꯣꯏꯒꯤ ꯍꯣꯠꯅꯗꯅ, ꯑꯗꯒꯤ ꯇꯧꯗꯅ ꯈꯣꯠꯇꯅ ꯍꯣꯠꯅꯕ ꯃꯌꯥꯝꯗꯣ, ꯑꯗꯨꯁꯨ ꯑꯗꯨꯝ, ꯑꯗꯒꯤ ꯀꯅꯥ ꯀꯅꯥ ꯂꯩꯔꯤꯒꯦ, ꯊꯕꯛ ꯇꯧꯃꯤꯟꯅꯔꯝꯕ ꯏꯃꯥꯟꯅꯕꯤꯁꯤꯡ ꯎꯅꯅꯤ ꯈꯟꯕꯒꯤ ꯍꯥꯏꯇꯥꯔꯦ꯫ ꯑꯗ ꯔꯤꯇꯥꯌꯔ ꯇꯧꯔꯕ ꯏꯆꯦ ꯑꯩꯈꯣꯏ ꯑꯍꯨꯝꯁꯦ ꯄꯥꯎ ꯐꯥꯎꯅꯔꯒ ꯍꯦꯛꯇ ꯂꯥꯛꯏ ꯆꯍꯤ ꯈꯨꯗꯤꯡꯒꯤ ꯑꯗꯨꯝ꯫ ꯌꯥꯝ ꯅꯨꯡꯉꯥꯏꯖꯩ꯫ ꯍꯥꯏꯕꯗꯤ ꯕꯨꯛ ꯐꯦꯌꯔꯁꯦ ꯆꯍꯤ ꯈꯨꯗꯤꯡꯒꯤ ꯂꯥꯛꯄꯁꯤꯅ ꯍꯥꯏꯕ ꯇꯥꯔꯦ, ꯏꯝꯄ꯭ꯂꯣꯌꯤ ꯃꯌꯥꯝ, ꯄꯦꯟꯁꯤꯟ ꯆꯠꯈ꯭ꯔꯕ ꯃꯌꯥꯝꯒꯤꯁꯨ ꯑꯩꯈꯣꯏꯒꯤ ꯔꯤꯌꯨꯅꯤꯌꯟ ꯇꯧꯕꯒꯤ ꯑꯗꯨꯒꯨꯝꯕ ꯇꯥꯟꯖꯥ ꯑꯃꯈꯛꯅꯤ ꯍꯥꯏꯇꯥꯔꯦ꯫ ꯇꯥꯟꯖꯥ ꯑꯃꯁꯨ ꯐꯪꯉꯦꯗꯅ꯫ ꯑꯗꯨꯒ ꯌꯥꯝ ꯐꯖꯅ ꯑꯩꯈꯣꯏꯒꯤ ꯇꯦꯛꯅꯣꯂꯣꯖꯤ ꯑꯗꯩ ꯀꯝꯄ꯭ꯌꯨꯇꯔꯒꯤ ꯀꯩꯒꯤ ꯐꯖꯕ ꯃꯌꯥꯝ ꯌꯥꯎꯔꯒ ꯌꯥꯝꯅ ꯑꯞꯒ꯭ꯔꯦꯗ ꯇꯧꯔꯝꯃꯦ ꯍꯥꯏꯇꯥꯔꯦ꯫ ꯍꯟꯗꯛ ꯑꯩꯈꯣꯏꯅ ꯎꯕꯗ ꯅꯍꯥꯟꯋꯥꯏ ꯇꯧꯕꯒ ꯃꯥꯟꯅꯗ꯭ꯔꯦ꯫ ꯑꯄꯤꯛꯄ ꯖꯒꯥꯁꯤꯗ ꯁꯤꯟꯖꯔꯒꯁꯨ ꯍꯥꯏꯕꯀꯣ꯫ ꯑꯗ ꯌꯥꯝ ꯐꯖꯅ ꯇꯧꯋꯤ ꯍꯥꯏꯅꯤꯡꯉꯤ꯫ ꯑꯩꯈꯣꯏ ꯆꯤꯐ ꯂꯥꯏꯕ꯭ꯔꯦꯔꯤꯌꯥꯟ ꯑꯥꯔ ꯀꯦ ꯔꯣꯕꯤꯂꯥꯕꯨꯁꯨ ꯑꯩ ꯊꯦꯡꯅꯁꯨ ꯊꯦꯡꯅꯔꯝꯃꯦ, ꯑꯗꯨ ꯌꯥꯝ ꯊꯥꯒꯠꯂꯝꯃꯕꯅꯤ, ꯌꯥꯝ ꯐꯖꯔꯝꯃꯦ꯫ ꯃꯃꯥ ꯑꯍꯨꯝꯒꯤ ꯃꯍꯨꯠ ꯁꯤꯟꯕꯤꯔꯒ ꯍꯥꯏꯇꯥꯔꯦ, ꯃꯃꯥꯅ ꯑꯩꯈꯣꯏꯒꯤ ꯍꯟꯗꯛ ꯆꯍꯤ ꯂꯥꯛꯂꯤꯕ 2025ꯁꯤꯒꯤꯗꯃꯛꯇ ꯍꯥꯏꯕ ꯇꯥꯔꯦ, ꯃꯅꯤꯄꯨꯔꯒꯤ ꯃꯤꯌꯥꯝꯗ ꯌꯥꯏꯐ ꯄꯥꯎꯖꯦꯜ ꯈꯤꯇꯪ ꯄꯤꯕꯤꯔꯝꯃꯣ꯫ As a women of Manipur ꯑꯃꯁꯨꯡ ꯑꯦꯁ ꯑꯦ ꯏꯝꯄ꯭ꯂꯣꯌꯤ ꯑꯣꯐ ꯑꯩꯈꯣꯏꯒꯤ ꯁ꯭ꯇꯦꯠ ꯂꯥꯏꯕ꯭ꯔꯦꯔꯤ ꯑꯃ ꯑꯣꯏꯅ ꯍꯥꯏꯕ ꯇꯥꯔꯦ, 2025ꯁꯤꯒꯤꯗꯃꯛꯇ ꯌꯥꯏꯐ ꯄꯥꯎꯖꯦꯜ ꯑꯃꯇꯪ ꯄꯤꯕꯤꯌꯨ, ꯃꯃꯥ꯫ ꯃꯁꯤꯒꯤ ꯃꯇꯨꯡ ꯇꯥꯕ 2025ꯇꯁꯨ ꯁꯤꯗꯒꯤ ꯍꯦꯟꯅ ꯐꯖꯕ, ꯍꯦꯟꯅꯅꯦ ꯃꯄꯨꯡ ꯐꯥꯕ ꯑꯃ ꯑꯣꯏꯁꯅꯨ ꯍꯥꯏꯗꯅ ꯃꯤꯌꯥꯝꯗꯁꯨ ꯊꯝꯖꯅꯤꯡꯉꯤ꯫ ꯑꯗꯨꯒ ꯑꯩꯈꯣꯏꯁꯨ ꯑꯗꯨꯝ ꯂꯥꯛꯀꯅꯤ ꯆꯍꯤ ꯈꯨꯗꯤꯡꯒꯤ꯫ ꯑꯩꯈꯣꯏꯅ ꯀꯩꯅꯣ ꯇꯧꯗ꯭ꯔꯤꯉꯩꯗꯒꯤ, ꯐꯠꯇꯅ ꯊꯣꯛꯇ꯭ꯔꯤꯉꯩꯒꯤ ꯃꯅꯨꯡ ꯑꯣꯏꯇꯥꯔꯒꯗꯤ ꯑꯗꯨꯝ ꯂꯥꯛꯆꯒꯅꯤ ꯁꯤꯁꯦ꯫ ꯌꯥꯝ ꯌꯥꯎꯖꯅꯤꯡꯉꯤ, ꯂꯥꯏꯕ꯭ꯔꯦꯔꯤꯁꯤ ꯌꯥꯝ ꯅꯨꯡꯁꯤꯖꯕ꯫ ꯑꯩꯈꯣꯏꯅ ꯍꯦꯛ ꯍꯧꯔꯛꯄꯗꯒꯤ ꯁꯨꯝ ꯁꯤ ꯁꯨꯝ ꯂꯩꯔꯕꯅꯤꯅ ꯍꯥꯏꯕ꯫ ꯃꯥꯅꯦ꯫ ꯁꯦꯀꯦꯟ ꯍꯣꯝꯅꯦ ꯅꯠꯇ꯭ꯔꯥ? ꯁꯦꯀꯦꯟ ꯍꯣꯝ ꯑꯣꯏꯔꯕꯅꯤ꯫ ꯀꯥꯎꯕꯗꯤ ꯏꯌꯥ ꯌꯥꯗꯕ꯫ ꯕꯨꯛ ꯐꯤꯌꯥꯔ ꯂꯥꯛꯀꯗꯧꯔꯦ ꯍꯥꯏꯕꯗ ꯏꯁꯥꯁꯤꯗ ꯑꯁ, ꯍꯥꯟꯅꯒꯤꯗꯒꯤ ꯍꯟꯗꯛꯅ ꯍꯦꯜꯂꯗꯤ ꯐꯅꯤꯗ ꯀꯥꯏꯅ ꯋꯥꯈꯜꯁꯦ ꯈꯟꯖꯩꯌꯦꯕ꯫ ꯍꯦꯟꯁꯨ ꯍꯦꯜꯂꯝꯃꯤ꯫ ꯑꯗꯨꯛꯀꯤ ꯃꯇꯤꯛ ꯐꯖꯅ ꯍꯣꯠꯅꯔꯝꯈ꯭ꯔꯦ꯫ ꯖꯒꯥ ꯄꯤꯛꯄꯁꯤꯒ ꯁꯤꯜꯂꯤ ꯂꯥꯡꯉꯤ ꯃꯌꯥꯝꯁꯤꯒꯤ ꯁꯤꯒꯤ ꯌꯦꯡꯉꯒꯗꯤꯅꯦ, ꯑꯗꯨꯛꯀꯤ ꯃꯇꯤꯛ ꯑꯩꯈꯣꯏꯅ ꯅꯨꯡꯉꯥꯏꯖꯩ꯫ ꯃꯊꯪꯒꯤ ꯆꯍꯤꯗꯁꯨꯅꯦ, ꯍꯦꯟꯅꯅꯦ ꯃꯄꯨꯡ ꯐꯥꯕ, ꯁꯤꯗꯒꯤ ꯍꯦꯟꯕ ꯑꯣꯏꯁꯅꯨ ꯍꯥꯏꯅ ꯃꯌꯥꯝꯗ ꯊꯝꯖꯒꯦ꯫ ꯍꯥꯏꯕꯤꯌꯨ, ꯃꯤꯄꯨꯝ ꯈꯨꯗꯤꯡꯃꯛ ꯅꯨꯡꯉꯥꯏꯅ ꯂꯩꯕ꯫ ꯃꯤꯄꯨꯝ ꯈꯨꯗꯤꯡꯃꯛꯁꯦ ꯅꯨꯡꯉꯥꯏꯅ ꯂꯩꯕꯤꯌꯨ꯫ ꯂꯩꯕꯥꯛꯀꯤ ꯑꯣꯏꯅꯁꯨ, ꯑꯗꯒꯤ ꯐꯠꯇ ꯑꯃꯠꯇ ꯊꯣꯛꯇꯕꯁꯨ ꯑꯣꯏꯁꯅꯨ ꯍꯥꯏꯅ ꯃꯌꯥꯝꯗꯁꯨ ꯃꯐꯝꯗꯁꯨ ꯊꯝꯖꯅꯤꯡꯉꯤ꯫ ꯌꯥꯝ ꯅꯨꯡꯉꯥꯏꯖꯩ, ꯃꯃꯥ꯫ ꯑꯗꯩ ꯍꯦꯟꯅ ꯍꯦꯟꯅꯁꯨ ꯃꯊꯪ ꯆꯍꯤꯗꯁꯨ ꯍꯦꯟꯅ ꯍꯦꯟꯅ ꯆꯥꯎꯕꯁꯨ ꯑꯣꯏꯁꯅꯨ, ꯃꯃꯥ ꯍꯣꯏꯁꯨ ꯃꯊꯪ ꯆꯍꯤꯗꯁꯨ ꯑꯩꯈꯣꯏꯅꯁꯨ ꯉꯥꯏꯖꯔꯝꯒꯦ, ꯃꯃꯥ ꯍꯣꯏꯁꯨ ꯑꯗꯨꯝ ꯂꯥꯛꯄꯤꯌꯣ ꯍꯥꯏꯖꯒꯦ, ꯃꯃꯥ꯫ ꯏꯝꯄꯦꯛ TVꯒꯤ ꯃꯥꯏꯀꯩꯗꯒꯤꯁꯨ ꯑꯩꯈꯣꯏꯅ ꯍꯟꯗꯛꯀꯤ ꯂꯥꯛꯀꯗꯧꯔꯤꯕ ꯆꯍꯤ 2025ꯁꯤꯗ ꯃꯃꯥ ꯍꯣꯏ ꯅꯥꯗ ꯌꯦꯛꯇꯕ, ꯍꯛꯆꯥꯡ ꯍꯦꯟꯅ ꯀꯟꯕ, ꯍꯦꯟꯅ ꯍꯦꯟꯅ ꯆꯥꯎꯈꯠꯄ, ꯏꯆꯥ ꯏꯁꯨꯗꯁꯨ ꯍꯦꯟꯅ ꯍꯦꯟꯅ ꯆꯥꯎꯈꯠꯄ ꯑꯣꯏꯁꯅꯨ ꯍꯥꯏꯕꯁꯦ ꯏꯝꯄꯦꯛ TVꯒꯤ ꯃꯥꯏꯀꯩꯗꯒꯤꯁꯨ ꯀꯠꯆꯩ, ꯃꯃꯥ꯫ ꯈꯣꯏꯔꯝꯖꯔꯤ, ꯃꯃꯥ ꯑꯍꯨꯝ꯫ ꯏꯝꯄꯦꯛ TVꯒ ꯊꯦꯡꯅꯔꯨꯗꯅ ꯑꯩꯈꯣꯏ ꯐꯣꯇꯣ ꯅꯝꯍꯟꯕꯗꯤ ꯑꯩꯈꯣꯏꯕꯨꯁꯨ ꯏꯟꯇꯔꯚ꯭ꯌꯨ ꯂꯧꯕꯤ, ꯌꯥꯝ ꯊꯥꯒꯠꯆꯔꯤ ꯏꯝꯄꯦꯛ TV꯫ Thank you, ꯃꯃꯥ꯫ ꯑꯩꯈꯣꯏꯅꯁꯨ ꯌꯥꯝ ꯅꯨꯡꯉꯥꯏꯖꯩ꯫ ꯕꯥꯏ ꯆꯥꯟꯁꯇ ꯑꯩꯈꯣꯏꯁꯦ, ꯑꯗꯨꯒ ꯏꯟꯇꯔꯚ꯭ꯌꯨꯔꯁꯨ ꯑꯣꯏꯔꯝꯕꯁꯤꯗ ꯑꯩꯈꯣꯏ ꯌꯥꯝ ꯆꯥꯟꯁ ꯑꯃ ꯐꯪꯕꯗꯣ꯫ ꯃꯥꯅꯦ, ꯃꯃꯥ꯫ ꯑꯗꯨꯒꯤ ꯃꯤꯀꯨꯞꯇꯨꯁꯨ ꯌꯥꯝ ꯊꯥꯒꯠꯆꯔꯤ꯫ ꯌꯥꯝ ꯅꯨꯡꯉꯥꯏꯖꯩ, ꯃꯃꯥ꯫ ꯈꯨꯔꯨꯝꯖꯔꯤ꯫ ꯍꯣꯏ꯫ ꯍꯣꯏ, ꯈꯨꯔꯨꯝꯖꯔꯤ, ꯃꯃꯥ꯫ ꯑꯍꯥꯟꯕꯗ ꯑꯣꯖꯥ ꯑꯅꯤꯒꯤ ꯃꯤꯡꯒ ꯗꯤꯖꯤꯒꯅꯦꯁꯟꯒ ꯍꯥꯟꯅ ꯈꯪꯖꯒꯦ, ꯑꯣꯖꯥ꯫ ꯑꯩꯒꯤ ꯃꯤꯡ ꯋꯥꯏ ꯏꯟꯗ꯭ꯔꯃꯅꯤ ꯁꯤꯡ꯫ ꯑꯩꯁꯦ ꯄ꯭ꯂꯥꯅꯤꯡ ꯗꯤꯄꯥꯔꯠꯃꯦꯟꯗ ꯂꯩꯔꯝꯕꯅꯤ, ꯖꯣꯏꯟꯠ ꯗꯥꯏꯔꯦꯛꯇꯔ ꯑꯣꯏꯅ꯫ ꯑꯗꯨꯒ ꯂꯣꯀꯦꯜ ꯐꯟ ꯑꯣꯗꯤꯠꯀꯤ ꯗꯥꯏꯔꯦꯛꯇꯔ ꯑꯣꯏꯅꯁꯨ ꯂꯩꯔꯝꯃꯦ꯫ ꯑꯗꯨꯒ project director, Manipur Skill Development Society, ꯑꯍꯨꯝꯁꯤ ꯄꯨꯖꯔꯝꯃꯦ꯫ ꯍꯣꯏ, ꯌꯥꯝ ꯅꯨꯡꯉꯥꯏꯖꯩ ꯑꯣꯖꯥ꯫ ꯑꯣꯖꯥꯒꯤꯁꯨ ꯃꯤꯡꯒ ꯂꯩꯐꯝ ꯍꯥꯟꯅ ꯈꯪꯖꯒꯦ꯫ ꯑꯩ ꯁꯣꯔꯥꯝ ꯃꯅꯤꯀꯥꯟꯇ ꯁꯤꯡ, ꯑꯗꯨꯒ ꯊꯥꯡꯃꯩꯕꯟ DM college ꯒꯦꯠꯇꯒꯤꯅꯤ꯫ ꯑꯩꯒꯤ ꯄ꯭ꯔꯣꯐꯦꯁꯟꯗꯤ ꯗꯣꯛꯇꯔꯅꯤ꯫ ꯑꯩ ꯔꯤꯇꯥꯌꯔ ꯇꯧꯔꯦ꯫ ꯔꯤꯇꯥꯌꯔ ꯇꯧꯕ ꯆꯍꯤ 4-5 ꯐꯥꯖꯤꯜꯂꯛꯑꯦ꯫ ꯑꯗꯨꯒ ꯍꯧꯖꯤꯛꯁꯤ ꯑꯩ ꯑꯦꯗꯤꯁꯅꯦꯜ ꯗꯥꯏꯔꯦꯛꯇꯔ ꯍꯦꯜꯊ ꯁꯥꯔꯚꯤꯁꯦꯁ ꯑꯣꯏꯅ ꯄꯨꯔꯝꯃꯤ꯫ ꯑꯗꯨꯒ ꯅꯦꯁꯅꯦꯜ ꯍꯦꯜꯊ ꯃꯤꯁꯟꯒꯤ ꯗꯥꯏꯔꯦꯛꯇꯔ ꯑꯣꯏꯅꯁꯨ ꯄꯨꯔꯝꯃꯤ꯫ ꯑꯗꯨꯒ ꯀꯟꯁꯜꯇꯦꯟꯠ ꯁꯥꯏꯀꯤꯌꯥꯇ꯭ꯔꯤꯁ ꯑꯣꯏꯅ ꯔꯤꯇꯥꯌꯔ ꯇꯧꯔꯦ꯫ ꯌꯥꯝꯅꯁꯨ ꯅꯨꯡꯉꯥꯏꯖꯩ꯫ ꯌꯥꯝꯅ ꯑꯇꯥꯡꯕ ꯃꯅꯤ ꯑꯅꯤꯈꯛꯅꯤ ꯍꯥꯏꯕ ꯇꯥꯔꯦ ꯃꯅꯤꯄꯨꯔꯒꯤ ꯑꯣꯏꯅꯗꯤ꯫ ꯑꯩꯈꯣꯏꯅ ꯁꯤꯒꯨꯝꯕ ꯕꯨꯛ ꯐꯦꯌꯔꯁꯤꯗ ꯑꯩꯈꯣꯏꯅ ꯉꯁꯤ ꯎꯅꯖꯕ ꯐꯪꯖꯔꯤꯁꯦ ꯍꯥꯏꯇꯥꯔꯦ꯫ ꯑꯗꯣ ꯑꯍꯥꯟꯕꯗ ꯁꯥꯔꯗꯒꯤ ꯑꯩꯅ ꯈꯪꯖꯅꯤꯡꯕꯁꯦ, ꯁꯥꯔꯒꯤ ꯗꯤꯖꯥꯌꯔ ꯑꯣꯏꯕ ꯑꯗꯨꯒꯨꯝꯕ ꯂꯥꯏꯔꯤꯛ ꯃꯌꯥꯝꯗꯨꯗꯤ ꯁꯤꯒꯤ ꯍꯟꯗꯛꯀꯤ ꯕꯨꯛ ꯐꯦꯌꯔꯁꯤꯗ ꯍꯥꯏꯕ ꯇꯥꯔꯦ, ꯃꯐꯝ ꯑꯁꯦ ꯄꯤꯛꯂꯁꯨ ꯄꯤꯛꯅ ꯍꯥꯏꯕ ꯇꯥꯔꯦꯀꯣ ꯑꯣꯖꯥ, ꯐꯪꯕꯤꯔꯛꯄ꯭ꯔꯥ, ꯀꯃꯥꯏꯅ ꯇꯧꯋꯤ? ꯑꯗꯨꯒꯤ ꯑꯦꯛꯁꯄꯤꯔꯤꯌꯦꯟꯁ ꯍꯥꯏꯕꯤꯌꯨ ꯑꯣꯖꯥ꯫ ꯑꯩꯗꯤ ꯁꯨꯝ ꯈꯟꯖꯕꯗ ꯑꯩꯒꯤ ꯃꯣꯠꯇꯗꯤ ꯃꯁꯤ ꯁ꯭ꯄꯦꯁꯁꯤ ꯈꯤꯇꯪ ꯁ꯭ꯄꯦꯁꯤꯌꯁ ꯑꯣꯏꯗꯕ ꯍꯥꯏꯇꯥꯔꯦ, ꯈꯔ ꯀꯟꯖꯦꯁꯇꯦꯗ ꯑꯣꯏꯌꯦꯕ꯫ ꯑꯗꯨꯅ ꯂꯥꯏꯔꯤꯛꯀꯤ ꯈꯟꯕꯗ ꯃꯤꯁꯤ ꯌꯥꯝ ꯏꯟꯅꯕꯅꯤꯅ, ꯇꯧꯕꯨꯗꯤ ꯑꯩꯈꯣꯏ ꯉꯁꯤ ꯅꯣꯡꯃꯥꯏꯖꯤꯡ ꯅꯨꯃꯤꯠꯇ ꯂꯥꯛꯏ, because today happen to be the Sunday. So because of that, many people have crowded this place, so it become congested. So it become difficult for us to find the right choice of the books. This is the main difficulties we have facing today. But otherwise, things are in the right direction. So it is good step on the part of the Manipur's government that is sponsored by the Arts and Culture Department. So it is a good step. So I think this will go a long way for the youth of the state, because it will inculcate the habits of reading books. So this is what I desire. ꯌꯥꯝ ꯅꯨꯡꯉꯥꯏꯖꯩ ꯑꯣꯖꯥ꯫ ꯑꯣꯖꯥ, ꯃꯊꯪꯗ ꯑꯩꯅ ꯑꯣꯖꯥꯗꯒꯤ ꯑꯃꯨꯛ ꯈꯪꯖꯅꯤꯡꯕꯁꯦ, ꯑꯣꯖꯥ, 2024ꯁꯤꯗꯤ ꯑꯩꯈꯣꯏ ꯌꯥꯝꯅ, ꯀꯩ ꯍꯥꯏꯒꯅꯤ, ꯑꯋꯥ ꯅꯨꯡꯉꯥꯏꯅ ꯊꯜꯂꯕ ꯑꯗꯨꯒꯨꯝꯕ ꯆꯍꯤ ꯃꯌꯥꯝ ꯑꯃꯈꯛ ꯑꯣꯏꯈꯤ ꯍꯥꯏꯇꯥꯔꯦ꯫ ꯑꯟꯑꯦꯛꯁꯄꯦꯛꯇꯦꯗ ꯑꯣꯏꯕ ꯏꯚꯦꯟꯠꯁ ꯃꯌꯥꯝ ꯑꯃꯈꯛꯅꯁꯨ ꯊꯜꯂꯕ ꯑꯗꯨꯒꯨꯝꯕ ꯆꯍꯤ ꯑꯃꯁꯨ ꯑꯣꯏꯈ꯭ꯔꯦ ꯍꯥꯏꯇꯥꯔꯦ꯫ 2025ꯁꯦ ꯑꯩꯈꯣꯏ ꯂꯥꯛꯀꯗꯕ ꯑꯩꯈꯣꯏꯒꯤ ꯍꯞꯇꯥ ꯑꯃꯅꯤꯈꯛꯇꯃꯛ ꯉꯥꯏꯔꯦ ꯍꯥꯏꯕ ꯇꯥꯔꯦꯀꯣ ꯑꯣꯖꯥ꯫ ꯍꯣꯏ꯫ ꯁꯤꯒꯤ ꯃꯇꯥꯡꯁꯤꯗ ꯃꯅꯤꯄꯨꯔꯒꯤ ꯃꯤꯌꯥꯝꯁꯤꯗ ꯑꯦꯁ ꯑꯦ ꯍꯦꯜꯊ ꯄ꯭ꯔꯣꯐꯦꯁꯅꯦꯜ ꯑꯃ ꯑꯣꯏꯅ, ꯑꯦꯁ ꯑꯦꯟ ꯁꯤꯅꯤꯌꯔ ꯁꯤꯇꯤꯖꯟ ꯑꯃ ꯑꯣꯏꯅ ꯍꯥꯏꯕ ꯇꯥꯔꯦꯀꯣ, ꯌꯨꯊ ꯃꯌꯥꯝꯁꯤꯗ ꯀꯔꯤ ꯀꯔꯤ ꯃꯦꯁꯦꯖ ꯄꯤꯕꯤꯅꯤꯡꯉꯤ? ꯌꯥꯏꯐ ꯄꯥꯎꯖꯦꯜꯁꯨ ꯄꯤꯕꯤꯔꯝꯃꯣ ꯑꯣꯖꯥ꯫ ꯌꯥꯝ ꯅꯨꯡꯉꯥꯏꯖꯩ꯫ ꯁꯨꯝꯅ ꯅꯣꯏꯒꯨꯝꯕ ꯌꯥꯝ ꯊꯦꯡꯅꯗꯅ ꯉꯥꯏꯍꯥꯛ ꯏꯟꯇꯔꯦꯛ ꯇꯧꯕ, ꯉꯥꯏꯍꯥꯛ ꯋꯥꯔꯤ ꯋꯥꯇꯥꯏ ꯁꯥꯕ, ꯉꯁꯤ ꯉꯁꯤ ꯅꯣꯡꯃꯥꯏꯖꯤꯡ ꯅꯨꯃꯤꯠꯀꯣ, ꯇꯥꯡ 22 ꯗꯤꯁꯦꯝꯕꯔꯁꯤꯗ ꯑꯩꯈꯣꯏ ꯕꯨꯛ ꯐꯦꯌꯔ ꯑꯃ ꯇꯧꯔꯤ꯫ ꯂꯥꯛꯄꯗ ꯅꯣꯏ ꯊꯦꯡꯅꯔꯝꯕ, ꯅꯣꯏꯅ ꯃꯅꯤꯄꯨꯔꯒꯤ ꯃꯔꯝꯗ ꯂꯥꯛꯏꯕ ꯊꯣꯛꯈꯤꯕ ꯃꯌꯥꯝꯁꯤꯡꯁꯤ ꯃꯔꯝꯗꯒ ꯂꯣꯏꯅꯅ, ꯑꯗꯩ ꯑꯅꯧꯕ ꯆꯍꯤ ꯂꯥꯛꯀꯗꯧꯕꯁꯤꯗ ꯑꯩꯒꯤ ꯋꯥꯈꯜ ꯑꯣꯏꯕ ꯈꯔ ꯐꯣꯡꯗꯣꯛꯎ ꯍꯥꯏꯕꯁꯤ ꯌꯥꯝꯅ ꯅꯨꯡꯉꯥꯏꯕ ꯑꯃꯅꯤ꯫ ꯆꯨꯝꯃꯤ, ꯑꯩꯈꯣꯏ for the last almost 20 months ꯑꯩꯈꯣꯏ ꯍꯧꯖꯤꯛ ꯑꯗꯨꯝ ꯑꯩꯈꯣꯏꯒꯤ ꯂꯥꯛꯏꯕ ꯏꯊꯅꯤꯛ ꯀ꯭ꯔꯥꯏꯁꯤꯁꯁꯤꯅ ꯑꯩꯈꯣꯏꯁꯤ ꯌꯥꯝꯅ ꯇꯪꯗꯨ ꯂꯩꯇꯥꯗꯕ, ꯌꯥꯝꯅ ꯆꯔꯥꯡꯅꯕ ꯐꯤꯕꯝ ꯑꯃꯗ ꯂꯩꯔꯦ꯫ Everyone has been in a very turmoil ꯍꯥꯏꯇꯥꯔꯦꯀꯣ, and their mental status is not so well. ꯑꯗꯨꯅ ꯃꯣꯏꯗ ꯂꯩꯔꯤꯕ ꯃꯦꯟꯇꯦꯜ ꯁ꯭ꯇꯦꯇꯁꯁꯤꯡꯁꯤ ꯑꯗꯨ ꯌꯥꯝ ꯐꯪꯗꯦ꯫ ꯃꯔꯝ ꯑꯗꯨꯅ ꯑꯩꯈꯣꯏꯗ ꯂꯩꯔꯤꯕ ꯃꯌꯥꯝꯁꯤꯡꯁꯤꯅ ꯑꯩꯈꯣꯏꯅ ꯂꯥꯛꯑꯒꯗꯤ ꯑꯩꯈꯣꯏ ꯃꯁꯤꯗꯩꯁꯤꯗ ꯀꯩꯁꯨ ꯑꯩꯈꯣꯏ ꯁꯤꯅ ꯊꯣꯏꯅ ꯍꯦꯟꯅ ꯃꯤꯄꯥꯏꯅꯤꯡꯉꯥꯏ ꯂꯩꯇꯦ꯫ ꯃꯔꯝꯗꯤ we have been coming up for the last, managing to pull on ꯍꯥꯏꯇꯥꯔꯦ, for the last 20 monthsꯁꯦ꯫ ꯑꯗꯨꯅ ꯃꯁꯤꯗꯒꯤ ꯑꯩꯈꯣꯏꯅ ꯀꯔꯦꯖ ꯑꯃ, ꯊꯧꯅꯥ ꯑꯃ, ꯀꯃꯥꯏꯅ ꯇꯧꯗꯅ ꯅ꯭ꯌꯨ ꯁ꯭ꯇꯥꯏꯜ ꯑꯣꯐ ꯂꯤꯕꯤꯡ, ꯀꯃꯥꯏꯅ ꯇꯧꯗꯅ ꯀꯔꯦꯖ ꯑꯃ ꯇꯧꯔꯒ ꯑꯩꯈꯣꯏꯅ ꯅ꯭ꯌꯨ ꯂꯤꯕꯤꯡ ꯑꯃ, ꯑꯩꯈꯣꯏꯅ ꯄꯨꯟꯁꯤ ꯑꯃ ꯀꯃꯥꯏꯅ ꯄꯨꯔꯛꯀꯗꯒꯦ ꯍꯥꯏꯁꯤ ꯇꯝꯕ ꯀꯥꯟꯁꯤꯗ ꯑꯩꯈꯣꯏꯅ ꯑꯅꯧꯕ ꯂꯥꯛꯄ, ꯑꯩꯈꯣꯏꯗ ꯑꯁꯥ, ꯑꯩꯈꯣꯏ ꯑꯗꯨꯝ ꯃꯥꯡꯕ, ꯁꯨꯝ ꯃꯥꯡꯕ ꯑꯣꯏꯁꯤ꯫ ꯑꯗꯨꯒ ꯑꯩꯈꯣꯏ ꯑꯅꯧꯕ ꯑꯁꯥ ꯑꯃꯒ, ꯑꯅꯧꯕ ꯊꯧꯅꯥ ꯑꯃꯒ, ꯑꯅꯧꯕ ꯑꯩꯈꯣꯏ ꯄ꯭ꯂꯥꯅꯤꯡ ꯑꯃꯒ ꯍꯥꯏꯇꯥꯔꯦꯅꯦ, ꯑꯗꯨꯅ ꯑꯅꯧꯕ ꯊꯧꯅꯥ ꯑꯃ ꯂꯣꯏꯅꯅ ꯑꯩꯈꯣꯏ ꯄꯨꯟꯅ ꯍꯤꯡꯃꯤꯟꯅꯕ ꯃꯇꯝꯗꯗꯤ ꯑꯩꯈꯣꯏ ꯉꯁꯤ ꯂꯥꯛꯀꯗꯧꯔꯤꯕ 25ꯁꯤꯗꯗꯤ ꯑꯩꯈꯣꯏ ꯑꯅꯧꯕ ꯑꯁꯥ ꯑꯃꯒ ꯂꯣꯏꯅꯅ, ꯑꯅꯧꯕ ꯄꯥꯡꯒꯜ ꯑꯃꯒ ꯂꯣꯏꯅꯅ, ꯑꯅꯧꯕ ꯀꯔꯦꯖ ꯍꯥꯏꯕ ꯇꯥꯔꯦ, ꯑꯅꯧꯕ ꯄ꯭ꯂꯥꯅꯤꯡ ꯑꯃ ꯑꯩꯈꯣꯏꯅ ꯇꯧꯒꯗꯕ ꯑꯃꯒ ꯂꯣꯏꯅꯅ ꯑꯅꯧꯕ ꯅꯨꯡꯉꯥꯏ ꯌꯥꯏꯐꯕ ꯃꯅꯤꯄꯨꯔ ꯑꯃ ꯁꯣꯏꯗꯅ ꯃꯥꯏ ꯄꯥꯛꯄ, ꯅꯨꯡꯉꯥꯏꯕ, ꯈꯨꯟꯗꯥꯃꯤꯟꯅꯕ, ꯑꯃꯒ ꯑꯃꯒ ꯅꯨꯡꯁꯤ ꯆꯥꯟꯅ ꯂꯩꯕ ꯃꯅꯤꯄꯨꯔ ꯑꯃ ꯁꯣꯏꯗꯅ ꯑꯣꯏꯒꯅꯤ ꯍꯥꯏꯕꯁꯤ ꯑꯩꯒꯤ ꯊꯥꯖꯖꯕꯅꯤ꯫ ꯌꯥꯝ ꯅꯨꯡꯉꯥꯏꯖꯩ ꯑꯣꯖꯥ꯫ ꯏꯝꯄꯦꯛ TVꯒꯤ ꯃꯥꯏꯀꯩꯗꯒꯤꯁꯨ ꯑꯣꯖꯥ ꯑꯅꯤꯕꯨ ꯍꯥꯏꯕ ꯇꯥꯔꯦ, ꯑꯅꯧꯕ ꯆꯍꯤ ꯂꯥꯛꯄꯁꯤꯗ, 2025ꯅ ꯂꯥꯛꯄꯁꯤꯗ ꯍꯥꯏꯇꯥꯔꯦ, ꯍꯦꯟꯅ ꯍꯦꯟꯅ ꯌꯥꯏꯐ ꯄꯥꯎꯖꯦꯜꯁꯨ ꯄꯤꯖꯔꯤ ꯑꯣꯖꯥ, ꯑꯃꯁꯨꯡ ꯃꯤꯌꯥꯝꯒꯤ ꯁꯦꯕꯥꯁꯨ ꯍꯦꯟꯅ ꯍꯦꯟꯅ ꯇꯧꯕ ꯉꯝꯕ ꯑꯣꯏꯕꯤꯌꯨ ꯍꯥꯏꯕꯁꯦ ꯏꯝꯄꯦꯛ TVꯒꯤ ꯃꯥꯏꯀꯩꯗꯒꯤ ꯀꯠꯆꯔꯤ ꯑꯣꯖꯥ ꯑꯅꯤꯕꯨ꯫ ꯊꯥꯒꯠꯆꯔꯤ ꯑꯣꯖꯥ꯫ ꯑꯩꯈꯣꯏꯅ ꯁꯨꯝ ꯀꯣꯏꯅ ꯂꯥꯛꯆꯕ ꯃꯇꯝꯗ ꯌꯥꯝꯅ ꯏꯟꯊꯨꯖꯤꯌꯥꯁꯇꯤꯛ ꯑꯣꯏꯕ ꯕ꯭ꯔꯗꯔ ꯑꯃꯈꯛꯁꯨ ꯑꯩꯈꯣꯏ ꯊꯦꯡꯅꯖꯩ ꯍꯥꯏꯇꯥꯔꯦ꯫ ꯕ꯭ꯔꯗꯔ, ꯑꯍꯥꯟꯕꯗ ꯕ꯭ꯔꯗꯔꯒꯤ ꯃꯤꯡꯒ ꯂꯩꯐꯝꯒ ꯍꯥꯟꯅ ꯑꯝꯇꯪ ꯈꯪꯖꯒꯦ꯫ ꯑꯩ ꯃꯤꯡ ꯁꯤꯔꯣꯝ ꯆꯤꯡꯂꯦꯝꯕ ꯀꯧꯋꯦ, ꯁꯣꯏꯖꯝ ꯂꯩꯔꯛꯇꯒꯤꯅꯦ꯫ ꯑꯗꯣ ꯍꯧꯖꯤꯛꯁꯦ ꯁ꯭ꯇꯨꯗꯦꯟꯠ ꯑꯣꯏꯕꯤꯔꯤꯕ꯭ꯔꯥ? ꯍꯧꯖꯤꯛ ꯁ꯭ꯇꯨꯗꯦꯟꯠ, ꯃꯣꯏ ꯀꯣꯂꯦꯖ ꯁ꯭ꯇꯨꯗꯦꯟꯠ ꯑꯣꯏꯅ ꯀꯥꯔꯤ꯫ ꯀꯗꯥꯏꯗ ꯀꯩꯅꯣ ꯇꯝꯕꯤꯔꯤ? ꯑꯩꯁꯦ ꯑꯦꯛꯖꯦꯛꯂꯤ ꯀꯣꯂꯦꯖ ꯁꯨꯝ ꯃꯤꯡ ꯆꯜꯂ ꯊꯝꯃꯒ ꯑꯇꯣꯞꯄ ꯑꯦꯟꯇ꯭ꯔꯥꯟꯁ ꯇꯧꯕ ꯑꯗꯨꯒꯤ꯫ ꯑꯣꯀꯦ, ꯑꯣꯀꯦ꯫ ꯑꯗꯨꯗꯤ ꯍꯥꯏꯕꯗꯤ ꯕꯨꯛ ꯐꯦꯌꯔꯁꯤꯅ ꯌꯥꯝꯅ ꯑꯆꯧꯕ ꯑꯣꯄꯣꯔꯆꯨꯅꯤꯇꯤ ꯑꯃꯈꯛ ꯑꯣꯏꯔꯝꯒꯗꯕ ꯃꯥꯜꯂꯦ, ꯍꯥꯏꯕꯗꯤ ꯀꯝꯄꯤꯇꯤꯇꯤꯚ ꯑꯦꯛꯖꯥꯃꯤꯅꯦꯁꯟꯁꯤ ꯃꯌꯥꯝꯁꯤꯒꯤ ꯑꯩꯈꯣꯏꯅ ꯄ꯭ꯔꯤꯄꯦꯔꯦꯁꯟ ꯇꯧꯕ ꯃꯇꯝꯁꯤꯗ ꯍꯥꯏꯇꯥꯔꯦ, ꯇꯣꯉꯥꯟ ꯇꯣꯉꯥꯟꯕ ꯖꯣꯅꯔꯥ ꯕꯨꯛꯁ ꯃꯌꯥꯝꯁꯦ ꯑꯟꯗꯔ ꯋꯥꯟ ꯔꯨꯐꯁꯤꯗ ꯂꯣꯏꯅꯃꯛ ꯐꯪꯕꯁꯤꯗ ꯍꯥꯏꯇꯥꯔꯦ꯫ ꯑꯗꯣ ꯏꯁꯥꯒꯤ ꯗꯤꯖꯥꯌꯔ ꯑꯣꯏꯕ ꯑꯗꯨꯒꯨꯝꯕ ꯀꯝꯄꯤꯇꯤꯇꯤꯚ ꯑꯦꯛꯖꯥꯃꯤꯅꯦꯁꯟꯒꯤ ꯑꯗꯨꯒꯨꯝꯕ ꯂꯥꯏꯔꯤꯛꯀꯨꯝꯕꯒꯗꯤ ꯐꯪꯕꯤꯔꯛꯄ꯭ꯔꯥ, ꯅꯠꯇ꯭ꯔꯒ ꯀꯔꯤ ꯀꯔꯤ ꯂꯥꯏꯔꯤꯛ ꯂꯩꯕꯤꯔꯛꯀꯦ, ꯑꯗꯨꯒꯤ ꯃꯇꯥꯡꯗꯁꯨ ꯍꯥꯏꯕꯤꯌꯨ꯫ ꯑꯧ, ꯐꯪꯉꯦ꯫ ꯀꯝꯄꯤꯇꯤꯇꯤꯚ ꯑꯦꯛꯖꯥꯝꯁꯀꯤꯁꯨ ꯂꯩꯔꯦꯅ, ꯑꯗꯨꯗꯒꯤ ꯑꯇꯣꯞꯄ ꯑꯩꯈꯣꯏꯒꯤ ꯕꯦꯁꯤꯛ ꯂꯤꯚꯤꯡꯁꯀꯤ ꯏꯁꯦꯟꯁꯤꯌꯦꯜ ꯀꯩꯀꯥꯁꯨ ꯑꯗꯨꯝ ꯐꯪꯉꯦꯕ꯫ ꯕꯨꯛꯁꯦ ꯔꯦꯟꯖꯦꯁ ꯑꯗꯨꯝ ꯌꯥꯝꯃꯦ ꯍꯥꯏꯇꯥꯔꯦ꯫ ꯑꯗꯨꯒ ꯁꯨꯃꯥꯏꯅ ꯑꯣꯄꯣꯔꯆꯨꯅꯤꯇꯤ ꯄꯤꯔꯤꯁꯦ ꯑꯇꯩ ꯕꯨꯛ ꯁ꯭ꯇꯣꯔꯗ ꯏꯟꯗꯤꯕꯤꯖꯨꯋꯦꯜ ꯆꯠꯇ꯭ꯔꯁꯨ ꯑꯗꯨꯝ ꯉꯥꯏꯍꯥꯛꯀꯤ ꯐꯦꯃꯤꯂꯤꯒꯤ ꯅꯨꯡꯉꯥꯏꯕ ꯑꯣꯏꯅ ꯁꯨꯝ ꯂꯥꯛꯑꯒ ꯑꯩꯈꯣꯏꯒꯤ ꯕꯨꯛꯁꯨ ꯈꯔ ꯌꯦꯡꯉ ꯑꯗꯨꯒꯨꯝꯕꯒꯤ ꯀꯩꯅꯣꯁꯨ ꯑꯣꯏ꯫ ꯑꯣꯄꯣꯔꯆꯨꯅꯤꯇꯤꯁ ꯍꯥꯏꯇꯥꯔꯦꯀꯣ, ꯔꯤꯂꯦꯛꯁ ꯇꯧꯕꯒꯤ ꯑꯗꯨꯝꯕ ꯑꯣꯄꯣꯔꯆꯨꯅꯤꯇꯤ ꯃꯌꯥꯝꯁꯨ ꯐꯪꯉꯦ ꯍꯥꯏꯇꯥꯔꯦ꯫ ꯑꯗꯣ ꯃꯈꯥ ꯇꯥꯅ ꯑꯩꯅ ꯑꯃꯨꯛ ꯈꯪꯖꯅꯤꯡꯕꯁꯦ, ꯑꯩꯈꯣꯏꯒꯤ ꯌꯨ ꯕꯤꯡ, ꯌꯨ ꯅꯣ, ꯖꯦꯟ ꯖꯤꯒꯤ ꯀꯩꯅꯣ ꯃꯌꯥꯝꯁꯨ ꯑꯣꯏꯕꯁꯤꯗ ꯍꯥꯏꯇꯥꯔꯦ, ꯑꯩꯈꯣꯏ ꯕꯨꯛ ꯔꯤꯗꯤꯡ ꯍꯦꯕꯤꯠꯁꯤꯗꯤ ꯖꯦꯟ ꯖꯤꯁ ꯃꯌꯥꯝꯁꯤꯡꯁꯤꯗꯤ ꯑꯩꯈꯣꯏ ꯑꯗꯨꯛ ꯌꯥꯝ ꯀꯥ ꯍꯦꯟꯅꯁꯨ ꯎꯕ ꯐꯪꯗꯦ ꯍꯥꯏꯕ ꯇꯥꯔꯦ꯫ But I was so happy that ꯑꯩꯈꯣꯏꯒꯤ ꯖꯦꯟ ꯖꯤꯁ ꯃꯌꯥꯝꯈꯛ ꯂꯥꯛꯑꯀꯥꯟꯗ ꯑꯩꯈꯣꯏꯒꯤ ꯕꯨꯛ ꯃꯌꯥꯝꯁꯦ ꯑꯩꯈꯣꯏꯅ ꯂꯩꯗꯅ ꯈꯣꯠꯇꯅ ꯃꯌꯥꯝꯈꯛ ꯂꯩꯕꯁꯦ, ꯁꯤ ꯊꯦꯡꯅꯕꯗ, apart of all the entertainments ꯃꯌꯥꯝ ꯑꯃꯈꯛ ꯑꯩꯈꯣꯏꯅ ꯄ꯭ꯔꯣꯚꯥꯏꯗ ꯇꯧꯔꯤꯕ, ꯍꯥꯏꯕꯗꯤ ꯏꯟꯇꯔꯅꯦꯠ ꯑꯣꯏꯒꯦꯔꯥ, ꯑꯣꯗꯤꯑꯣ ꯚꯤꯖꯨꯋꯦꯜ ꯃꯦꯗꯤꯌꯥꯗ ꯑꯩꯈꯣꯏꯅ ꯁ꯭ꯇꯗꯤ ꯇꯧꯕ ꯌꯥꯕ ꯃꯌꯥꯝꯈꯛ ꯐꯪꯕ ꯇꯥꯔꯒꯁꯨ, ꯍꯥꯏꯕꯗꯤ ꯏꯝꯄꯣꯔꯇꯦꯟꯁ ꯑꯣꯐ ꯕꯨꯛꯁꯦ ꯀꯃꯥꯏꯅ ꯇꯧꯔꯀꯥꯟꯗ ꯑꯩꯈꯣꯏꯒꯤ ꯅꯣꯏꯒꯤ ꯖꯦꯅꯦꯔꯦꯁꯟꯁꯤꯗ ꯍꯥꯏꯕ ꯇꯥꯔꯦꯀꯣ, ꯀꯃꯥꯏꯅ ꯇꯧꯔꯀꯥꯟꯗ ꯑꯗꯨꯃꯥꯏꯅ ꯍꯥꯏꯕꯤꯅꯤꯡꯉꯤ? ꯑꯗꯨꯒꯤ ꯀꯩꯅꯣ ꯇꯣꯄꯤꯛꯁꯦ, ꯑꯩꯈꯣꯏꯅ ꯑꯗꯨꯝ ꯏꯕꯨꯛꯁ ꯍꯥꯏꯁꯨ ꯇꯣꯉꯥꯟꯅ ꯑꯗꯨꯝ ꯊꯣꯛꯑꯦꯕ꯫ PDF form ꯑꯣꯏꯒꯦꯔꯥ ꯑꯃ ꯑꯣꯏꯒꯦꯔꯥ, ꯕꯠ ꯑꯩꯈꯣꯏꯒꯤ ꯕꯨꯛ ꯑꯃꯒꯤ ꯄꯦꯖꯀꯤ ꯃꯥꯒꯤ ꯐꯤꯜꯁꯦ ꯑꯁꯦꯡꯕ ꯄꯥꯕꯒꯤꯁꯤꯒꯗꯤ ꯈꯔ ꯈꯦꯠꯅꯩꯕ꯫ ꯑꯗꯨꯒꯤꯁꯨ ꯑꯦꯟꯖꯣꯏꯃꯦꯟꯗꯣ ꯇꯣꯉꯥꯟꯅ ꯑꯃ ꯂꯩꯌꯦꯕ꯫ ꯏꯕꯨꯛꯁꯇ ꯑꯗꯨꯝ ꯐꯣꯟ ꯄꯥꯏꯔꯒ ꯑꯗꯨꯝ ꯁ꯭ꯀ꯭ꯔꯤꯟꯗ ꯑꯦꯛꯁꯄꯣꯖꯔ ꯑꯣꯏꯗꯕꯗ ꯑꯩꯈꯣꯏꯒꯤ ꯉꯥꯏꯍꯥꯛꯇꯪ, ꯍꯥꯏꯗꯤ ꯑꯩꯈꯣꯏ ꯑꯦꯟꯇ꯭ꯔꯥꯟꯁ ꯊꯥꯔꯤꯁꯦ, ꯑꯦꯛꯖꯥꯝꯄꯜ ꯑꯣꯏꯅ ꯑꯦꯟꯇ꯭ꯔꯥꯟꯁ ꯊꯥꯔꯤꯁꯦ ꯑꯗꯨꯝ ꯑꯩꯈꯣꯏꯒꯤ ꯕꯨꯛ, ꯃꯦꯟ ꯕꯨꯛꯇ ꯐꯣꯀꯁ ꯇꯧꯔꯁꯨ, ꯉꯥꯏꯍꯥꯛꯀꯤ ꯅꯨꯡꯉꯥꯏꯊꯣꯛꯄ ꯑꯣꯏꯅ ꯑꯩꯈꯣꯏ ꯀꯣꯔꯤꯗꯣꯔ ꯑꯣꯏꯒꯦꯔꯥ, ꯕꯦꯜꯀꯅꯤꯗ ꯉꯥꯏꯍꯥꯛꯇꯪ ꯐꯝꯃꯒ ꯋꯥꯈꯜ ꯈꯔ ꯅꯨꯡꯉꯥꯏꯕ ꯑꯣꯏꯅ ꯄꯥꯕꯗꯣ, ꯑꯗꯨꯒꯤꯁꯨ ꯅꯨꯡꯉꯥꯏꯕ ꯑꯣꯏꯕꯗꯣ꯫ Plus the smell of the book. ꯌꯥ꯫ ꯑꯗ ꯄꯦꯖꯦꯁꯀꯤ ꯁ꯭ꯃꯦꯜ ꯇꯣꯉꯥꯟꯅꯁꯨ ꯂꯩꯗꯅ, ꯑꯅꯧꯕ ꯊꯣꯛꯄ, ꯑꯗꯨꯒꯤꯁꯨ ꯑꯣꯏꯕ꯫ ꯌꯥꯝ ꯅꯨꯡꯉꯥꯏꯖꯩ ꯇꯥꯖꯕ ꯃꯇꯝꯗ꯫ ꯑꯗꯣ ꯂꯥꯁ ꯑꯣꯏꯅ ꯑꯩꯈꯣꯏꯒꯤ 2024ꯁꯨ ꯂꯣꯏꯁꯤꯟꯈꯤꯗꯣꯔꯦ ꯍꯥꯏꯇꯥꯔꯦꯀꯣ, 2025ꯁꯦ ꯋꯤꯠ ꯂꯣꯠꯁ ꯑꯣꯐ ꯍꯣꯞ ꯂꯥꯛꯀꯗꯣꯔꯦ ꯍꯥꯏꯇꯥꯔꯦ꯫ ꯃꯅꯤꯄꯨꯔꯒꯤ ꯃꯤꯌꯥꯝꯗ ꯕ꯭ꯔꯣꯒꯤ ꯁꯥꯏꯠꯇꯒꯤꯗꯤ ꯀꯔꯤ ꯀꯔꯤ ꯃꯦꯁꯦꯖ ꯄꯤꯕꯤꯅꯤꯡꯉꯤ? ꯐꯥꯔꯁ ꯑꯣꯐ ꯑꯣꯜ, ꯑꯩꯈꯣꯏꯒꯤ ꯁ꯭ꯇꯦꯠꯀꯤ ꯀꯩꯅꯣ ꯊꯣꯛꯏꯕ ꯑꯟꯗꯤꯁꯇꯔꯕ ꯀꯩꯅꯣ ꯃꯌꯥꯝꯁꯦ, ꯁꯤꯃꯗꯤ ꯐꯖꯅ ꯒꯣꯔꯃꯦꯟꯅ ꯁꯣꯂꯨꯁꯟ ꯄꯨꯔꯒ ꯑꯩꯈꯣꯏ ꯄꯤꯄꯜ ꯃꯌꯥꯝꯁꯤ ꯌꯨꯅꯥꯏꯇꯦꯠ ꯑꯣꯏꯍꯟꯕ ꯑꯃ ꯄꯥꯝꯃꯦꯀꯣ꯫ ꯁꯦꯀꯦꯟꯂꯤ, ꯑꯇꯩ ꯀꯌꯥ ꯍꯥꯏꯅꯤꯡꯉꯥꯏꯗꯤ ꯂꯩꯇꯦ ꯑꯗꯣ, but But we all are hoping for peace in 2025, right? ꯑꯗꯨꯅ ꯑꯩꯈꯣꯏꯒꯤ, ꯁꯣ, ꯑꯩ ꯈꯔꯁꯨ ꯅꯔꯚꯁ ꯑꯣꯏ, but I wish all people good luck on their aims and in lives, and I hope we can bring peace to the state. ꯍꯥꯏꯔꯦ꯫ ꯍꯣꯏ, ꯌꯥꯝ ꯅꯨꯡꯉꯥꯏꯖꯩ ꯕ꯭ꯔꯣ꯫ ꯑꯩꯈꯣꯏꯗꯤ ꯆꯤꯜꯂꯕ ꯃꯇꯝ ꯀꯌꯥ ꯀꯥꯏꯊꯣꯛꯄꯤꯗꯨꯅ ꯃꯝꯁꯨ ꯃꯝꯁꯤꯜꯂꯛꯑꯦ ꯍꯥꯏꯕ ꯇꯥꯔꯦꯀꯣ꯫ ꯐ꯭ꯔꯦꯟꯁ ꯃꯌꯥꯝꯅꯁꯨ ꯂꯣꯏꯅꯃꯛ ꯉꯥꯏꯔꯒ ꯂꯩꯔꯤ꯫ ꯌꯦꯠ ꯁ꯭ꯇꯤꯜ ꯃꯇꯝ ꯉꯥꯛꯇꯪ ꯄꯤꯕꯤꯔꯀꯥꯟꯗ ꯑꯩꯈꯣꯏꯒꯤ ꯋꯥꯔꯤ ꯋꯥꯇꯥꯏ ꯁꯥꯟꯅꯕ ꯐꯪꯖꯕꯁꯦ bro, thank you so much. Oh, it's my pleasure. Yeah, impact TVꯒꯤ ꯃꯥꯏꯀꯩꯗꯒꯤꯁꯨ Happy New Year 2025. ꯑꯩꯈꯣꯏꯅ ꯁꯨꯝ ꯃꯈꯥ ꯇꯥꯅ ꯆꯠꯂꯨꯕ ꯃꯇꯝꯗ ꯑꯩꯈꯣꯏꯅ ꯌꯥꯝꯅ ꯏꯟꯇꯔꯦꯁꯇꯤꯡ ꯑꯣꯏꯕ ꯑꯩꯈꯣꯏꯅ ꯕꯨꯛ ꯁ꯭ꯇꯣꯔ ꯑꯃꯈꯛ ꯊꯦꯡꯅꯩ ꯍꯥꯏꯇꯥꯔꯦ꯫ ꯄꯥꯠꯁꯣꯏ ꯄꯥꯔꯠ 3ꯗ ꯂꯩꯕ ꯑꯗꯨꯒꯨꯝꯕ ꯕꯤꯕ꯭ꯂꯤꯑꯣ ꯍꯕꯀꯤ ꯑꯣꯅꯔꯒꯅꯤ ꯑꯩꯈꯣꯏꯅ ꯉꯁꯤ ꯎꯅꯖꯒꯗꯧꯔꯤꯕꯁꯦ꯫ ꯕ꯭ꯔꯣ, ꯑꯍꯥꯟꯕꯃꯛꯇꯗ ꯕ꯭ꯔꯣꯒꯤ ꯃꯤꯡ ꯍꯥꯟꯅ ꯑꯝꯇꯪ ꯍꯥꯏꯕꯤꯌꯨ꯫ ꯑꯩꯒꯤ ꯃꯤꯡ ꯈꯣꯡꯕꯥꯟꯇꯥꯕꯝ ꯔꯨꯄꯦꯁ ꯁꯤꯡ꯫ ꯑꯩꯍꯥꯛ ꯄꯥꯠꯁꯣꯏ ꯄꯥꯔꯠ 3ꯗꯒꯤꯅꯤ꯫ ꯌꯥꯝ ꯅꯨꯡꯉꯥꯏꯖꯩ ꯕ꯭ꯔꯣ꯫ ꯕ꯭ꯔꯣꯒꯤ ꯑꯩꯈꯣꯏꯒꯤ ꯁꯤ ꯕꯤꯕ꯭ꯂꯤꯑꯣ ꯍꯕꯁꯤꯗ ꯑꯩꯈꯣꯏꯅ ꯆꯪꯖꯕ ꯃꯇꯝꯗ ꯑꯇꯣꯞꯄ, ꯀꯩꯅꯣ, ꯕꯨꯛ ꯁ꯭ꯇꯣꯔꯁꯤꯡꯁꯨ ꯌꯥꯝꯅ ꯈꯦꯠꯅꯕ ꯍꯥꯏꯇꯥꯔꯦ꯫ ꯑꯩꯈꯣꯏꯅ ꯂꯥꯏꯔꯤꯛꯁꯦ ꯇꯣꯉꯥꯟ ꯇꯣꯉꯥꯟꯕ ꯖꯣꯟꯔꯥ ꯑꯣꯐ ꯕꯨꯛꯁ ꯃꯌꯥꯝ ꯌꯦꯡꯕ ꯃꯇꯝꯗꯁꯨ ꯑꯩꯈꯣꯏꯅ ꯕꯤꯕ꯭ꯂꯤꯑꯣ ꯍꯕꯁꯤꯗ ꯑꯩꯈꯣꯏꯅ ꯎꯕ ꯃꯇꯝꯗꯗꯤ ꯑꯩꯈꯣꯏꯒꯤ ꯌꯥꯝꯅ ꯑꯦꯟꯇꯤꯛ ꯑꯣꯏꯕ ꯑꯗꯨꯒꯨꯝꯕ ꯌꯥꯝꯅ ꯚꯤꯛꯇꯣꯔꯤꯌꯟ ꯏꯔꯥꯒꯤ ꯑꯗꯨꯒꯨꯝꯕ ꯕꯨꯛꯁ ꯑꯃꯈꯛ ꯑꯩꯈꯣꯏꯅ ꯊꯦꯡꯅꯖꯩ ꯍꯥꯏꯇꯥꯔꯦ꯫ ꯁꯤꯒꯤ ꯃꯇꯥꯡꯗ ꯀꯔꯤ ꯀꯔꯤ, ꯀꯩꯅꯣꯅꯣ, ꯖꯣꯟꯔꯥ ꯑꯣꯐ ꯕꯨꯛꯅꯣ ꯑꯩꯈꯣꯏ ꯕꯤꯕ꯭ꯂꯤꯑꯣ ꯍꯕꯁꯤꯅ ꯑꯩꯈꯣꯏꯅ ꯄꯨꯊꯣꯛꯄꯤꯔꯤꯁꯦ, ꯑꯗꯨꯒꯤ ꯃꯇꯥꯡꯗꯁꯨ ꯍꯥꯏꯕꯤꯌꯨ꯫ ꯀꯩꯅꯣ, ꯑꯍꯥꯟꯕꯃꯛꯇꯗꯀꯣ, ꯑꯩꯁꯦ, ꯏꯁꯥꯁꯦ MA English ꯇꯧꯖꯔꯛꯄ꯫ ꯑꯗꯣ MA English ꯇꯧꯔꯛꯄ ꯃꯇꯝꯁꯤꯗ, ꯑꯩꯈꯣꯏꯅ ꯂꯥꯏꯔꯤꯛꯁꯦ, ꯂꯤꯇꯔꯦꯆꯔ, ꯏꯪꯂꯤꯁ ꯂꯤꯇꯔꯦꯆꯔꯒꯤ ꯂꯥꯏꯔꯤꯛꯁꯤꯡꯁꯦ ꯑꯃꯨꯛ ꯐꯪꯕ ꯑꯃꯨꯛ ꯋꯥꯕ, ꯑꯗꯒꯤ ꯐꯪ ꯇꯥꯔꯒꯁꯨ ꯌꯥꯝ ꯇꯥꯡꯕ ꯈꯣꯠꯄ ꯍꯦꯛꯇ ꯇꯧꯔ ꯊꯦꯡꯅꯕꯀꯣ꯫ ꯑꯗꯨꯗ ꯑꯗꯨꯒꯤ ꯄ꯭ꯔꯣꯕ꯭ꯂꯦꯝꯁꯦ ꯑꯩꯒꯤ ꯇꯨꯡꯗ ꯑꯣꯏꯔꯛꯏꯕ ꯁꯥꯇ꯭ꯔ ꯃꯌꯥꯝꯁꯦ, ꯁꯤꯁꯨ ꯄ꯭ꯔꯣꯕ꯭ꯂꯦꯝꯁꯦ ꯐꯦꯁ ꯇꯧꯕ ꯑꯩ ꯊꯦꯡꯅꯖꯩꯑꯕ꯫ ꯑꯗꯨꯗꯒꯤ ꯑꯩꯅ ꯁꯨꯝ, ꯀꯩꯅꯣ, ꯌꯨꯁ ꯕꯨꯛꯁꯦ, ꯊ꯭ꯔꯤꯐꯇꯦড ꯕꯨꯛꯁꯦ ꯀꯃꯥꯏꯅ ꯇꯧꯔꯒ ꯍꯣꯡꯅ ꯃꯅꯤꯄꯨꯔꯗ ꯄꯨꯔꯛꯑꯒ ꯌꯣꯟꯕ ꯉꯝꯅꯤ ꯍꯥꯏꯕꯒꯤ ꯄ꯭ꯂꯥꯟꯗ ꯁꯨꯝ ꯈꯟꯖꯈꯤꯕꯅꯦꯕ꯫ ꯑꯗꯨꯗꯒꯤ ꯁꯨꯝ ꯁꯨꯝ ꯇꯞ ꯇꯞ ꯇꯧꯔꯒ ꯑꯍꯥꯟꯕꯗ ꯏꯪꯂꯤꯁ ꯂꯤꯇꯔꯦꯆꯔꯒꯤ ꯂꯥꯏꯔꯤꯛ ꯍꯥꯟꯅ ꯄꯨꯖꯔꯛꯏꯀꯣ꯫ ꯑꯗꯨꯗꯩ ꯇꯞ ꯇꯞꯅ ꯑꯇꯣꯞꯄ ꯖꯣꯅꯔ ꯃꯌꯥꯝꯒꯤꯁꯨ ꯌꯥꯎꯁꯜꯂꯛꯑꯦ꯫ ꯑꯗꯩ ꯀ꯭ꯔꯥꯏꯝ, ꯊ꯭ꯔꯤꯂꯔ, ꯋꯥꯠꯑꯦꯚꯔ, ꯑꯗꯨꯗꯤ ꯑꯗꯨꯅ ꯑꯅꯧꯕ ꯑꯣꯏꯅ ꯑꯩꯅ ꯍꯥꯞꯆꯤꯟꯖꯕꯅꯦ꯫ ꯑꯗꯨꯒ ꯑꯗꯨꯒꯤ ꯃꯊꯛꯇ ꯑꯩꯈꯣꯏꯅ ꯕꯨꯛ ꯁꯦꯜꯐꯇꯒ ꯊꯝꯕꯗ ꯌꯥꯝ ꯐꯖꯒꯗꯕꯀꯣ꯫ ꯑꯗꯨꯒꯨꯝꯕ ꯆꯥꯔꯜꯁ ꯗꯤꯀꯟꯁꯀꯤ ꯑꯣꯏꯔꯣ, ꯑꯣꯔ ꯑꯦꯅꯤ ꯔꯤꯗꯔ ꯗꯥꯏꯖꯦꯁꯀꯤꯕꯨ ꯑꯣꯏꯔꯣ, ꯑꯗꯨꯒꯨꯝꯕ ꯕꯨꯛꯁ ꯃꯌꯥꯝꯁꯤꯁꯨ ꯑꯩꯅ ꯀꯂꯦꯛ ꯇꯧꯖꯕ꯫ ꯑꯗꯨ ꯀꯂꯦꯛ ꯇꯧꯔꯒ ꯑꯄꯥꯝꯕ ꯃꯤꯅꯁꯨ ꯑꯗꯨꯝ ꯑꯩꯅ ꯌꯥꯔꯤꯈꯩ ꯑꯦꯐꯣꯔꯗꯦꯕꯜ ꯔꯦꯠꯇ ꯑꯩꯅ ꯄꯤꯅꯕ ꯍꯣꯠꯅꯖꯕ꯫ ꯑꯗꯨꯗꯨꯅꯦ ꯑꯩꯅ꯫ ꯌꯥꯝ ꯅꯨꯡꯉꯥꯏꯖꯩ꯫ ꯑꯗꯣ 2024ꯁꯨ ꯂꯣꯏꯒꯗꯧꯔꯦ ꯍꯥꯏꯇꯥꯔꯦ ꯕ꯭ꯔꯣꯀꯣ꯫ ꯑꯗꯣ 2025ꯁꯦ ꯋꯤꯠ ꯂꯣꯠꯁ ꯑꯣꯐ ꯄ꯭ꯔꯣꯃꯤꯁꯦꯁ ꯃꯌꯥꯝꯒ ꯂꯣꯏꯅ ꯑꯩꯈꯣꯏ ꯍꯧꯖꯤꯛ ꯂꯥꯛꯀꯗꯧꯔꯦ ꯍꯥꯏꯇꯥꯔꯦ꯫ ꯁꯤꯒꯤ ꯃꯇꯝꯁꯤꯗ ꯑꯩꯈꯣꯏꯒꯤ ꯃꯅꯤꯄꯨꯔꯒꯤ ꯃꯤꯌꯥꯝꯁꯤꯗ, ꯁꯥꯇ꯭ꯔ ꯅꯍꯥꯔꯣꯜꯁꯤꯡꯁꯤꯗ, ꯌꯨꯠꯁꯤꯡꯁꯤꯗ ꯍꯥꯏꯇꯥꯔꯦꯀꯣ, ꯐ꯭ꯔꯣꯝ ꯕꯤꯕ꯭ꯂꯤꯑꯣ ꯍꯕꯀꯤ ꯁꯥꯏꯠꯇꯒꯤ ꯀꯔꯤ ꯀꯔꯤ ꯃꯦꯁꯦꯖ ꯄꯤꯕꯤꯅꯤꯡꯉꯤ, ꯀꯔꯤ ꯀꯔꯤ ꯋꯤꯁ ꯄꯤꯕꯤꯅꯤꯡꯉꯤ, ꯍꯥꯏꯕꯤꯌꯨ꯫ ꯁꯤ ꯁꯨꯝꯗꯧꯕ ꯑꯩꯈꯣꯏꯒꯤ ꯕꯨꯛ ꯐꯦꯌꯔꯒꯨꯝꯕꯁꯦ, ꯁꯤꯗ ꯃꯅꯤꯄꯨꯔ ꯁ꯭ꯇꯦꯠ ꯕꯨꯛ ꯐꯦꯌꯔꯗ ꯑꯩꯈꯣꯏꯒꯤꯗꯤ ꯑꯍꯥꯟꯕꯅꯦꯕ꯫ This is the first time, and we are very, very happy with the response that we have gotten. ꯑꯗꯨꯗ ꯁꯥꯇ꯭ꯔ ꯃꯌꯥꯝ ꯑꯅꯧꯕ ꯂꯥꯛꯑꯦ꯫ ꯑꯗꯨꯅ ꯃꯣꯏꯅ ꯍꯥꯟꯅ ꯐꯪꯗꯕ ꯂꯥꯏꯔꯤꯛ ꯃꯌꯥꯝꯗꯣ ꯑꯩꯈꯣꯏꯗ ꯐꯪꯕ ꯎꯕꯁꯤꯗ ꯌꯥꯝ ꯍꯔꯥꯎꯕ, ꯃꯣꯏꯁꯨ ꯍꯔꯥꯎꯕ ꯄꯣꯛꯄꯗꯣ꯫ ꯑꯗꯨꯒꯤꯗꯨꯅ ꯃꯣꯏꯒꯤ ꯑꯩꯈꯣꯏꯗ ꯌꯥꯝꯅ ꯑꯃꯨꯛꯀ ꯍꯦꯟꯅ ꯑꯩꯈꯣꯏꯅꯀꯣ, ꯑꯃꯨꯛꯀ ꯍꯦꯟꯅ ꯃꯣꯏꯕꯨ, ꯃꯣꯏꯗ ꯃꯈꯜ ꯃꯈꯜꯒꯤ ꯂꯥꯏꯔꯤꯛꯁꯦ ꯐꯪꯅꯕ ꯑꯩꯈꯣꯏ ꯍꯦꯟꯅ ꯍꯣꯠꯅꯅꯤꯡꯉꯤꯀꯣ꯫ ꯑꯗꯨꯅ ꯑꯩꯈꯣꯏꯕꯨ ꯁꯞꯄꯣꯔꯠ ꯇꯧꯕꯤꯕꯒꯤꯗꯃꯛꯇ ꯌꯥꯝ ꯅꯨꯡꯉꯥꯏꯖꯩ꯫ ꯑꯗꯨꯒ ꯃꯊꯪ ꯇꯥꯔꯛꯄꯗꯁꯨ ꯑꯩꯈꯣꯏꯅꯁꯨ ꯁꯥꯇ꯭ꯔ ꯏꯪꯂꯤꯁ ꯂꯤꯇꯔꯦꯆꯔ ꯂꯧꯕꯅꯤ ꯈꯪꯗꯦ, ꯑꯇꯣꯞꯄ ꯁꯥꯇ꯭ꯔ ꯃꯌꯥꯝꯗꯁꯨ ꯍꯦꯟꯅ ꯍꯦꯟꯅ ꯍꯦꯜꯞ ꯇꯧꯕ ꯉꯝꯅꯕ ꯑꯩ ꯍꯣꯠꯅꯖꯒꯦ ꯇꯧꯏ꯫ Wish you all the very best for the future and a very, very happy new year to you and your team also. Yeah, thank you so much. And impact ꯇꯤꯚꯤꯒꯤ ꯃꯥꯏꯀꯩꯗꯒꯤꯁꯨ ꯕꯤꯕ꯭ꯂꯤꯑꯣ ꯍꯕꯇ ꯍꯥꯏꯕ ꯇꯥꯔꯦꯀꯣ, a very happy new year 2025 ꯋꯤꯁ ꯇꯧꯖꯔꯤ꯫ Thank you, thank you so much. Thank you so much. Thank you so much. ꯑꯩꯈꯣꯏꯅ ꯍꯧꯖꯤꯛ ꯑꯃꯨꯛ ꯂꯩꯖꯔꯤꯕ ꯃꯐꯝ ꯑꯁꯤꯅ ꯍꯤꯌꯥꯡꯊꯥꯡꯗ ꯂꯩꯔꯤꯕ ꯊꯣꯏꯊꯣꯏ ꯑꯦꯗꯚꯦꯟꯆꯔ ꯄꯥꯔꯛ ꯑꯗꯨꯗꯅꯤ꯫ ꯃꯐꯝ ꯑꯁꯤꯗ ꯂꯥꯛꯄ ꯃꯤꯌꯥꯝꯁꯤꯡꯒ ꯂꯣꯏꯅꯅ ꯏꯝꯄꯦꯛ ꯇꯤꯚꯤꯅ ꯑꯈꯟꯅꯅ ꯁꯟꯗꯣꯛꯆꯔꯤꯕ A Special Program on New Year Eve ꯊꯧꯔꯝ ꯑꯁꯤꯒ ꯃꯔꯤ ꯂꯩꯅꯅ ꯋꯥꯔꯤ ꯋꯥꯇꯥꯏ ꯁꯥꯟꯅꯖꯕꯒꯤ ꯇꯥꯟꯖꯥ ꯃꯤꯀꯨꯞ ꯑꯃꯇꯪ ꯂꯧꯖꯒꯦ꯫ ꯋꯥꯔꯤ ꯑꯝꯇꯪ ꯁꯥꯟꯅꯖꯒꯦ꯫ ꯑꯩꯈꯣꯏꯅ ꯂꯥꯛꯆꯩꯁꯦ ꯏꯝꯄꯦꯛ ꯇꯤꯚꯤꯗꯒꯤꯅꯦꯕꯀꯣ꯫ ꯑꯗꯣ ꯑꯩꯈꯣꯏꯅ ꯍꯧꯖꯤꯛ ꯊꯣꯏꯊꯣꯏ ꯑꯦꯗꯚꯦꯟꯆꯔ ꯄꯥꯔꯛꯁꯤꯗ ꯑꯩꯈꯣꯏꯅ ꯑꯉꯥꯡꯁꯤꯡ ꯃꯌꯥꯝꯁꯦ ꯄꯨꯔꯒ ꯂꯥꯛꯄꯤꯕ ꯃꯇꯝꯁꯤꯗ ꯍꯥꯏꯕ ꯇꯥꯔꯦꯀꯣ, ꯀꯔꯤ ꯀꯔꯤ ꯐꯥꯎꯕꯤ, ꯑꯗꯨꯒꯤ ꯃꯇꯥꯡꯗꯁꯨ ꯍꯥꯏꯕꯤꯌꯨ꯫ ꯍꯣꯏ, ꯌꯥꯝ ꯅꯨꯡꯉꯥꯏꯖꯩ꯫ ꯁꯤꯒꯤ ꯊꯣꯏꯊꯣꯏ ꯑꯦꯗꯚꯦꯟꯆꯔ ꯄꯥꯔꯛꯁꯤꯗ ꯁꯨꯃꯥꯏꯅ ꯑꯉꯥꯡꯈꯩꯁꯦ ꯁꯨꯃꯥꯏꯅ ꯍꯥꯏꯐꯦꯠ ꯑꯦꯛꯖꯥꯝ ꯂꯣꯏꯕꯒꯤ ꯁꯨꯝ ꯃꯣꯏꯁꯨ ꯀꯣꯏꯅꯤꯡ ꯈꯣꯠꯅꯤꯡꯕ ꯂꯩꯕꯅꯤꯅ ꯁꯨꯃꯥꯏꯅ ꯍꯥꯏꯐꯦꯠ ꯄꯨꯊꯣꯛꯄꯤꯕꯁꯦ ꯌꯥꯝ ꯅꯨꯡꯉꯥꯏꯖꯩꯅ ꯈꯟꯖꯩ꯫ ꯍꯣꯏ꯫ ꯑꯗꯣ ꯃꯈꯥ ꯇꯥꯅ ꯑꯃꯨꯛ ꯑꯩꯈꯣꯏ ꯍꯪꯖꯅꯤꯡꯕꯁꯦ, ꯍꯟꯗꯛꯀꯤ ꯆꯍꯤ 2024ꯁꯤ ꯂꯣꯏꯈꯤꯗꯣꯔꯦ ꯍꯥꯏꯕ ꯇꯥꯔꯦ꯫ ꯃꯊꯪꯒꯤ ꯆꯍꯤ 2025ꯁꯦ ꯂꯥꯛꯄ ꯃꯇꯝꯁꯤꯗ ꯍꯥꯏꯕ ꯇꯥꯔꯦ, ꯃꯅꯤꯄꯨꯔꯒꯤ ꯃꯤꯌꯥꯝꯁꯤꯗ ꯀꯔꯤ ꯀꯔꯤ ꯑꯦꯗꯚꯥꯏꯁꯇꯤ ꯁꯔꯒꯤ ꯁꯥꯏꯠꯇꯒꯤ ꯄꯤꯕꯤꯅꯤꯡꯉꯤ? ꯍꯣꯏ, ꯅꯨꯡꯉꯥꯏ ꯌꯥꯏꯐꯕ ꯍꯥꯏꯕꯗꯤ ꯍꯟꯗꯛ ꯆꯍꯤꯁꯤꯗ, ꯍꯣꯏ, ꯏꯔꯥꯡ ꯃꯌꯥꯝ ꯂꯩꯕꯁꯦ, 25 ꯍꯦꯛ ꯂꯥꯛꯄꯗꯒꯤ ꯀꯔꯤꯒꯨꯝꯕ ꯂꯩꯔꯤꯕꯁꯤꯡꯁꯦ ꯄꯤꯁ ꯍꯟꯖꯤꯜꯂꯛꯄ ꯄꯥꯝꯃꯦ ꯍꯥꯏꯅ ꯈꯟꯖꯩ꯫ ꯌꯥꯝꯅꯁꯨ ꯅꯨꯡꯉꯥꯏꯖꯩ, ꯋꯥꯔꯤꯗꯨꯁꯨ ꯌꯥꯝ ꯅꯨꯡꯉꯥꯏꯈ꯭ꯔꯦ ꯁꯔ꯫ ꯑꯗꯣ ꯁꯔꯒꯤ ꯃꯤꯡꯒ ꯂꯩꯐꯝꯒꯁꯨ ꯈꯪꯖꯍꯧꯒꯦ꯫ ꯑꯩ ꯀꯩꯅꯧꯗꯒꯤ, ꯕꯤꯁꯅꯨꯄꯨꯔ ꯗꯤꯁꯇ꯭ꯔꯤꯛꯇꯩꯅꯤ꯫ ꯑꯩꯒꯤ ꯃꯤꯡꯅ ꯔꯥꯖꯦꯁ ꯀꯧꯋꯦ꯫ ꯍꯣꯏ, ꯌꯥꯝ ꯅꯨꯡꯉꯥꯏꯖꯩ ꯁꯔ ꯔꯥꯖꯦꯁ꯫ ꯏꯝꯄꯦꯛ TVꯒꯤ ꯃꯥꯏꯀꯩꯗꯒꯤꯁꯨ ꯑꯩꯈꯣꯏ 2025 ꯂꯥꯛꯄꯁꯤꯗ ꯍꯥꯏꯕ ꯇꯥꯔꯦ, ꯁꯔ ꯔꯥꯖꯦꯁꯀꯤ ꯏꯃꯨꯡ ꯃꯅꯨꯡ ꯑꯃꯗꯤ ꯁꯔ ꯔꯥꯖꯦꯁꯇ ꯍꯥꯏꯕ ꯇꯥꯔꯦ, a very happy new year, ꯍꯦꯟꯅ ꯍꯦꯟꯅ ꯅꯨꯡꯉꯥꯏ ꯌꯥꯏꯐꯕ, ꯍꯦꯟꯅ ꯍꯦꯟꯅ ꯆꯥꯎꯈꯠꯄ ꯑꯣꯏꯕꯤꯌꯨ ꯍꯥꯏꯕꯁꯦ ꯏꯝꯄꯦꯛ TVꯒꯤ ꯃꯥꯏꯀꯩꯗꯒꯤꯁꯨ ꯍꯥꯏꯖꯔꯤ꯫ Thank you so much, sir. ꯆꯧꯒꯤꯒꯦ, ꯁꯔ꯫ ꯑꯗꯣ ꯑꯍꯥꯟꯕꯗ ꯃꯦꯝꯒꯤ ꯃꯤꯡꯒ ꯂꯩꯐꯝꯒ ꯍꯥꯟꯅ ꯑꯝꯇꯪ ꯈꯪꯖꯒꯦ꯫ ꯄꯨꯈꯥꯎ ꯂꯥꯏꯐꯝꯗꯒꯤ ꯃꯥꯏꯕꯝ ꯂꯤꯟꯊꯣꯏꯉꯝꯕꯤ꯫ ꯍꯣꯏ, ꯌꯥꯝ ꯅꯨꯡꯉꯥꯏꯖꯩ ꯂꯤꯟꯊꯣꯏꯉꯝꯕꯤ꯫ ꯑꯗꯣ ꯍꯟꯗꯛꯀꯤ ꯑꯩꯈꯣꯏꯒꯤ ꯀꯩꯅꯣꯁꯤꯗ ꯊꯣꯏ ꯊꯣꯏ ꯑꯦꯗꯚꯦꯟꯆꯔ ꯄꯥꯔꯛꯁꯤꯗ ꯑꯩꯈꯣꯏꯅ ꯁꯨꯃꯥꯏꯅ ꯉꯁꯤꯒꯤ ꯅꯨꯃꯤꯠꯁꯦ ꯂꯥꯛꯄꯤꯕꯁꯦ ꯍꯥꯏꯕ ꯇꯥꯔꯦꯀꯣ, ꯀꯔꯤ ꯀꯔꯤ ꯑꯦꯛꯁꯄꯤꯔꯤꯌꯦꯟꯁ ꯇꯧꯕꯤ, ꯑꯗꯨꯒꯤ ꯃꯇꯥꯡꯗꯁꯨ ꯍꯥꯏꯕꯤꯌꯨ꯫ ꯑꯁ, ꯌꯥꯝ ꯊꯤ ꯅꯨꯡꯉꯥꯏꯌꯦ꯫ ꯕꯨꯠꯀꯤ ꯑꯁꯤꯗꯩꯗ ꯕꯨꯠ ꯃꯌꯥꯝ ꯑꯃꯁꯨ ꯊꯦꯡꯅꯔꯦ꯫ ꯑꯗꯒꯤ ꯃꯦꯝ ꯍꯣꯏꯅꯒ ꯆꯠꯃꯤꯟꯅꯕꯅꯦꯕ, ꯑꯗꯨꯗ ꯃꯣꯏꯅ ꯂꯝꯖꯤꯡꯗꯒꯤ ꯕꯨꯠꯀ ꯑꯝꯇ ꯎꯔꯛꯇꯒꯦ ꯑꯗꯨꯝ ꯆꯦꯜꯂꯒ ꯂꯥꯛꯑꯦ꯫ ꯑꯗꯒꯤ ꯑꯁꯤꯗ 3D video ꯌꯦꯡꯕꯗꯣ, ꯑꯩꯗꯣ ꯀꯤꯗꯅ ꯌꯦꯡꯗ꯭ꯔꯦ, ꯃꯦꯗꯥꯝ ꯍꯣꯏ ꯁꯣꯝ ꯅꯥꯀꯟꯗꯗꯤ ꯌꯦꯡꯍꯧꯔꯤ꯫ ꯌꯥꯝ ꯅꯨꯡꯉꯥꯏꯖꯩ꯫ ꯍꯟꯗꯛꯀꯤ ꯆꯍꯤ 2024ꯁꯤ ꯂꯣꯏꯁꯤꯜꯂꯛꯀꯗꯣꯔꯦꯀꯣ, ꯍꯥꯏꯕꯗꯤ ꯍꯞꯇꯥ ꯑꯃꯅꯤ ꯈꯛꯇꯃꯛ ꯉꯥꯏꯔꯦ ꯍꯥꯏꯕ ꯇꯥꯔꯦ꯫ ꯑꯗꯣ 2025ꯁꯤ ꯂꯥꯛꯄ ꯃꯇꯝꯁꯤꯗ ꯍꯥꯏꯕ ꯇꯥꯔꯦꯀꯣ, ꯃꯅꯤꯄꯨꯔꯒꯤ ꯃꯤꯌꯥꯝꯁꯤꯗ ꯂꯤꯟꯊꯣꯏꯒꯤ ꯁꯥꯏꯠꯇꯒꯤꯗꯤ ꯀꯔꯤ ꯑꯦꯗꯚꯥꯏꯁ ꯑꯣꯔ ꯀꯔꯤ ꯋꯤꯁꯦꯁ ꯄꯤꯕꯤꯅꯤꯡꯉꯤ? ꯃꯅꯤꯄꯨꯔꯗ ꯂꯩꯕꯀꯣ, ꯑꯩꯈꯣꯏꯒꯤ ꯏꯆꯤꯟ ꯏꯅꯥꯎ ꯄꯨꯝꯅꯃꯛ ꯑꯩꯈꯣꯏꯒꯤ ꯍꯦꯄꯤ ꯅ꯭ꯌꯨ ꯌꯔ, ꯆꯍꯤ ꯂꯣꯏꯔꯝꯗꯥꯏ, ꯆꯍꯤ ꯍꯧꯔꯛꯄ ꯀꯥꯟꯁꯤꯗ ꯅꯨꯡꯉꯥꯏ ꯌꯥꯏꯐꯕ ꯄꯥꯎꯖꯦꯜ ꯄꯤꯖꯅꯤꯡꯉꯤ꯫ ꯑꯗꯨꯒ ꯁꯨꯃꯥꯏꯅ ꯌꯥꯝꯅ ꯅꯨꯡꯉꯥꯏꯕ ꯐꯪꯗꯕ ꯀꯥꯡꯕꯨ ꯑꯃꯁꯨ ꯂꯩꯔꯤꯅꯦꯕ, ꯑꯋꯥꯕ ꯇꯥꯔꯕ ꯀꯌꯥ ꯑꯃꯁꯨ꯫ ꯑꯗꯨꯒꯤ ꯈꯜꯂꯒꯗꯤ ꯈꯤꯇꯪ ꯅꯨꯡꯉꯥꯏꯇꯦ꯫ ꯑꯗꯨ ꯑꯣꯏꯔꯒꯁꯨ ꯑꯩꯒꯤ ꯁꯥꯏꯠꯇꯒꯤ ꯌꯥꯏꯐ ꯄꯥꯎꯖꯦꯜ ꯄꯤꯖꯔꯤ꯫ ꯌꯥꯝ ꯅꯨꯡꯉꯥꯏꯖꯩ꯫ ꯑꯗꯨ ꯏꯝꯄꯦꯛ TVꯒꯤ ꯁꯥꯏꯠꯇꯒꯤꯁꯨ ꯂꯤꯟꯊꯣꯏ ꯑꯃꯗꯤ ꯂꯤꯟꯊꯣꯏꯒꯤ ꯏꯃꯨꯡ ꯃꯅꯨꯡ ꯈꯨꯗꯤꯡꯃꯛꯄꯨꯁꯨ a very happy new year 2025 ꯍꯥꯏꯖꯒꯦ꯫ Thank you, thank you. Thank you so much. Thank you, sir. ꯍꯧꯖꯤꯛ ꯎꯅꯖꯒꯗꯧꯔꯤꯕ ꯃꯤꯁꯛ ꯑꯁꯤꯅ ꯑꯩꯈꯣꯏꯒꯤ ꯁꯉꯥꯏ ꯕꯖꯥꯔ ꯑꯃꯗꯤ ꯊꯣꯏꯊꯣꯏ ꯑꯦꯗꯚꯦꯟꯆꯔ ꯄꯥꯔꯛꯀꯤ ꯐꯥꯎꯟꯗꯔ ꯑꯣꯏꯔꯤꯕ ꯑꯣꯖꯥ KH ꯏꯅꯥꯎꯕꯒꯅꯦ ꯑꯩꯈꯣꯏꯅ ꯍꯧꯖꯤꯛ ꯎꯅꯖꯒꯗꯧꯔꯤꯕꯁꯦ꯫ ꯑꯣꯖꯥ, ꯑꯗꯣ ꯑꯍꯥꯟꯕꯗ ꯑꯣꯖꯥꯗꯒꯤ ꯑꯩꯈꯣꯏꯅ ꯈꯪꯖꯅꯤꯡꯕꯁꯦ, ꯑꯣꯖꯥ, ꯃꯃꯥꯡꯗꯒꯤ ꯍꯧꯅ ꯍꯥꯏꯕ ꯇꯥꯔꯦ, ꯊꯣꯏꯊꯣꯏ ꯑꯦꯗꯚꯦꯟꯆꯔ ꯄꯥꯔꯛꯅ ꯁꯥꯐꯣꯡꯂꯛꯄꯗꯒꯤ ꯇꯣꯉꯥꯟ ꯇꯣꯉꯥꯟꯕ ꯑꯦꯖ ꯒ꯭ꯔꯨꯞ ꯃꯌꯥꯝꯗꯒꯤ ꯑꯩꯈꯣꯏꯒꯤ ꯑꯦꯗꯚꯦꯟꯆꯔꯒꯤ ꯑꯣꯏꯕ ꯑꯗꯨꯒꯨꯝꯕ ꯑꯩꯈꯣꯏꯒꯤ ꯄꯥꯔꯛꯁꯤꯅ ꯇꯣꯉꯥꯟ ꯇꯣꯉꯥꯟꯕ ꯃꯈꯜꯒꯤ ꯐꯤꯆꯔꯁ ꯃꯌꯥꯝ ꯑꯃꯈꯛ ꯑꯩꯈꯣꯏꯅ ꯄ꯭ꯔꯣꯚꯥꯏꯗ ꯇꯧꯗꯨꯅ ꯂꯥꯛꯄꯤꯔꯤ ꯍꯥꯏꯇꯥꯔꯦ꯫ ꯑꯗꯣ ꯑꯅꯧꯕ ꯆꯍꯤ 2025ꯁꯤꯅ ꯂꯥꯛꯄ ꯃꯇꯝꯗꯗꯤ ꯑꯣꯖꯥ ꯏꯅꯥꯎꯕ, ꯀꯔꯤ ꯀꯔꯤ ꯑꯅꯧꯕ ꯐꯤꯆꯔꯁ ꯃꯌꯥꯝ ꯑꯩꯈꯣꯏꯅ ꯊꯣꯏꯊꯣꯏ ꯑꯦꯗꯚꯦꯟꯆꯔ ꯄꯥꯔꯛꯁꯤꯗꯒꯤ ꯑꯦꯛꯁꯄꯦꯛ ꯇꯧꯕ ꯌꯥꯕꯒꯦ ꯍꯥꯏꯕꯗꯣ ꯑꯗꯨ ꯍꯥꯟꯅ ꯍꯥꯏꯕꯤꯌꯨ꯫ ꯍꯧꯖꯤꯛ ꯑꯅꯧꯕ ꯆꯍꯤ 2025 ꯂꯥꯛꯄꯗꯒꯤꯗꯤ ꯑꯩꯈꯣꯏ ꯃꯌꯥꯝ ꯑꯩꯈꯣꯏꯒꯤ ꯄꯥꯔꯛꯁꯤꯒꯤ ꯐꯦꯟꯁꯤꯡ ꯂꯩꯕ ꯑꯋꯥꯡ ꯊꯪꯕ ꯁꯔꯨꯛꯁꯤꯗ ꯑꯩꯈꯣꯏꯒꯤ ꯏꯁꯤꯡꯒꯤ ꯑꯣꯏꯕ ꯇꯣꯉꯥꯟꯕ ꯑꯥꯏꯇꯦꯝ ꯃꯌꯥꯝ ꯍꯥꯞꯄꯅꯤ꯫ ꯑꯗꯩ ꯐꯣꯔꯗ ꯑꯩꯈꯣꯏ ꯔꯣꯂꯔ ꯀꯣꯁꯇꯔꯕꯨ ꯑꯩꯈꯣꯏ ꯍꯥꯞꯄꯅꯤ꯫ ꯔꯣꯂꯔ ꯀꯣꯁꯇꯔꯁꯦ ꯑꯗꯨꯝ ꯌꯥꯝ ꯅꯨꯡꯉꯥꯏꯒꯅꯦꯅ ꯈꯜꯂꯦ꯫ ꯑꯗꯒꯤ ꯑꯩꯈꯣꯏ ꯇ꯭ꯔꯦꯟꯁꯦ ꯑꯩꯈꯣꯏ ꯃꯤꯅꯤ ꯇ꯭ꯔꯦꯟꯅꯤꯀꯣ꯫ ꯗꯥꯏꯔꯦꯛ ꯍꯧꯖꯤꯛ ꯑꯩꯈꯣꯏꯒꯤ ꯑꯗꯨꯝ ꯃꯤ 28ꯀꯨꯝꯕ ꯇꯣꯡꯉꯒ, ꯍꯥꯟꯅ ꯑꯩꯈꯣꯏ ꯃꯊꯛꯇ ꯊꯧꯅ ꯇꯧꯔꯝꯕꯅꯦ꯫ ꯃꯊꯛꯁꯤ ꯒ꯭ꯔꯥꯎꯟ ꯑꯀꯣꯏꯕꯁꯦ ꯃꯊꯛꯇ ꯊꯧꯕꯁꯦ ꯑꯩꯈꯣꯏ ꯈꯤꯇꯪ ꯔꯤꯁꯛ ꯈꯔ ꯂꯩꯕꯅ ꯃꯔꯝ ꯑꯣꯏꯔꯒ ꯑꯩꯈꯣꯏꯒꯤ ꯒ꯭ꯔꯥꯎꯟ ꯐ꯭ꯂꯣꯔꯗ ꯊꯧꯔꯅꯤ꯫ ꯊꯧꯔꯒ ꯑꯩꯈꯣꯏ ꯄꯥꯔꯛꯁꯤꯒꯤ ꯁꯤꯒꯤ ꯂꯝꯕꯤꯁꯤꯗ ꯃꯊꯪ ꯃꯊꯪ ꯂꯥꯛꯑꯒ ꯑꯩꯈꯣꯏ ꯄꯥꯔꯛꯁꯤ ꯀꯣꯏꯒꯗꯧꯔꯤꯅꯦꯕ꯫ ꯃꯁꯤ ꯃꯊꯪ ꯆꯍꯤꯒꯤ ꯃꯥꯔꯆ ꯑꯦꯄ꯭ꯔꯤꯜꯗꯗꯤ ꯑꯩꯈꯣꯏ ꯁꯨꯡꯁꯣꯏ ꯁꯣꯏꯗꯅ ꯇ꯭ꯔꯦꯟ ꯇꯣꯡꯕ ꯐꯪꯒꯅꯤ, ꯊꯧꯕ ꯐꯪꯒꯅꯤ꯫ ꯇ꯭ꯔꯦꯟꯁꯤꯁꯨ ꯑꯩꯈꯣꯏꯒꯤ ꯑꯉꯥꯡꯒꯤ ꯃꯆꯥꯒꯤ ꯁꯥꯟꯅꯄꯣꯠꯀꯤ ꯅꯠꯇꯦ, ꯑꯣꯔꯤꯖꯤꯅꯦꯜ ꯇ꯭ꯔꯦꯟ ꯑꯩꯈꯣꯏ ꯃꯩꯈꯨꯒ ꯊꯣꯛꯑꯒ, ꯑꯗꯒꯤ ꯂꯩꯕ ꯑꯩꯈꯣꯏ ꯁꯥꯟꯅꯐꯝꯁꯤꯡꯁꯦ, ꯐꯣꯔ ꯑꯦꯛꯖꯥꯝꯄꯜ, ꯁꯤ ꯂꯥꯛꯀꯥꯟꯗ ꯊꯣꯏꯊꯣꯏ ꯑꯦꯗꯚꯦꯟꯆꯔ ꯄꯥꯔꯛ ꯒꯦꯁ ꯍꯥꯎꯁ ꯀꯥꯏꯊꯣꯛ ꯍꯥꯏꯗꯤ ꯁ꯭ꯇꯦꯁꯟ ꯑꯣꯏꯍꯟꯗꯣꯏꯅꯤ꯫ ꯁꯤ ꯊꯛ ꯇꯧꯔꯒ ꯁꯤꯗ ꯆꯠꯂꯀꯥꯟꯗ ꯊꯣꯏꯊꯣꯏ ꯑꯦꯗꯚꯦꯟꯆꯔ ꯄꯥꯔꯛ ꯑꯦꯗꯚꯦꯟꯆꯔ ꯀꯥꯏꯅ ꯃꯊꯪ ꯃꯊꯪ ꯃꯥꯏ ꯖꯒꯥ ꯖꯒꯥ, ꯑꯩꯈꯣꯏ ꯁꯥꯟꯅꯐꯝ ꯖꯒꯥ ꯖꯒꯥꯁꯦ ꯃꯥ ꯚꯣꯏꯁꯅ ꯂꯣꯏꯅ ꯇꯛ ꯇꯛ ꯍꯥꯏꯔꯛꯀꯅꯦꯕ꯫ ꯑꯩꯈꯣꯏꯒꯤ ꯆꯥꯎꯈꯠꯂꯛꯄꯒꯤ ꯃꯇꯨꯡ ꯏꯟꯅ ꯃꯦꯇ꯭ꯔꯣꯅ ꯃꯥ ꯁ꯭ꯇꯦꯁꯟ ꯑꯃ ꯂꯧꯔꯀꯥꯟꯗ, ꯁ꯭ꯇꯦꯁꯟ ꯈꯨꯗꯤꯡꯒꯤ ꯃꯥꯅ ꯑꯩꯈꯣꯏ ꯚꯣꯏꯁꯅ ꯃꯌꯥꯝꯗ ꯄ꯭ꯔꯖꯦꯟꯇꯦꯁꯟ ꯇꯧꯕꯗꯣ, ꯁꯤꯁꯨ ꯁꯨꯡꯁꯣꯏ ꯇꯧꯗꯣꯏꯅꯦꯕ ꯄꯥꯔꯛꯁꯤꯒꯤ꯫ ꯑꯗꯨꯒꯤ ꯑꯩꯈꯣꯏ ꯀꯩꯅꯣꯗꯨꯅꯦ ꯑꯩꯈꯣꯏꯅ ꯁꯥꯖꯔꯤꯁꯦ ꯀꯝꯄꯅꯤꯗ ꯍꯧꯖꯤꯛ ꯑꯣꯜꯃꯣꯁ ꯃꯣꯏ 75%ꯗꯤ ꯁꯥꯕ ꯂꯣꯏꯔꯦ ꯍꯥꯏꯌꯦ ꯇ꯭ꯔꯦꯟꯁꯦ꯫ ꯑꯗꯣ ꯇꯧꯕꯇꯕꯨ ꯁꯤꯗꯩꯗ ꯑꯩꯈꯣꯏ ꯇ꯭ꯔꯦꯟ ꯇ꯭ꯔꯥꯂꯤ ꯈꯛꯀꯤ ꯁꯦꯝꯕꯗꯨꯗꯤ ꯃꯣꯏ ꯊꯥ ꯑꯃ, 15 ꯗꯦꯖ, 20 ꯗꯦꯖꯇ ꯑꯗꯨꯝ ꯁꯦꯝꯕ ꯉꯝꯒꯅꯦꯅ ꯍꯥꯏ꯫ ꯌꯥꯝꯅꯁꯨ ꯅꯨꯡꯉꯥꯏꯕ ꯑꯗꯨꯒꯨꯝꯕ ꯀꯩꯅꯣ ꯑꯃꯈꯛꯅꯦ, ꯄꯥꯎ ꯑꯃꯈꯛꯅꯦ ꯍꯥꯏꯕ ꯇꯥꯔꯦ꯫ ꯑꯩꯈꯣꯏꯅ ꯏꯝꯄꯦꯛ TVꯗ ꯏꯍꯥꯟ ꯍꯥꯟꯕ ꯑꯣꯏꯅ ꯑꯣꯖꯥꯅ ꯁꯨꯃꯥꯏꯅꯒ ꯐꯣꯡꯗꯣꯛꯄꯤꯔꯛꯄꯁꯦ ꯃꯤꯌꯥꯝꯗꯁꯨ ꯌꯥꯝꯅ ꯑꯅꯧꯕ ꯏꯟꯐꯣꯔꯃꯦꯁꯟ ꯑꯃꯈꯛꯁꯨ ꯑꯣꯏꯒꯗꯕ ꯃꯥꯜꯂꯦ꯫ ꯑꯩꯈꯣꯏꯅ ꯑꯉꯥꯡ ꯑꯣꯏꯔꯤꯉꯩꯗꯒꯤ ꯑꯣꯖꯥ, ꯑꯩꯈꯣꯏ ꯁꯤꯒꯨꯝꯕ ꯄꯥꯔꯛꯀꯁꯦ ꯑꯩꯈꯣꯏꯅ ꯐꯪꯉꯛꯇꯦ꯫ ꯑꯩꯈꯣꯏꯅ ꯑꯉꯥꯡ ꯑꯣꯏꯔꯤꯉꯩ ꯁꯥꯟꯅꯔꯛꯄꯁꯦ ꯏꯟꯗꯤꯔꯥ ꯄꯥꯔꯛ ꯑꯅ ꯑꯩꯈꯣꯏꯒꯤ ꯇꯣꯉꯥꯟ ꯇꯣꯉꯥꯟ ꯃꯆꯥ ꯃꯆꯥ ꯍꯥꯏꯕ ꯇꯥꯔꯦ꯫ ꯃꯥꯅꯦ, ꯑꯗꯨꯒ ꯑꯩꯈꯣꯏꯅ, ꯍꯣꯏ, ꯑꯗꯨꯏꯗꯨꯒ ꯑꯩꯈꯣꯏꯒꯤ ꯑꯉꯥꯡꯁꯤꯡꯁꯤꯅꯒ ꯑꯩꯈꯣꯏꯒꯤ ꯇ꯭ꯔꯦꯟ ꯀꯥꯏꯁꯦ, ꯑꯩꯈꯣꯏꯗꯤ ꯍꯧꯖꯤꯛ ꯃꯅꯤꯄꯨꯔꯗꯁꯨ ꯇ꯭ꯔꯦꯟꯒꯤ ꯐꯦꯁꯤꯂꯤꯇꯤꯁꯦ ꯂꯥꯛꯇ꯭ꯔꯤꯕꯅꯤꯅ ꯍꯥꯏꯕ ꯇꯥꯔꯦ꯫ ꯃꯥꯒꯤ ꯑꯥꯏꯗꯤꯌꯥꯁꯦ ꯀꯌꯥꯃꯨꯛ ꯌꯥꯝ ꯂꯩꯇꯦ ꯍꯥꯏꯕ ꯇꯥꯔꯦ꯫ ꯕꯠ ꯃꯊꯪ ꯆꯍꯤꯗꯒꯤ ꯊꯣꯏꯊꯣꯏ ꯑꯦꯗꯚꯦꯟꯆꯔ ꯄꯥꯔꯛꯇ ꯑꯗꯨꯒꯨꯝꯕ ꯃꯤꯅꯤ ꯇ꯭ꯔꯦꯟ ꯑꯃꯈꯛ ꯂꯥꯛꯀꯅꯤꯒ ꯍꯥꯏꯕꯒꯤ ꯑꯗꯨꯒꯨꯝꯕ ꯄꯥꯎꯁꯦ ꯇꯥꯖꯕ ꯃꯇꯝꯗꯁꯨ ꯌꯥꯝꯅ ꯅꯨꯡꯉꯥꯏꯖꯩ ꯍꯥꯏꯇꯥꯔꯦ꯫ ꯑꯣꯖꯥ, ꯃꯈꯥ ꯇꯥꯅ ꯑꯩꯅ ꯑꯃꯨꯛ ꯈꯪꯖꯅꯤꯡꯕꯁꯦ, ꯑꯩꯈꯣꯏꯅ ꯊꯣꯏꯊꯣꯏ ꯑꯦꯗꯚꯦꯟꯆꯔ ꯄꯥꯔꯛꯅ ꯁꯥꯐꯣꯡꯂꯛꯄꯗꯒꯤ ꯑꯩꯈꯣꯏꯅ ꯇꯣꯉꯥꯟ ꯇꯣꯉꯥꯟꯕ ꯑꯩꯈꯣꯏꯒꯤ, ꯃꯃꯥꯡꯗꯁꯨ ꯑꯩꯅ ꯍꯥꯏꯖꯈꯤꯕꯗꯣ, ꯑꯩꯈꯣꯏꯅ ꯀꯩꯅꯣ, ꯑꯦꯗꯚꯦꯟꯆꯔꯒꯤ ꯑꯣꯏꯕ ꯑꯗꯨꯒꯨꯝꯕ ꯃꯁꯥꯟꯅ ꯃꯌꯥꯝ ꯑꯃꯈꯛ, ꯇꯣꯉꯥꯟ ꯇꯣꯉꯥꯟꯕ ꯑꯦꯖ ꯒ꯭ꯔꯨꯞ ꯃꯌꯥꯝꯒꯤ ꯑꯃꯈꯛ ꯄꯤꯗꯨꯅ ꯂꯥꯛꯄꯤꯔꯤ ꯍꯥꯏꯕ ꯇꯥꯔꯦ꯫ ꯍꯟꯗꯛꯀꯤ ꯆꯍꯤ 2024ꯁꯤꯗꯗꯤ ꯍꯥꯏꯕ ꯇꯥꯔꯦꯀꯣ, ꯀꯔꯤ ꯀꯔꯤ ꯐꯦꯁꯤꯂꯤꯇꯤꯁ ꯃꯌꯥꯝ ꯑꯃꯈꯛ ꯑꯩꯈꯣꯏꯒꯤ ꯁꯣꯁꯥꯏꯇꯤꯁꯤꯗ ꯄꯤꯕꯤꯈꯤꯒꯦ ꯍꯥꯏꯕꯗꯣ, ꯑꯗꯨꯒꯤ ꯃꯇꯥꯡꯗꯁꯨ ꯍꯥꯏꯕꯤꯌꯨ꯫ ꯌꯥꯝ ꯅꯨꯡꯉꯥꯏꯕꯗꯤ, ꯑꯩꯅ ꯅꯨꯡꯉꯥꯏꯖꯕ, ꯑꯩꯒꯤ ꯑꯣꯏꯅ ꯅꯨꯡꯉꯥꯏꯖꯕ, ꯃꯅꯤꯄꯨꯔꯗ 2023 ꯃꯦ ꯗꯦꯠ 3ꯗꯒꯤ ꯃꯅꯤꯄꯨꯔꯗ ꯊꯣꯛꯅꯤꯗ ꯊꯧꯗꯣꯛ ꯑꯃ ꯊꯣꯛꯑ ꯃꯇꯨꯡꯗ, ꯃꯅꯤꯄꯨꯔꯒꯤ ꯃꯐꯝ ꯀꯌꯥꯗ ꯆꯤꯡ ꯑꯃꯁꯨꯡ ꯇꯝꯒꯤ ꯃꯤꯑꯣꯏꯁꯤꯡꯁꯦ ꯇꯣꯉꯥꯟ ꯇꯣꯉꯥꯟꯕ ꯃꯐꯝꯁꯤꯡꯗ ꯔꯤꯂꯤꯐ ꯀꯦꯝꯞꯇ ꯃꯣꯏ ꯂꯩꯕ, ꯃꯌꯨꯝꯒꯤ ꯅꯨꯡꯉꯥꯏꯕ ꯊꯥꯗꯣꯛꯑꯒ ꯇꯨꯝꯐꯝ ꯆꯥꯐꯝ ꯈꯪꯗ ꯂꯩ ꯃꯇꯝ ꯑꯗꯨꯗ, ꯑꯩꯒꯤ ꯄꯥꯔꯛꯁꯤꯅ ꯍꯥꯏꯔꯤꯕ ꯑꯉꯥꯡꯁꯤꯡ ꯅꯨꯃꯤꯠ ꯆꯨꯞꯄꯒꯤ ꯀꯣꯛꯀ ꯃꯣꯟꯒ ꯇꯥꯏꯅꯕ ꯃꯇꯝꯗ, ꯃꯥꯏ ꯃꯃꯥ ꯃꯄꯥꯁꯤꯡꯅ ꯃꯆꯥꯁꯤꯡ ꯏꯁꯤꯁꯤ ꯇꯨꯝꯕ ꯃꯇꯝꯗ, ꯑꯩꯈꯣꯏꯕꯨ ꯀꯔꯝ ꯀꯥꯟꯗ ꯏꯆꯥꯁꯤꯡ ꯅꯣꯛꯄ ꯐꯪꯗꯣꯏꯅꯣ ꯀꯥꯏ ꯋꯥꯅ ꯂꯩ ꯃꯇꯝꯗꯨꯗ, ꯑꯩꯅ ꯃꯨꯟꯅ ꯈꯜꯂ ꯃꯇꯨꯡꯗ, ꯃꯅꯤꯄꯨꯔꯗ ꯂꯩꯔꯤꯕ ꯑꯩꯈꯣꯏꯒꯤ ꯔꯤꯂꯤꯐ ꯀꯦꯝꯞꯇ ꯂꯩꯔꯤꯕ ꯑꯩꯈꯣꯏ ꯏꯟꯃꯦꯠꯁꯤꯡꯒꯤ ꯃꯆꯥꯁꯤꯡꯁꯦ ꯑꯃꯁꯨꯡ ꯐꯦꯃꯤꯂꯤꯁꯤꯡꯁꯦ ꯄꯨꯂꯞ ꯄꯨꯂꯞ ꯄꯨꯔꯒ ꯑꯩꯅ ꯁꯤ ꯄꯥꯔꯛꯁꯤ ꯁꯥꯟꯅꯍꯟꯒꯦ꯫ ꯃꯣꯏꯅ ꯃꯇꯝꯗ ꯃꯣꯃꯣ ꯃꯣꯏ ꯅꯣꯛꯈꯤꯕ, ꯃꯣꯏꯅ ꯍꯧꯖꯤꯛꯃꯛꯇ ꯌꯦꯡꯉꯨ, ꯁꯤ 12D cinema ꯌꯦꯡꯕ ꯃꯇꯝꯗ ꯑꯃꯨꯛꯇ ꯈꯜꯂꯨꯗꯕ ꯑꯉꯥꯡꯁꯤꯡꯗꯨꯅ ꯍꯦꯛꯇ ꯅꯨꯡꯉꯥꯏꯕ ꯃꯇꯝꯗꯨꯗ ꯃꯣꯏ ꯅꯣꯛꯄ ꯍꯔꯥꯎꯕ ꯃꯌꯥꯝꯗꯣ, ꯑꯩꯅ ꯄꯥꯔꯛꯁꯦ ꯁꯨꯝꯕ ꯑꯃ ꯁꯦꯝꯖꯕꯁꯦ ꯃꯍꯩ ꯌꯥꯜꯂꯦꯅ ꯃꯇꯝꯗꯨꯗ ꯑꯩ ꯊꯝꯖꯒꯦ꯫ ꯑꯗꯨꯒ ꯃꯣꯏꯅꯁꯨ ꯄꯦꯟꯕꯤꯈꯤꯕꯗꯣ ꯑꯩ ꯌꯥꯝ ꯊꯤꯅ ꯅꯨꯡꯉꯥꯏꯖꯩ꯫ ꯍꯧꯖꯤꯛꯁꯨ ꯔꯤꯂꯤꯐ ꯀꯦꯝꯞꯇ ꯂꯩꯕ ꯏꯟꯃꯦꯠꯀꯤ ꯃꯆꯥꯁꯤꯡꯁꯦ ꯃꯔꯛ ꯃꯔꯛꯇ ꯑꯗꯨꯝ ꯂꯥꯛꯄ ꯃꯇꯝꯗ ꯑꯩꯈꯣꯏ ꯑꯗꯨꯝ ꯁꯥꯟꯅꯍꯜꯂꯦ꯫ ꯃꯣꯏꯅ ꯂꯥꯛꯑꯒꯗꯤꯀꯣ, ꯑꯩꯈꯣꯏ ꯑꯗꯨꯝ ꯐ꯭ꯔꯤ ꯑꯣꯐ ꯀꯣꯁ ꯑꯗꯨꯝ ꯁꯥꯟꯅꯍꯟꯕꯒꯤ ꯍꯧꯖꯤꯛꯁꯨ ꯑꯗꯨꯝ ꯆꯠꯊꯩ꯫ ꯑꯗꯣ ꯃꯈꯥ ꯇꯥꯅꯁꯨ ꯑꯗꯨꯝ ꯑꯩꯅ ꯍꯦꯟꯅ ꯉꯝꯃꯗꯤ ꯍꯦꯟꯅ ꯁꯥꯟꯅꯍꯟꯕꯒꯤ ꯄꯥꯟꯗꯝꯁꯨ ꯊꯝꯖꯔꯤ꯫ ꯌꯥꯝꯁꯨ ꯅꯨꯡꯉꯥꯏꯖꯩ ꯇꯥꯖꯕ ꯃꯇꯝꯗ ꯑꯣꯖꯥ꯫ ꯃꯁꯤꯃꯛꯁꯨ ꯑꯩꯈꯣꯏꯅ ꯈ꯭ꯋꯥꯏꯗꯒꯤ ꯆꯥꯎꯕ ꯑꯦꯆꯤꯞꯃꯦꯟ ꯑꯃꯈꯛꯅꯦꯅꯁꯨ ꯍꯥꯏꯖꯒꯦ ꯍꯥꯏ꯫ ꯑꯗꯨꯒ ꯁꯤꯕꯨ ꯉꯝꯕꯤꯕꯒꯤꯗꯃꯛꯇꯁꯨ ꯏꯝꯄꯦꯛ ꯇꯤꯚꯤ ꯃꯥꯏꯀꯩꯗꯒꯤꯁꯨ ꯑꯣꯖꯥ ꯀꯣꯡꯒ꯭ꯔꯦꯆꯨꯂꯦꯁꯟ ꯍꯥꯏꯅꯁꯨ ꯍꯥꯏꯖꯒꯦ ꯑꯣꯖꯥ꯫ ꯑꯗꯣ ꯂꯣꯏꯁꯤꯜꯂꯛꯄꯁꯤꯗ ꯑꯣꯖꯥ, ꯑꯩꯈꯣꯏꯒꯤ ꯍꯟꯗꯛꯀꯤ ꯑꯅꯧꯕ ꯆꯍꯤꯅ ꯂꯥꯛꯄꯁꯤꯗ ꯍꯥꯏꯕ ꯇꯥꯔꯦ, ꯃꯅꯤꯄꯨꯔꯒꯤ ꯃꯤꯌꯥꯝꯁꯤꯗꯗꯤ ꯀꯔꯤ ꯀꯔꯤ ꯃꯦꯁꯦꯖꯀꯗꯤ ꯑꯣꯖꯥꯒꯤ ꯁꯥꯏꯠ ꯑꯃꯁꯨꯡ ꯊꯣꯏꯊꯣꯏ ꯑꯦꯗꯚꯦꯟꯆꯔ ꯄꯥꯔꯛ ꯑꯦꯟ ꯁꯉꯥꯏ ꯕꯖꯥꯔꯒꯤ ꯁꯥꯏꯠꯇꯒꯤꯗꯤ ꯃꯅꯤꯄꯨꯔꯒꯤ ꯃꯤꯌꯥꯝꯁꯤꯗ ꯀꯔꯤ ꯀꯔꯤ ꯃꯦꯁꯦꯖ ꯄꯤꯕꯤꯅꯤꯡꯉꯤ ꯑꯣꯖꯥ? ꯑꯩꯅ ꯄꯤꯖꯅꯤꯡꯕ, ꯃꯅꯤꯄꯨꯔꯗ ꯍꯧꯖꯤꯛ ꯊꯣꯛꯂꯤꯕ ꯏꯔꯥꯡ ꯑꯁꯤ ꯑꯔꯤꯕ ꯆꯍꯤ ꯂꯣꯏꯁꯤꯟꯕ ꯃꯇꯝꯗ ꯄꯨꯡꯂꯣꯏ ꯂꯣꯏꯕꯤꯔꯣ꯫ ꯑꯗꯨ ꯏꯪ ꯁꯣꯛ 2025 ꯂꯥꯛꯄ ꯃꯇꯝꯗ ꯅꯨꯡꯉꯥꯏꯕ ꯋꯥꯈꯜ ꯈꯜꯂꯦ ꯍꯥꯏꯔꯒ ꯑꯩꯈꯣꯏ ꯀꯝꯃꯨꯅꯤꯇꯤ ꯈꯨꯗꯤꯡꯃꯛ ꯑꯃꯒ ꯑꯃꯒ ꯇꯥꯊꯣꯛ ꯇꯥꯁꯤꯟ ꯇꯧꯔꯒ ꯅꯨꯡꯉꯥꯏ ꯌꯥꯏꯐꯅ ꯍꯤꯡꯃꯤꯟꯅꯕ, ꯑꯗꯨꯒ ꯃꯔꯨꯑꯣꯏꯅ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯊꯥ 19 ꯃꯅꯤꯄꯨꯔꯗ ꯊꯣꯛꯂꯤꯕ ꯏꯔꯥꯡ ꯑꯁꯤꯒꯤ ꯁꯥꯡꯂꯕ ꯔꯤꯌꯦꯂꯤꯇꯤꯒꯤ ꯑꯣꯏꯕ ꯐꯤꯂꯝ ꯃꯨꯚꯤ ꯑꯃ ꯃꯥꯅ ꯌꯦꯡꯗꯨꯅ ꯂꯩꯔꯦ꯫ ꯌꯦꯡꯕꯗꯨ ꯃꯥ ꯐꯖꯅ ꯈꯪꯉꯝꯃꯅꯤ꯫ ꯑꯗꯨꯒ ꯃꯥꯅ ꯍꯧꯖꯤꯛ ꯃꯥꯅ ꯌꯥꯝ ꯅꯨꯡꯉꯥꯏꯖꯕꯗꯤ ꯃꯥꯅ ꯑꯩꯈꯣꯏ ꯀꯥꯄꯨꯔ ꯁꯥꯒꯩꯒꯤ, ꯑꯩꯈꯣꯏ ꯔꯟꯕꯤꯔ ꯀꯥꯄꯨꯔꯒꯤ ꯆꯍꯤ 100 ꯁꯨꯕ ꯃꯄꯣꯛ ꯅꯨꯃꯤꯠꯇ ꯀꯥꯄꯨꯔ ꯀꯥꯡꯕꯨꯒꯤ ꯐꯦꯃꯤꯂꯤ ꯃꯦꯝꯕꯔ ꯎꯅꯔꯒ ꯑꯃ ꯄꯨꯡ 1-2 ꯃꯇꯝ ꯄꯤꯔꯒ ꯌꯥꯝ ꯅꯨꯡꯉꯥꯏꯅ ꯃꯨꯚꯤꯁꯤꯡꯅ ꯇꯧꯔꯛꯄ ꯑꯋꯥ ꯅꯨꯡꯉꯥꯏ ꯏꯟꯗꯤꯌꯥ ꯁꯤꯅꯦꯃꯥꯒꯤ ꯃꯔꯝꯗ ꯅꯩꯅꯕꯤꯗꯅ ꯅꯣꯛꯈꯤꯕꯗꯣ ꯑꯗꯨꯃꯥꯏꯅ ꯃꯅꯤꯄꯨꯔꯁꯨ ꯊꯥ 19 ꯃꯄꯨꯡ ꯐꯥꯅ ꯌꯦꯡꯕꯤꯔꯕꯅꯤꯅ ꯃꯣꯃꯣꯟ ꯃꯤꯅꯣꯛ ꯇꯝꯕꯤꯔꯦ ꯍꯥꯏꯔꯒ ꯃꯅꯤꯄꯨꯔꯗ ꯂꯩꯔꯤꯕ ꯁꯤꯚꯤꯜ ꯁꯣꯁꯥꯏꯇꯤ ꯃꯌꯥꯝ ꯄꯨꯟꯅ ꯀꯧꯔ ꯄꯨꯟꯅ ꯐꯝꯃꯤꯟꯅꯔꯦ ꯍꯥꯏꯔꯒ ꯑꯃꯨꯛꯇꯪ ꯃꯣꯃꯣꯟ ꯃꯤꯅꯣꯛ ꯅꯣꯛꯑꯒ ꯃꯅꯤꯄꯨꯔꯁꯦ ꯃꯍꯧꯁꯥꯒꯤ ꯄꯨꯟꯁꯤꯗ ꯑꯃꯨꯛꯇꯪ ꯍꯟꯖꯤꯟꯕꯤꯌꯨ ꯍꯥꯏꯕ ꯋꯥꯐꯝꯁꯦ ꯊꯝꯖꯔꯤ꯫ ꯌꯥꯝꯅ ꯅꯨꯡꯉꯥꯏꯖꯩ ꯑꯣꯖꯥ꯫ ꯏꯝꯄꯦꯛ TVꯅꯁꯨ ꯃꯁꯦ ꯊꯣꯡ ꯑꯣꯏꯔꯀꯥꯟꯗ ꯍꯥꯏꯕ ꯇꯥꯔꯦ, ꯃꯔꯤ ꯂꯩꯅꯕ ꯀꯟꯁꯔꯟ ꯑꯣꯊꯣꯔꯤꯇꯤꯁꯤꯡꯗꯁꯨ ꯏꯝꯄꯦꯛ TVꯅ ꯌꯧꯍꯟꯕ ꯉꯝꯖꯒꯦ꯫ ꯑꯣꯖꯥ ꯍꯣꯏꯅꯁꯨ ꯌꯧꯍꯟꯕ ꯉꯝꯅꯕꯒꯤꯗꯃꯛꯇ ꯄꯥꯡꯒꯜ ꯊꯧꯅꯥꯗꯨ ꯄꯤꯕꯤꯌꯨ ꯍꯥꯏꯖꯒꯦ ꯑꯣꯖꯥ꯫ ꯑꯃꯁꯨꯡ ꯑꯣꯖꯥ ꯑꯃꯗꯤ ꯑꯩꯈꯣꯏꯒꯤ ꯁꯉꯥꯏ ꯕꯖꯥꯔ ꯑꯃꯗꯤ ꯊꯣꯏꯊꯣꯏ ꯑꯦꯗꯚꯦꯟꯆꯔ ꯄꯥꯔꯛꯄꯨꯁꯨ ꯏꯝꯄꯦꯛ TVꯅ A very happy New Year 2025 ꯍꯥꯏꯕ ꯋꯤꯁ ꯄꯤꯖꯔꯤ ꯑꯣꯖꯥ꯫ ꯑꯩꯒꯤ ꯁꯥꯏꯠꯇꯁꯨ ꯏꯝꯄꯦꯛ TVꯅ ꯇꯧꯔꯤꯕ ꯊꯕꯛꯁꯤꯗ ꯍꯦꯟꯅ ꯇꯧꯕ ꯉꯝꯗꯨꯅ ꯃꯅꯤꯄꯨꯔꯗ ꯏꯂꯦꯛꯇ꯭ꯔꯣꯅꯤꯛ ꯃꯦꯗꯤꯌꯥꯗ ꯃꯥꯡꯖꯤꯟ ꯊꯥꯕ ꯉꯝꯕ ꯑꯣꯏꯕꯤꯌꯨ ꯑꯃꯁꯨꯡ ꯃꯅꯤꯄꯨꯔꯗ ꯂꯩꯕ ꯁꯣꯁꯥꯏꯇꯤꯁꯤꯡꯗ ꯊꯣꯛꯏꯕ ꯄ꯭ꯔꯣꯕ꯭ꯂꯦꯝ ꯈꯨꯗꯤꯡꯃꯛ ꯃꯇꯝ ꯃꯇꯝꯒꯤ ꯈꯟꯅ ꯅꯩꯅꯔꯒ ꯁꯥꯟꯇꯤ ꯄꯨꯔꯛꯄꯗ ꯏꯝꯄꯦꯛ TVꯅ ꯑꯆꯧꯕ ꯃꯇꯦꯡ ꯄꯥꯡꯕ ꯑꯣꯏꯕꯤꯌꯨ ꯍꯥꯏꯕ ꯋꯥꯐꯝ ꯊꯝꯖꯔꯤ꯫ ꯑꯩꯈꯣꯏꯅ ꯍꯧꯖꯤꯛ ꯂꯩꯖꯔꯤꯕ ꯃꯐꯝ ꯑꯁꯤ ꯑꯩꯈꯣꯏꯒꯤ ꯂꯝꯐꯦꯜ ꯁꯅꯥ ꯀꯩꯊꯦꯜꯗ ꯂꯩꯕ ꯑꯗꯨꯒꯨꯝꯕ ꯇꯥꯟꯊꯥ ꯄꯣꯂꯤꯁ ꯍꯥꯏꯅ ꯈꯪꯅꯔꯤꯕ ꯑꯗꯨꯒꯨꯝꯕ ꯃꯐꯝꯗꯨꯅꯤ꯫ ꯃꯐꯝ ꯑꯗꯨꯗ ꯑꯩꯈꯣꯏꯅ ꯉꯁꯤ ꯂꯥꯛꯆꯔꯤꯕ ꯏꯚꯦꯟꯠ ꯑꯁꯤꯅ ꯑꯩꯈꯣꯏꯒꯤ ꯃꯇꯝ ꯀꯨꯏꯅ ꯃꯤꯌꯥꯝꯅ ꯉꯥꯏꯅꯔꯛꯂꯕ ꯑꯗꯨꯒꯨꯝꯕ ꯐꯤꯜꯝ, ꯑꯩꯈꯣꯏꯒꯤ ꯔꯣꯡꯗꯥꯏ ꯐꯩ ꯍꯥꯏꯗꯅ ꯑꯩꯈꯣꯏꯅ ꯃꯤꯌꯥꯝꯅ ꯉꯥꯏꯅꯔꯛꯂꯤꯕ ꯃꯅꯤꯄꯨꯔꯤ ꯐꯤꯜꯝ ꯏꯟꯗꯁꯇ꯭ꯔꯤꯗ ꯑꯅꯧꯕ ꯃꯍꯥꯎ ꯑꯃꯈꯛ ꯑꯣꯏꯒꯗꯧꯔꯤꯕ ꯑꯗꯨꯒꯨꯝꯕ ꯐꯤꯜꯝ ꯑꯗꯨꯒꯤ ꯔꯤꯂꯤꯁ ꯏꯚꯦꯟꯠꯇꯨꯗꯅꯦ ꯑꯩꯈꯣꯏꯅ ꯉꯁꯤ ꯂꯥꯛꯆꯔꯤꯕ ꯑꯁꯦ꯫ ꯑꯩꯈꯣꯏ ꯏꯝꯄꯦꯛ TVꯅ ꯀꯣꯏꯅ ꯆꯠꯂꯨꯅ ꯁꯤꯒꯤꯒꯨꯝꯕ ꯏꯚꯦꯟꯠꯁꯦ ꯑꯩꯈꯣꯏꯅ ꯊꯤꯖꯔꯨꯕ ꯃꯇꯝꯗ ꯑꯩꯈꯣꯏꯅ ꯌꯥꯝꯅ ꯑꯈꯟꯅꯕ ꯏꯚꯦꯟꯠ ꯑꯃꯈꯛ ꯑꯣꯏꯕꯅ ꯃꯔꯝ ꯑꯣꯏꯗꯨꯅ ꯑꯩꯈꯣꯏꯒꯤ ꯉꯁꯤꯒꯤ ꯔꯤꯂꯤꯖꯤꯡ ꯏꯚꯦꯟꯠꯁꯤꯒꯤ ꯑꯩꯈꯣꯏꯒꯤ ꯔꯣꯡꯗꯥꯏ ꯐꯩ ꯍꯥꯏꯔꯤꯕ ꯑꯩꯈꯣꯏꯒꯤ ꯐꯤꯜꯝꯁꯤꯒꯤ ꯊꯋꯥꯏ ꯑꯣꯏꯕꯤꯔꯤꯕ ꯑꯩꯈꯣꯏꯒꯤ ꯗꯤꯔꯦꯛꯇꯔꯁꯤꯒ ꯎꯅꯖꯗꯨꯅ ꯑꯩꯈꯣꯏ ꯋꯥꯔꯤ ꯋꯥꯇꯥꯏ ꯁꯥꯟꯅꯕꯒꯤ ꯇꯥꯟꯖꯥ ꯑꯃꯇꯪ ꯂꯧꯖꯒꯦ꯫ ꯑꯍꯥꯟꯕꯃꯛꯇꯗ ꯑꯩꯈꯣꯏꯒꯤ ꯏꯌꯥꯝꯕ ꯕꯣꯕꯤꯕꯨ ꯇꯔꯥꯝꯅ ꯑꯣꯛꯆꯔꯤ꯫ ꯑꯗꯣ ꯗꯥ ꯕꯣꯕꯤ, ꯑꯩꯅ ꯁꯨꯝ ꯈꯪꯖꯅꯤꯡꯕꯁꯦ, ꯃꯇꯝ ꯀꯨꯏꯅ ꯑꯩꯈꯣꯏꯅ ꯀꯩꯅꯣꯁꯦ, ꯔꯣꯡꯗꯥꯏ ꯐꯩꯁꯦ ꯀꯨꯏꯅ ꯉꯥꯏ ꯂꯩꯔꯦ ꯍꯥꯏꯕ ꯇꯥꯔꯦ꯫ ꯐꯥꯏꯅꯦꯜꯂꯤ ꯃꯅꯤꯄꯨꯔꯒꯤ ꯃꯤꯌꯥꯝꯁꯤꯗ ꯉꯁꯤ ꯑꯩꯈꯣꯏꯅ ꯔꯣꯡꯗꯥꯏ ꯐꯩꯁꯦ ꯗꯥ ꯕꯣꯕꯤꯒꯤ ꯁꯥꯏꯠꯇꯒꯤ ꯑꯃꯁꯨꯡ ꯇꯤꯝꯒꯤ ꯁꯥꯏꯠꯇꯒꯤ ꯍꯥꯏꯇꯥꯔꯦꯀꯣ, ꯈꯨꯗꯣꯜ ꯇꯝꯕꯤꯕ ꯃꯇꯝꯁꯦ ꯀꯔꯤ ꯐꯥꯎꯏ ꯏꯁꯥꯗ? ꯃꯁꯤꯗꯤ ꯑꯩ ꯇꯁꯦꯡꯅ ꯍꯥꯏꯔꯒꯗꯤ ꯌꯥꯝ ꯅꯨꯡꯉꯥꯏꯕ ꯐꯥꯎꯋꯦ꯫ ꯐꯤꯂꯝꯁꯦ ꯀꯨꯏꯔꯦꯀꯣ, ꯅꯝꯕꯁꯨ ꯀꯨꯏꯔꯦ, ꯑꯗꯒꯤ 2019ꯒꯤ ꯂꯣꯏꯔꯛꯄ ꯑꯗꯨꯋꯥꯏꯗ ꯀꯝꯄ꯭ꯂꯤꯠ ꯑꯣꯏꯔꯕ꯭ꯔꯥ ꯍꯥꯏꯅ ꯈꯜꯂꯦ ꯑꯩ ꯋꯥꯈꯜꯗꯀꯣ꯫ ꯑꯗꯨꯒ ꯁꯨꯝ ꯔꯤꯂꯤꯁ ꯇꯧ ꯌꯥꯗꯕ ꯑꯃ ꯑꯃ, ꯀꯣꯚꯤꯗ ꯅꯨꯡ ꯂꯥꯛ, ꯑꯗꯒꯤ ꯀꯩꯅꯣꯝ ꯇꯧ, ꯑꯗꯨꯝ ꯇꯧꯔ ꯑꯗꯨꯝ ꯁꯨꯝ ꯄꯜꯂ ꯁꯨꯝ ꯂꯩꯕ ꯍꯥꯏꯇꯥꯔꯦ, ꯗꯥꯎ ꯌꯥꯗ꯭ꯔꯤ ꯍꯥꯏꯒꯗ꯭ꯔꯥ ꯀꯩ ꯍꯥꯏꯒꯗ꯭ꯔꯥ꯫ ꯑꯗꯨꯕꯨ ꯎꯆꯤꯟ ꯅꯥꯆꯤꯟꯅ ꯍꯟꯗꯛ ꯑꯩꯈꯣꯏ ꯄ꯭ꯔꯣꯗ꯭ꯌꯨꯁꯔꯅꯁꯨ ꯐꯤꯂꯝꯁꯦ ꯔꯤꯂꯤꯁ ꯇꯧꯊꯣꯛꯈ꯭ꯔꯁꯦ, ꯀꯩꯅꯣ ꯇꯧꯔꯦꯅ ꯇꯧꯗꯅ ꯃꯌꯥꯝ ꯃꯃꯥꯡꯗ ꯁꯨꯃꯥꯏꯅ ꯎꯠꯄꯒꯤ ꯀꯩꯅꯣ ꯑꯃ, ꯇꯥꯟꯖꯥ ꯑꯃ ꯐꯪꯕꯁꯦ ꯑꯩꯉꯣꯟꯗ ꯌꯥꯝ ꯍꯔꯥꯎꯕ ꯍꯥꯏꯇꯥꯔꯦ꯫ ꯌꯥꯝ ꯍꯔꯥꯎꯕ ꯍꯥꯏꯗꯤ ꯑꯩ ꯈꯤꯇ ꯅꯠꯇꯦ, ꯁꯤꯗꯩꯁꯤꯗ ꯌꯥꯎꯔꯤꯕ ꯑꯩꯈꯣꯏꯒꯤ ꯀꯥꯁ ꯀ꯭ꯔꯨ ꯀꯣ ꯃꯌꯥꯝꯁꯨ ꯂꯣꯏꯅ ꯍꯔꯥꯎ ꯍꯔꯥꯎꯒꯅꯤ꯫ ꯃꯣꯏꯅ ꯑꯩꯉꯣꯟꯗ ꯍꯪꯕꯁꯦ, "ꯁꯤꯅꯦꯃꯥꯁꯤꯕꯨ ꯅꯝꯈꯩ ꯅꯝꯃ ꯎꯠꯂꯔꯣꯏꯗ꯭ꯔꯥꯕꯣ?" ꯍꯥꯏꯔꯕꯅꯤ꯫ ꯍꯥꯏꯗꯤ ꯁꯨꯝ ꯀꯨꯏꯔꯕꯅꯤꯅꯀꯣ, ꯅꯝꯁꯤꯜꯂꯒ ꯁꯨꯝ ꯂꯩꯔꯛꯑꯕꯅꯤꯅꯀꯣ꯫ ꯑꯗꯣ ꯍꯟꯗꯛ ꯁꯨꯃꯥꯏꯅ ꯆꯥꯟꯁ ꯐꯪꯗꯅ ꯁꯤꯅꯦꯃꯥꯁꯦ ꯎꯠꯄꯒꯤ ꯇꯥꯟꯖꯥ ꯑꯃ ꯐꯪꯕ ꯍꯥꯏꯇꯥꯔꯦ꯫ ꯃꯁꯤꯗꯩꯁꯤꯗ ꯌꯥꯝ ꯅꯨꯡꯉꯥꯏꯕ ꯐꯥꯎꯋꯦ ꯍꯥꯏꯇꯥꯔꯦ꯫ ꯑꯗꯣ ꯗꯥ ꯑꯣꯕꯤ, ꯑꯩꯈꯣꯏꯅ ꯁꯨꯝ ꯈꯪꯖꯅꯤꯡꯕꯁꯦ ꯔꯣꯡꯗꯥꯏ ꯐꯩꯁꯦ ꯍꯥꯏꯕ ꯇꯥꯔꯦꯀꯣ, ꯇꯤꯖꯔ ꯃꯆꯦꯠ ꯑꯃꯇꯪ ꯍꯥꯏꯕꯤꯌꯨ꯫ ꯃꯥꯒꯤ ꯁꯤꯒꯤ ꯐꯤꯂꯝꯁꯦ ꯀꯔꯝꯕ ꯃꯈꯜꯒꯤ ꯐꯤꯂꯝ ꯑꯣꯏꯗꯣꯏꯅꯣ, ꯀꯔꯝꯅ ꯍꯥꯏꯕꯗꯤ ꯃꯅꯤꯄꯨꯔ ꯐꯤꯂꯝ ꯏꯟꯗꯁꯇ꯭ꯔꯤꯁꯤꯗ ꯑꯅꯧꯕ ꯃꯍꯥꯎ ꯑꯃ ꯑꯣꯏꯗꯣꯏꯅꯣ ꯍꯥꯏꯕꯁꯦ ꯇꯤꯖꯔ ꯃꯆꯦꯠ ꯑꯃꯇꯪ ꯍꯥꯏꯕꯤꯌꯨ꯫ ꯁꯤ ꯀꯔꯤ, ꯑꯩ ꯇꯁꯦꯡꯅ ꯍꯥꯏꯔꯒꯗꯤ ꯁꯤ ꯐꯤꯂꯝꯁꯦ ꯁꯨꯝ ꯑꯩꯁꯨ ꯃꯌꯥꯝꯒꯤ ꯐꯤꯂꯝ ꯅꯝꯕ ꯃꯌꯥꯝ ꯌꯥꯎꯔꯝꯃꯤꯀꯣ꯫ ꯑꯍꯜ ꯂꯃꯟ ꯃꯈꯥꯗ ꯐꯤꯂꯝ ꯅꯝꯕ ꯆꯠꯂꯤ, ꯏꯃꯥꯟꯅꯕꯁꯤꯡ ꯅꯝꯕꯗ ꯑꯗꯨꯝ ꯌꯥꯎꯔꯝꯃꯤ꯫ ꯑꯗꯣ ꯃꯣꯏꯅ ꯐꯤꯂꯝ ꯁꯨꯝ ꯅꯝ ꯀꯥꯟꯗ ꯑꯩꯁꯨ ꯁꯨꯝ ꯕꯤꯍꯥꯏꯟ ꯗ ꯀꯦꯃꯦꯔꯥꯗ ꯁꯨꯝ ꯌꯥꯎꯔꯛꯄꯅꯤꯅ, ꯃꯣꯏꯒꯤ ꯃꯅꯤꯡꯗ ꯆꯦꯟ ꯆꯣꯡꯕ ꯃꯌꯥꯝꯗꯣ꯫ ꯑꯩꯉꯣꯟꯗ ꯁꯨꯝ ꯑꯁꯨꯝꯕ ꯁꯤꯅꯦꯃꯥꯁꯤꯗꯤ ꯑꯩꯉꯣꯟꯗ ꯅꯝꯅꯤꯡꯗꯕꯒꯤ ꯀꯩꯅꯣꯝ ꯁꯨꯝ ꯐꯥꯎꯕ ꯍꯥꯏꯇꯥꯔꯦꯀꯣ꯫ ꯍꯥꯏꯗꯤ ꯅꯝꯅꯤꯡꯗꯕ ꯍꯥꯏ ꯈꯪꯗꯦ, ꯑꯩ ꯋꯥꯈꯜꯅ ꯑꯣꯏꯔꯣ꯫ ꯁꯤꯅꯦꯃꯥꯁꯦ ꯑꯩꯁꯨ ꯁꯤꯅꯦꯃꯥ ꯌꯥꯝ ꯌꯦꯡꯒꯜꯂꯦ, ꯑꯗꯨꯕꯨ ꯁꯤꯅꯦꯃꯥꯁꯦ ꯑꯌꯥꯝꯕ ꯃꯇꯝꯗ ꯁꯨꯝ ꯃꯄꯥꯟ ꯁꯤꯅꯦꯃꯥ ꯉꯥꯛꯇ ꯌꯦꯡꯉꯦꯕꯀꯣ꯫ ꯑꯩꯁꯦ ꯁꯨꯝ ꯏꯟꯇꯔꯅꯦꯁꯅꯦꯜ ꯐꯤꯂꯝꯒꯨꯝꯕ, ꯑꯗꯩ ꯁꯥꯎꯠ ꯏꯁ ꯑꯦꯁꯤꯌꯥ ꯈꯪꯗꯦ, ꯑꯗꯒꯤ ꯌꯨꯔꯣꯄꯤꯌꯟ ꯐꯤꯂꯝꯒꯨꯝꯕ ꯌꯥꯝ ꯌꯦꯡꯉꯦꯕ ꯑꯩꯈꯣꯏ ꯌꯦꯡꯕꯁꯦ꯫ ꯑꯗꯨꯗ ꯁꯨꯝ ꯃꯣꯏꯒꯤ ꯐꯤꯂꯝ ꯃꯌꯥꯝ ꯁꯨꯝ ꯎꯔꯒ ꯑꯩꯉꯣꯟꯗ ꯏꯟꯁꯄꯥꯏꯔꯦꯁꯟ ꯍꯥꯏꯒꯗ꯭ꯔꯥ, ꯀꯩꯅꯣꯝꯃ ꯗꯤꯐ꯭ꯔꯦꯟ ꯑꯣꯏꯕ, ꯑꯩꯈꯣꯏꯁꯨ ꯀꯩꯅꯣꯝꯃ ꯇꯧꯅꯤꯡꯕꯒꯤ ꯀꯩꯅꯣꯗꯤ ꯑꯗꯨꯝ ꯐꯥꯎꯕ ꯍꯥꯏꯇꯥꯔꯦ ꯑꯩꯉꯣꯟꯗ꯫ ꯐꯤꯂꯝꯁꯦ ꯑꯩꯅ ꯇ꯭ꯔꯥꯏꯕꯦꯜ ꯂꯨꯛꯁꯇ ꯍꯥꯏꯒꯗ꯭ꯔꯥ, ꯇ꯭ꯔꯥꯏꯕꯦꯜꯒꯤ ꯂꯨꯛꯁꯇꯗꯤ ꯁꯤꯅꯦꯃꯥꯁꯦ ꯅꯝꯅꯤꯡꯕ꯫ ꯑꯗꯣ ꯋꯥꯔꯤꯁꯦ ꯂꯩꯇꯅ ꯁꯨꯝ ꯀꯣꯏꯊꯤ ꯊꯤꯕ ꯀꯥꯟꯗ ꯂꯥꯁꯇ ꯍꯧꯖꯤꯛꯀꯤ ꯂꯥꯏꯅꯥ ꯄꯛꯄꯤꯕ, ꯍꯧꯖꯤꯛꯀꯤ ꯀꯣꯃꯤꯛ ꯍꯥꯏꯇꯥꯔꯦ, ꯑꯩꯈꯣꯏ ꯄꯣꯛꯅꯐꯝꯗ ꯐꯣꯡꯕꯁꯦ ꯑꯩꯅ ꯁꯨꯝ ꯅꯨꯡꯇꯤꯒꯤ ꯅ꯭ꯌꯨꯁꯄꯦꯄꯔ ꯄꯥꯕ ꯅꯨꯡꯇꯤꯒꯤ ꯊꯦꯡꯅꯖꯕꯅꯦ꯫ ꯑꯩꯅ ꯁꯨꯝ, "ꯑꯦꯁ, ꯃꯁꯤ ꯐꯅ ꯅꯨꯡꯉꯥꯏꯅꯦꯅ" ꯇꯧꯔꯒ ꯑꯩ ꯂꯩꯀꯠꯁꯤꯁꯦ ꯀꯣꯏꯊꯤ ꯊꯤꯔꯒ ꯃꯉꯣꯟꯗ ꯑꯦꯄ꯭ꯔꯣꯆ ꯇꯧꯔꯒ ꯁꯤꯅꯦꯃꯥ ꯅꯝꯁꯦꯅ ꯇꯧꯕꯗ ꯃꯥꯁꯦ ꯍꯔꯥꯎꯅ ꯌꯥꯕꯤꯔꯛꯄꯗꯒꯤꯀꯣ, ꯑꯗꯨꯃꯥꯏꯅ ꯇꯧ ꯍꯧꯈꯤꯕꯁꯨ ꯃꯥꯜꯂꯦ ꯍꯥꯏꯇꯥꯔꯦ꯫ ꯌꯥꯝ ꯅꯨꯡꯉꯥꯏꯖꯩ ꯏꯇꯥꯎꯕꯤ, ꯇꯥꯖꯕ ꯃꯇꯝꯗꯁꯨ ꯍꯥꯏꯕ ꯇꯥꯔꯦꯀꯣ, ꯍꯥꯏꯕꯗꯤ from comic to the reality ꯍꯥꯏꯕ ꯇꯥꯔꯦꯀꯣ, ꯁꯤꯒꯤ ꯁꯤꯃꯥꯁꯤꯗ ꯄꯨꯊꯣꯛꯄꯤꯔꯛꯄꯁꯦ ꯑꯩꯈꯣꯏꯅ ꯌꯥꯝꯅꯁꯨ ꯅꯨꯡꯉꯥꯏꯒꯗꯕ ꯃꯥꯜꯂꯦ꯫ ꯉꯁꯤꯁꯨ ꯑꯩꯈꯣꯏ ꯌꯦꯡꯕꯒꯤ ꯇꯥꯟꯖꯥ ꯑꯃꯈꯛ ꯐꯪꯒꯗꯧꯔꯤꯕꯁꯦ ꯑꯩꯈꯣꯏꯒꯤꯁꯨ ꯂꯥꯏꯕꯛ ꯌꯥꯝ ꯐꯕꯅꯦ꯫ ꯃꯅꯤꯄꯨꯔꯒꯤ ꯃꯤꯌꯥꯝꯅꯁꯨ ꯍꯥꯏꯕ ꯇꯥꯔꯦ, ꯁꯤꯒꯤ ꯐꯤꯂꯝꯁꯦ ꯑꯩꯈꯣꯏꯒꯤ ꯌꯦꯡꯕꯒꯤ ꯇꯥꯟꯖꯥꯁꯦ ꯃꯇꯦꯛ ꯑꯃꯇꯪ ꯂꯧꯕꯤꯌꯨ ꯍꯥꯏꯅꯁꯨ ꯑꯩꯈꯣꯏꯒꯤ ꯏꯝꯄꯦꯛ ꯇꯤꯚꯤ ꯃꯥꯏꯀꯩꯗꯒꯤꯁꯨ ꯍꯥꯏꯖꯔꯤ꯫ ꯑꯗꯣ ꯏꯇꯥꯎꯕꯤ, ꯆꯍꯤꯁꯨ ꯂꯣꯏꯁꯤꯜꯂꯛꯀꯗꯧꯔꯦꯀꯣ, ꯍꯥꯏꯕꯗꯤ ꯆꯍꯤ ꯂꯣꯏꯁꯤꯜꯂꯛꯀꯗꯧꯔꯦ, ꯑꯗꯣ ꯏꯝꯄꯦꯛ ꯇꯤꯚꯤꯅ ꯀꯣꯏꯅ ꯆꯠꯇꯨꯅ ꯃꯤꯌꯥꯝꯗꯒꯤ ꯌꯥꯏꯐ ꯄꯥꯎꯖꯦꯜ ꯅꯤꯖꯕ ꯍꯥꯏꯕ ꯇꯥꯔꯦ, ꯑꯗꯨꯒꯤ ꯁꯤꯒꯨꯝꯕ ꯏꯚꯦꯟꯠꯅꯤ ꯉꯁꯤ ꯑꯩꯈꯣꯏꯅ ꯄꯥꯡꯊꯣꯛꯆꯔꯤꯁꯦ꯫ ꯉꯁꯤꯒꯤ ꯗꯥ ꯕꯣꯕꯤꯒꯤ ꯌꯥꯝꯅ ꯁꯦꯂꯦꯕ꯭ꯔꯦꯇꯔꯤ ꯑꯣꯏꯔꯕ ꯏꯚꯦꯟꯠꯁꯤꯗ ꯍꯥꯏꯕ ꯇꯥꯔꯦꯀꯣ, ꯃꯅꯤꯄꯨꯔꯒꯤ ꯃꯤꯌꯥꯝꯁꯤꯗ ꯑꯅꯧꯕ ꯆꯍꯤ ꯂꯥꯛꯄ ꯃꯇꯝꯁꯤꯗ ꯀꯔꯤ ꯌꯥꯏꯐ ꯄꯥꯎꯖꯦꯜꯗꯤ ꯄꯤꯕꯤꯅꯤꯡꯉꯤ ꯗꯥ ꯕꯣꯕꯤ ꯑꯃꯁꯨꯡ ꯗꯥ ꯕꯣꯕꯤꯒꯤ ꯇꯤꯝꯒꯤ ꯁꯥꯏꯠꯇꯒꯤ? ꯑꯩ ꯑꯃꯁꯨꯡ ꯑꯩꯈꯣꯏꯒꯤ ꯍꯥꯏꯇꯥꯔꯦ, ꯑꯩꯒꯤ ꯐꯤꯂꯝꯁꯤꯕꯨ ꯌꯥꯎꯕꯤꯔꯤꯕ ꯆꯦꯟꯆꯣꯡ ꯇꯤꯚꯤ ꯃꯌꯥꯝꯒꯤ ꯇꯤꯝꯒꯤ ꯁꯥꯏꯠꯇꯒꯤ ꯍꯥꯏꯇꯥꯔꯦꯀꯣ, ꯃꯌꯥꯝꯗ ꯑꯐꯕ ꯌꯥꯏꯐ ꯄꯥꯎꯖꯦꯜ ꯍꯥꯏꯇꯥꯔꯒꯗꯤ, ꯁꯨꯝ ꯍꯧꯖꯤꯛ ꯃꯌꯥꯝ ꯏꯔꯥꯡ ꯇꯧꯗꯅ, ꯋꯥꯗꯅ, ꯑꯗꯩ ꯂꯥꯟꯖꯦꯟꯅꯗꯅ, ꯑꯗꯒꯤ ꯂꯩꯐꯝ ꯆꯥꯐꯝ ꯈꯪꯗꯅ ꯂꯩꯔꯤꯕ ꯃꯤꯑꯣꯏ ꯄꯨꯝꯅꯃꯛꯄꯨꯀꯣ, ꯃꯊꯪꯒꯤ ꯆꯍꯤ ꯂꯥꯛꯄꯁꯤꯗꯒꯤꯗꯤ ꯈꯤꯇꯪ ꯏꯪ ꯇꯞꯄ, ꯅꯨꯡꯉꯥꯏ ꯌꯥꯏꯐꯕ, ꯑꯗꯒꯤ ꯆꯥꯎꯈꯠꯄ ꯍꯥꯏꯇꯥꯔꯦ, ꯈꯤꯇꯪ ꯁ꯭ꯇꯦꯕꯜ ꯑꯣꯏꯕ ꯁꯣꯁꯥꯏꯇꯤ ꯑꯃ ꯍꯥꯏꯇꯥꯔꯦ, ꯈꯤꯇꯪ ꯒ꯭ꯔꯣꯠ ꯑꯣꯏꯕ ꯁꯣꯁꯥꯏꯇꯤ ꯑꯃ ꯂꯥꯛꯑꯁꯅꯨ ꯍꯥꯏꯅ ꯑꯩꯒꯤ ꯃꯌꯥꯝꯗ ꯍꯥꯏꯖꯅꯤꯡꯉꯦ ꯍꯥꯏꯇꯥꯔꯦ꯫ ꯌꯥꯝ ꯅꯨꯡꯉꯥꯏꯖꯩ ꯗꯥ ꯕꯣꯕꯤ, ꯗꯥ ꯕꯣꯕꯤꯒꯤ ꯑꯃꯁꯨꯡ ꯗꯥ ꯕꯣꯕꯤꯒꯤ ꯇꯤꯝ ꯍꯥꯏꯕ ꯇꯥꯔꯦꯀꯣ, ꯗꯁꯨ ꯑꯩꯈꯣꯏ ꯏꯝꯄꯦꯛ ꯇꯤꯚꯤꯒꯤ ꯃꯥꯏꯀꯩꯗꯒꯤ ꯑꯅꯧꯕ ꯆꯍꯤꯒꯤ ꯄꯥꯎꯖꯦꯜꯁꯨ ꯄꯤꯖꯔꯤ, ꯑꯃꯁꯨꯡ ꯃꯊꯪꯒꯤ ꯍꯥꯏꯇꯥꯔꯦ ꯐ꯭ꯌꯨꯆꯔ ꯑꯦꯟꯗꯦꯕꯔꯗꯁꯨ ꯍꯦꯟꯅ ꯍꯦꯟꯅ ꯃꯥꯏ ꯄꯥꯛꯄ ꯐꯤꯂꯝ ꯃꯌꯥꯝ ꯑꯃ ꯄꯨꯊꯣꯛꯄ ꯉꯝꯕ ꯑꯣꯏꯕꯤꯌꯨ, ꯁꯃꯥꯖꯀꯤ ꯁꯦꯕꯥ ꯃꯥꯏ ꯄꯥꯛꯅ ꯇꯧꯕ ꯉꯝꯕ ꯑꯣꯏꯕꯤꯌꯨ ꯍꯥꯏꯕꯁꯦ ꯏꯝꯄꯦꯛ ꯇꯤꯚꯤ ꯃꯥꯏꯀꯩꯗꯒꯤ ꯍꯥꯏꯖꯔꯤ꯫ Thank you ꯗꯥ ꯕꯣꯕꯤ꯫ ꯃꯊꯪ ꯑꯁꯤꯗꯤ ꯑꯩꯈꯣꯏ ꯔꯣꯡꯗꯥꯏꯐꯦꯜ ꯐꯤꯂꯝ ꯑꯁꯤꯒꯤ ꯑꯩꯈꯣꯏꯒꯤ ꯄ꯭ꯔꯣꯇꯥꯒꯣꯅꯤꯁ ꯑꯣꯏꯕꯤꯔꯤꯕ ꯏꯆꯦ ꯇꯣꯟꯊꯣꯏꯒ ꯎꯅꯖꯗꯨꯅ ꯋꯥꯔꯤ ꯋꯥꯇꯥꯏ ꯁꯥꯟꯅꯖꯒꯦ꯫ ꯏꯆꯦ ꯇꯣꯟꯊꯣꯏ, ꯌꯥꯝꯅ ꯀꯨꯏꯔꯦꯀꯣ ꯔꯣꯡꯗꯥꯏꯐꯩꯁꯦ ꯑꯩꯈꯣꯏꯅ ꯎꯔꯛꯄꯁꯦ ꯍꯥꯏꯕ ꯇꯥꯔꯦꯀꯣ꯫ ꯑꯩꯈꯣꯏꯅ ꯀꯔꯝ ꯀꯥꯟꯗ ꯂꯥꯛꯀꯗꯣꯏꯅꯣ, ꯇꯤꯖꯔꯁꯤꯡꯗꯤ ꯃꯆꯦꯠ ꯃꯆꯦꯠꯇꯤ ꯁꯨꯝ ꯎꯕ ꯍꯥꯏꯇꯥꯔꯦ, ꯕꯠ ꯐꯥꯏꯅꯦꯜꯂꯤ ꯃꯅꯤꯄꯨꯔꯒꯤ ꯃꯤꯌꯥꯝꯁꯤꯗ ꯍꯥꯏꯕ ꯇꯥꯔꯦꯀꯣ, ꯔꯣꯡꯗꯥꯏꯐꯩꯒꯤ ꯇꯤꯝꯅ ꯉꯁꯤ ꯇꯥꯟꯊꯥ ꯄꯣꯂꯤꯁꯇ ꯁꯨꯃꯥꯏꯅ ꯈꯨꯗꯣꯜ ꯇꯝꯕꯤꯕꯁꯦ, ꯆꯦ ꯇꯣꯟꯊꯣꯏꯒꯤ ꯋꯥꯈꯜꯗ ꯀꯔꯤ ꯐꯥꯎꯕꯤ? ꯆꯦ ꯇꯣꯟꯊꯣꯏꯒꯤ ꯑꯗꯨ ꯑꯝꯇꯪ ꯍꯥꯏꯕꯤꯌꯨ꯫ ꯌꯥꯝ ꯅꯨꯡꯉꯥꯏ ꯍꯥꯏꯇꯥꯔꯦ꯫ ꯑꯍꯥꯟꯕꯗ ꯀꯩꯒꯤꯅꯣꯗ ꯑꯩꯈꯣꯏꯅ ꯀꯨꯏꯅ ꯉꯥꯏꯔꯛꯄ ꯍꯥꯏꯇꯥꯔꯦ, ꯀꯨꯏꯅ ꯃꯪꯕ ꯃꯪꯂꯥꯟ ꯑꯃꯈꯛꯅꯦ ꯍꯥꯏꯇꯥꯔꯦ ꯔꯣꯡꯗꯥꯏꯐꯦꯁꯦ꯫ ꯑꯩꯈꯣꯏꯅꯗꯤ ꯀꯔꯤꯒꯨꯝꯕ ꯈꯔꯗꯤ ꯁꯥꯒꯠꯆꯈ꯭ꯔꯦ, ꯑꯗꯨꯕꯨ ꯁꯨꯃꯥꯏꯅ ꯎꯠꯂꯒ ꯃꯌꯥꯝꯗ ꯈꯨꯗꯣꯜ ꯇꯝꯕꯒꯤ ꯃꯇꯝꯁꯦ, ꯃꯁꯤ ꯀꯔꯝ ꯀꯥꯟꯗ ꯌꯧꯔꯛꯇꯣꯏꯅꯣꯅ ꯑꯩꯈꯣꯏꯁꯦ ꯀꯨꯏꯅ ꯈꯜꯂꯒ ꯂꯥꯛꯏꯅꯦꯕ꯫ ꯑꯗꯣ ꯉꯁꯤꯗꯤ ꯌꯧꯔꯛꯑꯦ꯫ ꯑꯗꯣ ꯑꯃꯔꯣꯝꯗꯁꯨ ꯅꯨꯡꯉꯥꯏ, ꯍꯥꯏꯗꯤ ꯑꯩꯈꯣꯏꯅ ꯀꯨꯏꯅ ꯉꯥꯏꯔꯛꯏꯁꯦ ꯁꯤꯒꯨꯝꯕ ꯍꯣꯜ ꯐꯖꯕ ꯑꯝꯗ, ꯅꯨꯡꯉꯥꯏꯕ ꯑꯝꯗ ꯀꯥꯞꯅꯕꯒꯤ ꯇꯥꯟꯖꯥ ꯑꯃ ꯂꯧꯕ꯭ꯔꯥ ꯀꯥꯏꯅꯁꯨ ꯍꯦꯛ ꯍꯦꯛ ꯈꯜꯂꯦꯕ꯫ ꯍꯣꯏ꯫ ꯍꯥꯏꯗꯤ ꯃꯃꯥꯡꯗꯗꯤ ꯑꯩꯈꯣꯏꯅ ꯁꯨꯝ ꯃꯌꯥꯝ, ꯑꯥꯔꯇꯤꯁ ꯃꯌꯥꯝ ꯌꯦꯡꯃꯤꯟꯅꯕꯁꯦ, ꯉꯁꯥꯏꯒꯤ ꯀꯩꯅꯣ, MFDC ꯍꯥꯟꯅ ꯀꯧꯔꯝꯕ ꯁꯤ MFDCꯒꯤ ꯍꯣꯜꯁꯦ ꯅꯠꯇꯅ ꯍꯥꯏꯇꯥꯔꯦꯅꯦ, ꯑꯇꯩ ꯀꯩꯁꯨ ꯂꯩꯔꯝꯗꯦ꯫ ꯑꯗꯣ ꯍꯧꯖꯤꯛꯇꯤ at the same time MFDC, Cuemax, ꯑꯗꯒꯤꯗꯤ ꯁꯤꯗꯩꯗ ꯇꯥꯟꯊꯥ ꯄꯣꯂꯤꯁ, ꯍꯣꯜ ꯅꯨꯡꯉꯥꯏꯕ ꯉꯥꯛꯇ ꯁꯨꯃꯥꯏꯅ ꯇꯧꯔꯛꯄꯁꯦ, ꯁꯨꯝꯕꯩ ꯇꯥꯟꯖꯥꯁꯦ ꯉꯥꯏꯔꯝꯕ꯭ꯔꯥ ꯀꯥꯏꯅꯒ ꯁꯨꯝ ꯈꯜꯂꯛꯄꯗꯣ꯫ ꯍꯣꯏ꯫ ꯑꯗꯣ ꯉꯁꯤꯗꯤ ꯃꯌꯥꯝ ꯁꯤꯗꯩꯗ ꯐꯤꯂꯝꯁꯦ ꯂꯣꯏꯔꯒ ꯈꯨꯗꯣꯜ ꯇꯝꯕꯒꯤ ꯇꯥꯟꯖꯥ ꯁꯨꯃꯥꯏꯅ ꯂꯥꯛꯄ, ꯁꯤꯃꯨꯛ ꯅꯨꯡꯉꯥꯏꯕ ꯂꯩꯇ꯭ꯔꯦ ꯍꯥꯏꯇꯥꯔꯦ꯫ ꯑꯗꯩ ꯃꯅꯤꯄꯨꯔꯒꯤ ꯐꯤꯂꯝ ꯏꯟꯗꯁꯇ꯭ꯔꯤꯒꯤ ꯑꯣꯏꯅ ꯁꯤꯒꯨꯝꯕ ꯍꯣꯜ ꯃꯌꯥꯝꯈꯛ ꯊꯣꯛꯂꯛꯄꯁꯦ ꯑꯩꯈꯣꯏꯒꯤ ꯌꯥꯝꯅ ꯆꯥꯎꯕ ꯁꯛꯁꯦꯁ ꯑꯃꯈꯛꯅꯦꯁꯨ ꯍꯥꯏꯖꯒꯦ, ꯆꯦ ꯇꯣꯟꯇꯣꯟ꯫ ꯃꯥꯅꯦ꯫ ꯑꯗꯣ ꯑꯩꯈꯣꯏ ꯏꯝꯄꯦꯛ TVꯅ ꯁꯨꯝ ꯀꯣꯏꯅ ꯆꯠꯇꯅ ꯍꯥꯏꯕ ꯇꯥꯔꯦꯀꯣ, ꯃꯌꯥꯝꯗꯒꯤ ꯑꯩꯈꯣꯏꯅ ꯑꯔꯤꯕ ꯆꯍꯤꯅ ꯂꯣꯏꯁꯤꯜꯂꯝꯗꯥꯏ, ꯑꯅꯧꯕ ꯆꯍꯤꯅ ꯁꯨꯃꯥꯏꯅ ꯈꯣꯡꯗꯥꯔꯛꯄ ꯃꯇꯝꯁꯤꯗ ꯍꯥꯏꯕ ꯇꯥꯔꯦ, ꯑꯩꯈꯣꯏꯒꯤ ꯏꯝꯄꯦꯛ TVꯒꯤ ꯃꯤ ꯃꯌꯥꯝꯁꯤꯅ ꯍꯥꯏꯕ ꯇꯥꯔꯦꯀꯣ, ꯑꯩꯈꯣꯏꯅ ꯃꯌꯥꯝꯗꯒꯤ ꯋꯤꯁ ꯈꯣꯝꯖꯕ ꯍꯥꯏꯕ ꯇꯥꯔꯦꯀꯣ꯫ ꯍꯣꯏ, ꯍꯣꯏ꯫ ꯆꯦ ꯇꯣꯟꯊꯣꯏꯒꯤ ꯑꯣꯏꯅꯁꯨ ꯑꯩꯈꯣꯏꯒꯤ ꯑꯅꯧꯕ ꯆꯍꯤ ꯂꯥꯛꯄꯁꯤꯗ ꯑꯩꯈꯣꯏꯒꯤ ꯚ꯭ꯌꯨꯋꯔꯁ ꯃꯌꯥꯝꯁꯤꯗꯁꯨ ꯀꯔꯤ ꯀꯔꯤ ꯌꯥꯏꯐ ꯄꯥꯎꯖꯦꯜ ꯄꯤꯕꯤꯅꯤꯡꯉꯤ, ꯑꯗꯨꯁꯨ ꯍꯥꯏꯕꯤꯌꯨ꯫ ꯑꯩꯈꯣꯏꯁꯦ ꯀꯨꯏꯔꯦ, ꯃꯁꯤ ꯀꯩꯅꯣ, ꯄ꯭ꯔꯤꯊꯤꯕꯤ ꯄꯨꯝꯕꯒꯤ ꯍꯥꯏꯇꯥꯔꯦ, ꯑꯍꯥꯟꯕꯗ ꯑꯩꯈꯣꯏ ꯀꯣꯚꯤꯗꯁꯤꯅ 2020ꯒꯤ ꯍꯦꯛ ꯃꯇꯨꯡꯗꯒꯤ ꯍꯥꯏꯇꯥꯔꯦ, ꯑꯩꯈꯣꯏꯁꯦ ꯁꯨꯡꯂꯩ ꯂꯩꯇꯥꯗꯅ ꯑꯗꯨꯝ ꯂꯥꯛꯑꯦ꯫ ꯑꯗꯒꯤ ꯄ꯭ꯔꯤꯊꯤꯕꯤꯒꯤ ꯑꯣꯏꯅ ꯉꯁꯥꯏꯒꯤ ꯀꯣꯚꯤꯗꯀꯤꯁꯦ ꯂꯣꯏꯁꯤꯟꯈ꯭ꯔ ꯃꯇꯨꯡꯗ ꯑꯩꯈꯣꯏꯒꯤ ꯑꯣꯏꯅꯗꯤ ꯀꯔꯤ ꯍꯥꯏꯅꯤ, ꯌꯥꯝꯅ ꯇꯪꯗꯨ ꯂꯩꯇꯥꯗꯕ ꯍꯥꯏꯇꯥꯔꯦ꯫ ꯃꯌꯥꯝꯁꯦ ꯑꯃꯔꯣꯝꯗ ꯍꯥꯏꯔꯒ ꯇ꯭ꯔꯣꯃꯥ ꯑꯃꯈꯛꯅꯦ ꯍꯥꯏꯇꯥꯔꯦ꯫ ꯍꯧꯖꯤꯛꯁꯨ ꯑꯩꯈꯣꯏ ꯀꯩꯅꯣ ꯃꯅꯤꯄꯨꯔꯗ ꯇꯧꯔꯤꯁꯦ, ꯂꯩꯔꯝꯃꯤꯕ ꯍꯥꯟꯅ ꯃꯑꯣꯡꯗꯨꯒ ꯀꯔꯤ ꯒ꯭ꯌꯥꯟ ꯑꯃ ꯁꯨꯡꯇꯥ ꯇꯥꯗꯕ ꯍꯥꯏꯇꯥꯔꯦꯀꯣ, ꯐꯤꯂꯝꯁꯤ ꯅꯠꯇꯕꯗ ꯍꯥꯏꯇꯥꯔꯦ꯫ ꯑꯗꯨꯅ ꯁꯨꯃꯥꯏꯅ ꯋꯥꯈꯜꯁꯦ ꯆꯔꯥꯡꯅꯕ, ꯇꯪꯗꯨ ꯂꯩꯇꯥꯗꯕ, ꯑꯗꯨꯗꯒꯤ ꯀꯩꯗꯧꯗꯣꯏꯅꯣ ꯈꯪꯗꯕ, ꯉꯁꯤ ꯉꯥꯛꯇꯪ ꯅꯨꯡꯉꯥꯏꯌꯦꯅ ꯈꯤꯇꯪ ꯃꯣꯃꯣꯟ ꯅꯣꯛꯄ ꯍꯧꯔꯛꯄꯗ ꯉꯥꯏꯍꯥꯛ ꯂꯩꯕ ꯃꯤꯀꯨꯞꯇ ꯀꯩꯅꯣꯝꯃ ꯍꯦꯛꯇ ꯊꯣꯛꯂꯛꯄ, ꯑꯁ꯭ꯋꯥꯏꯗ ꯀꯅꯥꯅꯣꯝꯃ ꯁꯤꯔꯦ, ꯀꯅꯥꯅꯣꯝꯃ ꯐꯥꯈ꯭ꯔꯦ, ꯕꯣꯝ ꯄꯣꯈꯥꯏꯔꯦ, ꯕꯟ ꯇꯧꯗꯣꯔꯦ꯫ ꯉꯁꯤꯃꯛꯁꯨꯅꯦ ꯑꯗꯨꯝ, ꯍꯣꯔꯦꯟꯗꯒꯤ ꯑꯗꯨꯝ ꯁꯨꯃꯥꯏꯅ ꯄꯨꯡ 6ꯀꯤ ꯃꯇꯨꯡꯗꯩꯗꯤ ꯇꯣꯇꯦꯜ ꯁꯠꯗꯥꯎꯟ ꯂꯩꯔꯦ꯫ ꯁꯨꯃꯥꯏꯅ ꯑꯩꯈꯣꯏꯁꯦ ꯀꯩꯅꯣ ꯑꯩꯈꯣꯏꯒꯤ ꯃꯅꯤꯡꯗ ꯑꯩꯈꯣꯏꯒꯤ ꯄꯨꯟꯁꯤꯁꯦ ꯗ꯭ꯔꯦꯛ ꯇꯧꯕ ꯍꯥꯏꯇꯥꯔꯦꯅꯦꯀꯣ꯫ ꯃꯥꯡꯗ ꯈꯨꯃꯥꯡ ꯆꯥꯎꯁꯟꯒꯗꯕ, ꯍꯥꯏꯗꯤ ꯄ꯭ꯔꯤꯊꯤꯕꯤ ꯄꯨꯝꯕ ꯆꯥꯎꯈꯠꯅꯔꯕ ꯃꯇꯝꯁꯤꯗ ꯑꯩꯈꯣꯏꯁꯦ ꯀꯩꯅꯣ ꯈꯪꯗꯕ ꯂꯝꯖꯦꯟꯁꯦ ꯆꯦꯟꯈꯠꯂꯒ ꯃꯅꯤꯡꯗ ꯍꯦꯛ ꯆꯤꯡ, ꯃꯅꯪ ꯆꯦꯟꯈꯠꯀꯦ ꯇꯧ, ꯑꯃꯨꯛ ꯆꯤꯡ, ꯑꯗꯨꯒꯤ ꯇꯥꯏꯞꯇ ꯏꯁꯥꯗ ꯐꯥꯎꯕ ꯑꯃ ꯍꯥꯏꯇꯥꯔꯦ꯫ ꯇꯧꯔꯁꯨ ꯇꯧꯐꯝ ꯈꯪꯗꯕ ꯀꯩꯅꯣꯝꯃ, ꯁꯤꯅꯦꯃꯥꯒꯤ ꯃꯇꯥꯡ ꯑꯣꯏꯔꯣ, ꯑꯃꯒꯤ ꯃꯇꯥꯡ ꯑꯣꯏꯔꯣ, ꯍꯤꯔꯝ ꯈꯨꯗꯤꯡꯃꯛꯇ ꯍꯥꯏꯇꯥꯔꯦꯅꯦ, ꯏꯗꯨꯀꯦꯁꯟꯒꯤ ꯃꯇꯥꯡ ꯑꯣꯏꯔꯣ, ꯂꯣꯏꯅꯃꯛꯁꯤꯗ ꯑꯩꯈꯣꯏꯁꯦ ꯂꯣꯏꯅ ꯁꯣꯠꯊꯕ ꯑꯗꯨꯃꯥꯏꯅ ꯑꯣꯏꯍꯧꯔꯗ꯭ꯔꯥ ꯍꯥꯏꯕꯒꯤ ꯑꯋꯥꯕꯁꯦ ꯂꯩ꯫ ꯑꯗꯨꯅ ꯂꯥꯛꯏꯕ ꯑꯅꯧꯕ ꯆꯍꯤꯁꯤꯗꯗꯤ ꯁꯤꯒꯨꯝꯕ ꯃꯌꯥꯝꯁꯦ ꯑꯔꯤꯕ ꯆꯍꯤꯁꯤꯅ ꯂꯣꯏꯅ ꯐꯥꯗꯨꯅ ꯂꯩꯍꯧꯔꯒ, ꯑꯅꯧꯕ ꯆꯍꯤ ꯂꯥꯛꯄꯁꯤꯗꯗꯤ ꯑꯩꯈꯣꯏꯁꯦ ꯌꯥꯝꯅ ꯅꯨꯡꯉꯥꯏꯕ, ꯀꯩ ꯍꯥꯏꯅꯤ, ꯑꯍꯥꯡꯕ ꯃꯐꯝ ꯑꯃꯗ ꯑꯩꯈꯣꯏꯁꯦ, ꯀꯩ ꯍꯥꯏꯅꯤ, ꯄꯨꯟꯁꯤꯁꯦ ꯈꯨꯃꯥꯡ ꯆꯥꯎꯁꯟꯕ, ꯂꯝꯖꯦꯟꯗ ꯆꯦꯜꯂꯁꯨ ꯑꯐꯥ ꯑꯄꯨꯟ ꯂꯩꯇꯕ, ꯑꯗꯒꯤ ꯀꯩꯅꯣꯝꯃ ꯍꯣꯠꯅꯅꯤꯡꯉꯁꯨ ꯑꯐꯥ ꯑꯄꯨꯟ ꯂꯩꯇꯕ, ꯑꯗꯨꯒ ꯕꯟ ꯕ꯭ꯂꯣꯀꯦꯠ ꯀꯔꯤ ꯀꯔꯥ ꯂꯩꯕ ꯏꯔꯥꯡ ꯃꯌꯥꯝꯁꯦ ꯑꯝꯇꯪ ꯁꯥꯟꯇꯤꯗ ꯂꯣꯏꯁꯤꯟꯈ꯭ꯔꯒ ꯄꯨꯟꯁꯤꯁꯦ ꯅꯨꯡꯉꯥꯏꯅ ꯃꯌꯥꯝ ꯅꯨꯡꯁꯤ ꯆꯥꯟꯅꯅ ꯍꯤꯡꯃꯤꯟꯅꯕꯗꯣ, ꯑꯗꯨꯒꯤ ꯀꯩꯅꯣꯗꯨꯃ ꯑꯅꯧꯕ ꯆꯍꯤꯁꯤꯗ ꯈꯨꯗꯣꯜ ꯇꯝꯕꯤꯕꯅ ꯏꯁꯣꯔꯗ ꯈꯣꯏꯔꯝꯖꯕ ꯅꯠꯇꯅ ꯀꯔꯤꯝꯇ ꯎꯄꯥꯏ ꯂꯩꯇꯦ ꯍꯥꯏꯇꯥꯔꯦ꯫ ꯑꯩ ꯃꯌꯥꯝꯗꯁꯨ ꯑꯗꯨꯃ ꯑꯣꯏꯅꯕ ꯃꯌꯥꯝ ꯈꯣꯏꯔꯝꯃꯤꯟꯅꯁꯤ ꯍꯥꯏꯕꯁꯦ ꯃꯌꯥꯝꯗ ꯍꯥꯏꯖꯒꯦ꯫ ꯌꯥꯝ ꯅꯨꯡꯉꯥꯏꯖꯩ ꯇꯣꯟꯊꯣꯏ, ꯏꯝꯄꯦꯛ TVꯒꯤ ꯃꯥꯏꯀꯩꯗꯒꯤꯁꯨ ꯍꯥꯏꯕ ꯇꯥꯔꯦꯀꯣ꯫ ꯍꯣꯏ꯫ ꯆꯦ ꯇꯣꯟꯊꯣꯏ ꯑꯃꯁꯨꯡ ꯑꯩꯈꯣꯏꯒꯤ ꯇꯤꯝꯁꯤꯕꯨ ꯍꯥꯏꯕ ꯇꯥꯔꯦꯀꯣ, ꯌꯥꯏꯐ ꯄꯥꯎꯖꯦꯜ ꯃꯌꯥꯝꯁꯨ ꯄꯤꯕꯤꯔꯤ, ꯍꯦꯟꯅ ꯍꯦꯟꯅ ꯃꯒꯨꯟ ꯂꯩꯕ ꯃꯅꯤꯄꯨꯔꯤ ꯐꯤꯜꯝ ꯏꯟꯗꯁꯇ꯭ꯔꯤꯁꯤꯕꯨ ꯍꯥꯏꯕ ꯇꯥꯔꯦ, ꯍꯦꯟꯅ ꯍꯦꯟꯅ ꯃꯁꯛ ꯇꯥꯛꯄ ꯉꯝꯕ ꯑꯗꯨꯒꯨꯝꯕ ꯐꯤꯜꯝ ꯃꯌꯥꯝ ꯀꯨꯝꯕꯤꯔꯛꯈꯣ, ꯄꯨꯊꯣꯛꯄꯤꯔꯛꯈꯣ ꯍꯥꯏꯕꯁꯦ ꯏꯝꯄꯦꯛ TV ꯃꯥꯏꯀꯩꯗꯒꯤꯁꯨ ꯆꯦ ꯍꯣꯏꯗ ꯋꯤꯁ ꯄꯤꯖꯔꯤ ꯍꯥꯏꯕ ꯇꯥꯔꯦ꯫ Thank you. Impact TVꯁꯨ ꯍꯦꯟꯅ ꯍꯦꯟꯅ ꯆꯥꯎꯈꯠꯄ, ꯍꯧꯖꯤꯛꯁꯨ ꯃꯌꯥꯝꯅ ꯈꯪꯅꯔꯤꯁꯤꯗꯒꯤ, ꯑꯗꯒꯤ ꯄ꯭ꯔꯣꯒ꯭ꯔꯥꯝ ꯅꯨꯡꯉꯥꯏ ꯅꯨꯡꯉꯥꯏꯕ ꯃꯌꯥꯝꯗ ꯈꯨꯗꯣꯜ ꯇꯝꯕꯤꯔꯤꯁꯤꯗꯒꯤ ꯍꯦꯟꯅ ꯍꯦꯟꯅ ꯅꯨꯡꯉꯥꯏꯕ ꯄ꯭ꯔꯣꯒ꯭ꯔꯥꯝ ꯃꯌꯥꯝ ꯍꯥꯞꯆꯤꯟꯕꯤꯗꯅ, ꯃꯌꯥꯝꯗ ꯃꯤꯠ ꯃꯥꯏ ꯄꯥꯡꯒꯗꯕ ꯄ꯭ꯔꯣꯒ꯭ꯔꯥꯝ ꯃꯌꯥꯝ ꯑꯃ ꯁꯟꯗꯣꯛꯄꯤꯗꯅ, ꯄꯨꯟꯅ ꯆꯥꯎꯈꯠꯃꯤꯟꯅꯕ ꯑꯣꯏꯃꯤꯟꯅꯁꯤ ꯍꯥꯏꯕꯁꯤ ꯊꯝꯖꯒꯦ꯫ Thank you, ꯆꯦ꯫ Thank you. Thank you so much. ꯃꯊꯪꯗ ꯑꯩꯈꯣꯏꯅ ꯍꯧꯖꯤꯛ ꯎꯅꯖꯒꯗꯧꯔꯤꯕ ꯃꯤꯁꯛ ꯑꯁꯦ ꯍꯥꯏꯕ ꯇꯥꯔꯦꯀꯣ, ꯑꯩꯈꯣꯏꯒꯤ ꯃꯅꯤꯄꯨꯔꯤ ꯐꯤꯜꯝ ꯏꯟꯗꯁꯇ꯭ꯔꯤꯗꯁꯨ ꯌꯥꯝꯅ ꯑꯅꯧꯕ ꯃꯌꯣꯜ ꯑꯃꯈꯛ ꯄꯨꯔꯛꯅꯕ ꯍꯣꯠꯅꯔꯤꯕ ꯍꯥꯏꯕ ꯇꯥꯔꯦꯀꯣ, ꯇꯣꯉꯥꯟ ꯇꯣꯉꯥꯟꯕ ꯐꯤꯜꯝ ꯏꯟꯗꯁꯇ꯭ꯔꯤꯁꯤꯡꯒꯤ ꯃꯍꯥꯎ ꯐꯣꯡꯕꯤꯔꯨꯔꯕ ꯑꯗꯨꯒꯨꯝꯕ actor cum producer cum director ꯑꯃꯈꯛꯅꯤ ꯍꯥꯏꯕ ꯇꯥꯔꯦ ꯑꯩꯈꯣꯏꯅ ꯉꯁꯤ ꯎꯅꯖꯒꯗꯧꯔꯤꯁꯦ꯫ So, ladies and gentlemen, allow me to welcome Mr. Bijoy Thangjam. Yeah, Bijoy, how are you? I'm doing good. ꯌꯥꯝ ꯅꯨꯡꯉꯥꯏꯔꯤ꯫ ꯏꯪꯁꯨ ꯏꯪꯉꯤ꯫ ꯌꯥꯝ ꯅꯨꯡꯉꯥꯏ꯫ ꯗꯥ ꯕꯤꯖꯣ, ꯌꯥꯝ ꯀꯨꯏꯔꯦ ꯍꯥꯏꯕ ꯇꯥꯔꯦ ꯑꯩꯈꯣꯏꯅ ꯔꯣꯡꯗꯥꯏ ꯐꯩꯁꯦ ꯉꯥꯏꯔꯛꯄꯁꯦ ꯍꯥꯏꯕ ꯇꯥꯔꯦꯀꯣ꯫ ꯑꯗꯣ ꯐꯥꯏꯅꯦꯜꯂꯤ ꯁꯨꯃꯥꯏꯅ ꯇꯧꯔꯀꯥꯟꯗ ꯑꯩꯈꯣꯏꯒꯤ ꯇꯥꯟꯊꯥ ꯄꯣꯂꯤꯁꯇꯒ ꯁꯨꯃꯥꯏꯅ ꯔꯣꯡꯗꯥꯏ ꯐꯩꯁꯦ ꯀꯥꯞꯄꯛꯄ ꯃꯇꯝꯁꯤꯗ ꯍꯥꯏꯕ ꯇꯥꯔꯦꯀꯣ꯫ ꯗꯥ ꯕꯤꯖꯣ, how do you feel? ꯑꯩꯅ ꯉꯁꯥꯏꯗ ꯐꯥꯒꯤꯁꯨ ꯇꯧꯔꯝꯃꯤꯅꯦ, ꯍꯥꯏꯁꯦ ꯑꯩꯈꯣꯏ ꯃꯅꯤꯄꯨꯔ ꯐꯤꯜꯝ ꯏꯟꯗꯁꯇ꯭ꯔꯤꯒꯤ ꯑꯣꯏꯅ ꯃꯁꯤꯁꯦ ꯄꯀꯤꯖꯥ ꯍꯥꯏꯗꯣ ꯑꯣꯏꯗꯣꯔꯕꯅꯦꯅ꯫ ꯑꯣꯀꯦ꯫ ꯄꯀꯤꯖꯥꯒꯤ 13 ꯌꯔꯁ ꯆꯪꯉꯦꯗꯣ꯫ ꯑꯗꯨꯃꯥꯏꯅ ꯁꯤꯁꯨ ꯌꯥꯝ ꯀꯨꯏꯅ ꯆꯪꯉꯕ ꯐꯤꯜꯝꯅꯤ, ꯑꯗꯣ ꯁꯨꯃꯥꯏꯅ ꯊꯣꯛꯂꯛꯄꯁꯦ, ꯁꯤꯁꯤꯅ ꯍꯣꯞ ꯑꯃ ꯄꯤ ꯍꯥꯏꯗꯣ꯫ ꯀꯩ ꯍꯥꯏꯅꯤ, ꯑꯩꯈꯣꯏꯒꯤ ꯂꯣꯏꯁꯤꯟꯕ ꯉꯝꯗꯅ, ꯂꯣꯏꯈ꯭ꯔꯒꯁꯨ ꯔꯤꯂꯤꯁ ꯇꯧꯊꯣꯛꯄ ꯉꯝꯗꯕ ꯄ꯭ꯔꯣꯖꯦꯛ ꯃꯌꯥꯝ ꯑꯃ ꯂꯩꯀꯣ꯫ ꯁꯤꯁꯤꯅ ꯁꯨꯃꯥꯏꯅ ꯀꯨꯏꯅ ꯅꯝꯁꯤꯜꯂꯨꯔꯒ, ꯑꯗꯒꯤ ꯍꯥꯏ ꯗꯤꯐꯤꯀꯜꯇꯤꯁ ꯃꯌꯥꯝ ꯑꯃ ꯂꯩꯕꯒꯤ ꯃꯇꯨꯡꯗ ꯁꯨꯃꯥꯏꯅ ꯊꯣꯛꯂꯛꯄ ꯉꯝꯕ ꯍꯥꯏꯁꯦ, ꯁꯤꯁꯤꯅ ꯂꯩꯔꯤꯕ ꯑꯇꯩ ꯄ꯭ꯔꯣꯖꯦꯛ ꯃꯌꯥꯝꯗꯨꯗꯁꯨ ꯍꯣꯞ ꯑꯃ ꯄꯤꯕꯁꯦ, ꯅꯣꯡꯃꯗꯤ ꯑꯩꯈꯣꯏꯒꯤꯁꯨ ꯍꯥꯏꯗꯤ ꯁ꯭ꯀ꯭ꯔꯤꯟꯗ ꯎꯕ ꯐꯪꯅꯤ ꯍꯥꯏꯕꯗꯣ꯫ ꯑꯗꯣ ꯌꯥꯝ ꯊꯤꯅ ꯅꯨꯡꯉꯥꯏ꯫ ꯑꯗꯣ ꯗꯥ ꯕꯤꯖꯣ, ꯑꯩꯈꯣꯏꯅ ꯏꯝꯄꯦꯛ TVꯅ ꯂꯥꯛꯆꯔꯤꯁꯦ ꯍꯥꯏꯕ ꯇꯥꯔꯦꯀꯣ, ꯃꯅꯤꯄꯨꯔꯒꯤ ꯃꯤꯌꯥꯝꯗꯒꯤ, ꯗꯥ ꯕꯤꯖꯣ ꯍꯣꯏ, ꯁꯤꯒꯨꯝꯕ ꯄꯔꯁꯅꯦꯂꯤꯇꯤꯁ ꯃꯌꯥꯝꯁꯤꯗꯒꯤ ꯍꯥꯏꯕ ꯇꯥꯔꯦ, ꯑꯔꯤꯕ ꯆꯍꯤꯅ ꯂꯣꯏꯁꯤꯟꯈꯤꯕ ꯃꯇꯝ, ꯅꯨꯃꯤꯗꯥꯡ ꯋꯥꯏꯔꯝ ꯑꯣꯏꯔꯛꯄ ꯃꯇꯝ ꯍꯥꯏꯕ ꯇꯥꯔꯦ, ꯁꯤꯒꯨꯝꯕ ꯃꯇꯝꯁꯤꯗ ꯑꯅꯧꯕ ꯆꯍꯤꯒꯤ ꯑꯅꯧꯕ ꯍꯣꯞ ꯑꯃꯈꯛ ꯂꯥꯛꯄ ꯃꯇꯝꯁꯤꯗ ꯍꯥꯏꯕ ꯇꯥꯔꯦꯀꯣ, ꯗꯥ ꯕꯤꯖꯣꯅ ꯃꯅꯤꯄꯨꯔꯒꯤ ꯃꯤꯌꯥꯝꯗꯗꯤ ꯀꯔꯤ ꯀꯔꯤ ꯌꯥꯏꯐ ꯄꯥꯎꯖꯦꯜ ꯄꯤꯕꯤꯅꯤꯡꯉꯤ? 2024ꯅ ꯂꯣꯏꯔꯛꯄ ꯃꯇꯝꯁꯤꯗꯀꯣ, 2025ꯅ ꯂꯥꯛꯄ ꯃꯇꯝꯁꯤꯗ ꯑꯩꯈꯣꯏꯅ ꯑꯦꯖ ꯑ ꯃꯅꯤꯄꯨꯔꯤ ꯑꯣꯏꯅ ꯃꯅꯤꯄꯨꯔꯁꯦ, ꯏꯃꯥ ꯂꯩꯕꯥꯛ ꯃꯅꯤꯄꯨꯔꯁꯦ ꯑꯅꯧꯕ ꯃꯥꯏꯀꯩꯗ, ꯑꯅꯧꯕ ꯋꯥꯈꯜꯂꯣꯟꯒ ꯑꯃꯁꯨꯡ ꯑꯅꯧꯕ ꯂꯝꯕꯤꯗ ꯆꯠꯅꯅꯕꯒꯤꯗꯃꯛꯇꯀꯣ, ꯋꯤꯠ ꯄꯣꯖꯤꯇꯤꯚ ꯃꯥꯏꯟ, ꯑꯗꯨꯒ ꯑꯃꯒ ꯑꯃꯒ ꯑꯦꯝꯕ꯭ꯔꯦꯁ ꯇꯧꯔꯒ ꯅꯨꯡꯁꯤ ꯆꯥꯟꯅꯅ ꯂꯩꯃꯤꯟꯅꯅꯕꯒꯤꯗꯃꯛꯇ ꯑꯗꯨ ꯄꯥꯎꯖꯦꯜꯁꯦ꯫ Thank you, ꯗꯥ ꯕꯤꯖꯣ꯫ ꯗꯥ ꯕꯤꯖꯣ ꯑꯃꯁꯨꯡ ꯑꯞꯀꯃꯤꯡ ꯄ꯭ꯔꯣꯖꯦꯛ ꯃꯌꯥꯝ ꯑꯃꯈꯛꯁꯨ ꯗꯥ ꯕꯤꯖꯣꯒꯤꯁꯨ ꯍꯧꯖꯤꯛ ꯂꯩꯔꯤ ꯍꯥꯏꯕ ꯇꯥꯔꯦꯀꯣ꯫ ꯏꯝꯄꯦꯛ TVꯒꯤ ꯃꯥꯏꯀꯩꯗꯒꯤꯁꯨ ꯗꯥ ꯕꯤꯖꯣ ꯌꯥꯝꯅ ꯍꯦꯟꯅ ꯍꯦꯟꯅ ꯃꯥꯏ ꯄꯥꯛꯄ ꯑꯣꯏꯕꯤꯌꯨ ꯍꯥꯏꯅꯁꯨ ꯋꯤꯁ ꯇꯧꯖꯒꯦ ꯍꯥꯏꯕ ꯇꯥꯔꯦ꯫ ꯑꯃꯁꯨꯡ ꯃꯅꯤꯄꯨꯔꯒꯤ ꯐꯤꯜꯝ ꯏꯟꯗꯁꯇ꯭ꯔꯤꯗꯁꯨ ꯗꯥ ꯕꯤꯖꯣ ꯍꯣꯏꯒꯨꯝꯕ ꯃꯌꯥꯝ ꯃꯌꯥꯝ ꯊꯣꯛꯂꯛꯇꯅ ꯍꯥꯏꯕꯗ ꯑꯅꯧꯕ ꯃꯥꯌꯣꯜ ꯑꯃ ꯄꯨꯔꯛꯄ ꯉꯝꯕ ꯑꯣꯏꯁꯅꯨ ꯍꯥꯏꯕꯁꯦ ꯏꯝꯄꯦꯛ TV ꯃꯥꯏꯀꯩꯗꯒꯤꯁꯨ ꯗꯥ ꯕꯤꯖꯣꯗ ꯋꯤꯁ ꯇꯧꯖꯕꯒ ꯂꯣꯏꯅꯅ ꯍꯦꯄꯤ ꯅ꯭ꯌꯨ ꯌꯔ 2025, ꯗꯥ ꯕꯤꯖꯣ꯫ ꯑꯩꯈꯣꯏꯅ ꯍꯧꯖꯤꯛ ꯂꯩꯖꯔꯤꯕ ꯃꯐꯝ ꯑꯁꯤ ꯁꯉꯥꯏꯄꯨꯔꯧ ꯃꯃꯥꯡ ꯂꯩꯀꯥꯏꯗ ꯍꯟꯗꯛꯀꯤ ꯍꯧꯈꯤꯕ ꯗꯤꯁꯦꯝꯕꯔꯒꯤ ꯇꯥꯡ 20ꯗꯒꯤꯅ 22 ꯐꯥꯎꯕꯗ ꯆꯠꯊꯔꯤꯕ ꯑꯗꯨꯒꯨꯝꯕ ꯋꯤꯟꯇꯔ ꯕꯖꯥꯔ ꯍꯥꯏꯅ ꯈꯪꯅꯔꯤꯕ ꯑꯗꯨꯒꯨꯝꯕ ꯏꯚꯦꯟꯠ ꯑꯗꯨꯗꯅꯦ꯫ ꯁꯤꯒꯤ ꯏꯚꯦꯟꯠ ꯑꯁꯤꯗ ꯑꯩꯈꯣꯏꯅ ꯇꯣꯉꯥꯟ ꯇꯣꯉꯥꯟꯕ ꯐꯨꯗ, ꯑꯦꯛꯁꯦꯁꯔꯤꯁ, ꯐꯦꯁꯟ, ꯕꯣꯟꯐꯥꯌꯔ, ꯑꯃꯗꯤ ꯇꯣꯉꯥꯟ ꯇꯣꯉꯥꯟꯕ ꯏꯚꯦꯟꯠꯁ ꯃꯌꯥꯝꯒ ꯂꯣꯏꯅ ꯑꯗꯨꯒꯨꯝꯕ ꯁꯤꯜ ꯂꯥꯡꯂꯤꯕ ꯑꯗꯨꯒꯨꯝꯕ ꯏꯚꯦꯟꯠ ꯑꯃꯈꯛꯅꯤ ꯋꯤꯟꯇꯔ ꯕꯖꯥꯔ ꯑꯁꯤ꯫ ꯃꯁꯤꯗ ꯑꯩꯈꯣꯏꯒꯤ ꯌꯪ ꯕꯗꯤꯡ ꯑꯣꯟꯇꯔꯄ꯭ꯔꯤꯅꯔꯁ ꯃꯌꯥꯝ ꯑꯃꯈꯛꯅ ꯄꯨꯟꯁꯤꯜꯂꯀꯥꯟꯗ ꯄꯣꯞ ꯑꯞ ꯁꯦꯜ ꯇꯧꯗꯨꯅ ꯍꯥꯏꯕ ꯇꯥꯔꯦ, ꯑꯩꯈꯣꯏꯒꯤ ꯇꯣꯉꯥꯟ ꯇꯣꯉꯥꯟꯕ ꯃꯈꯣꯏꯒꯤ ꯁꯔꯚꯤꯁꯦꯁ ꯃꯌꯥꯝꯁꯦ ꯃꯤꯌꯥꯝꯗ ꯐꯪꯍꯟꯕꯒꯤ ꯑꯗꯨꯒꯨꯝꯕ ꯃꯃꯤꯅꯤ ꯍꯧꯖꯤꯛ ꯑꯩꯅ ꯍꯧꯖꯤꯛ ꯑꯩꯈꯣꯏꯒꯤ ꯃꯃꯥꯡꯗ ꯍꯧꯖꯤꯛ ꯂꯩꯕꯤꯔꯤꯕꯁꯦ ꯍꯥꯏꯕ ꯇꯥꯔꯦ꯫ ꯑꯗꯨꯕꯨ ꯑꯩꯈꯣꯏ ꯃꯩꯒꯤ ꯐꯤꯕꯝꯁꯦ ꯈꯤꯇꯪ ꯅꯨꯡꯉꯥꯏꯇꯕꯅ ꯍꯥꯏꯕ ꯇꯥꯔꯦ, ꯈꯤꯇꯪꯗꯤ ꯃꯝꯃꯦꯀꯣ꯫ ꯑꯗꯨꯕꯨ ꯑꯩꯈꯣꯏ ꯁꯤꯗ ꯇꯣꯉꯥꯟ ꯇꯣꯉꯥꯟꯕ ꯑꯩꯈꯣꯏꯒꯤ ꯐꯤꯔꯣꯟꯒꯤ ꯑꯣꯏꯕ, ꯑꯦꯁꯦꯁꯔꯤꯁꯀꯤ ꯑꯣꯏꯕ ꯑꯃꯁꯨꯡ ꯆꯤꯟꯖꯥꯛꯀꯤ ꯑꯣꯏꯕ ꯑꯗꯨꯒꯨꯝꯕ ꯁ꯭ꯇꯣꯜꯁ ꯃꯌꯥꯝꯈꯛ ꯍꯥꯡꯉꯀꯥꯟꯗ ꯃꯤꯌꯥꯝꯗ ꯑꯩꯈꯣꯏꯅ ꯇꯣꯉꯥꯟ ꯇꯣꯉꯥꯟꯕ ꯁꯔꯚꯤꯁꯦꯁ ꯃꯌꯥꯝ ꯑꯃꯈꯛ ꯄꯤꯔꯤꯕ ꯑꯗꯨꯒꯨꯝꯕ ꯏꯚꯦꯟꯠ ꯑꯃꯈꯛꯅꯤ꯫ ꯉꯁꯤꯒꯤ ꯏꯚꯦꯟꯠꯁꯤꯗ ꯑꯩꯈꯣꯏꯅ ꯏꯚꯦꯟꯠ ꯑꯣꯔꯒꯅꯥꯏꯖꯔꯁꯤꯡ ꯑꯃꯁꯨꯡ ꯑꯩꯈꯣꯏꯒꯤ ꯇꯣꯉꯥꯟ ꯇꯣꯉꯥꯟꯕ ꯑꯣꯟꯇꯔꯄ꯭ꯔꯤꯅꯔꯁꯤꯡꯁꯤꯒ ꯑꯩꯈꯣꯏꯅ ꯐꯝꯃꯤꯟꯅꯔꯀꯥꯟꯗ ꯑꯩꯈꯣꯏꯅ ꯃꯈꯣꯏꯒ ꯋꯥꯔꯤ ꯋꯥꯇꯥꯏ ꯁꯥꯗꯨꯅ ꯃꯈꯣꯏꯒꯤ ꯋꯥꯈꯜꯂꯣꯟꯗ ꯍꯟꯗꯛꯀꯤ ꯆꯍꯤ 2024ꯁꯤꯗ ꯀꯔꯤ ꯀꯔꯤ ꯑꯆꯤꯞ ꯇꯧꯈꯤꯕꯒꯦ, ꯀꯔꯤ ꯀꯔꯤ ꯋꯥꯈꯜꯂꯣꯟꯁꯤꯗ ꯀꯔꯤ ꯀꯔꯤ ꯂꯩꯔꯤꯕꯒꯦ ꯑꯃꯁꯨꯡ 2025ꯇꯅ ꯃꯈꯣꯏꯒꯤ ꯀꯔꯤ ꯀꯔꯤ ꯑꯦꯁꯄꯤꯔꯦꯁꯟꯁ ꯂꯩꯕꯒꯦ ꯍꯥꯏꯕꯗꯣ ꯑꯗꯨꯒꯤ ꯃꯇꯥꯡꯗ ꯑꯩꯈꯣꯏ ꯄꯨꯟꯅ ꯋꯥꯔꯤ ꯋꯥꯇꯥꯏ ꯁꯥꯟꯅꯕꯒꯤ ꯇꯥꯟꯖꯥ ꯑꯃꯈꯛ ꯑꯩꯈꯣꯏ ꯂꯧꯖꯒꯦ꯫ ꯑꯗꯣ ꯖꯦꯅꯤꯐꯔ, ꯍꯟꯗꯛꯀꯤ ꯆꯍꯤ 2024ꯁꯦ ꯍꯥꯏꯕ ꯇꯥꯔꯦꯀꯣ, ꯁꯤꯔꯤꯁ ꯑꯣꯐ ꯏꯚꯦꯟꯠꯁ ꯃꯌꯥꯝ ꯑꯃꯈꯛ, both negative and positive, ꯑꯗꯩ ꯂꯥꯐꯇꯔꯁ ꯑꯦꯟ ꯀ꯭ꯔꯥꯏꯁ ꯃꯌꯥꯝ ꯑꯃꯈꯛ ꯂꯣꯏꯅ ꯑꯩꯈꯣꯏꯅ ꯂꯣꯏꯅꯃꯛ ꯃꯤꯄꯨꯝ ꯈꯨꯗꯤꯡꯃꯛ ꯂꯣꯏꯅꯃꯛ ꯊꯦꯡꯅꯈꯤꯕꯅꯦ ꯍꯥꯏꯇꯥꯔꯦ꯫ ꯁꯥꯄꯣꯒꯤ ꯑꯣꯏꯅꯗꯤ, what do you think that, amidst all this turmoilꯁꯤꯗꯀꯣ, what do you think that what's your greatest achievement? ꯑꯇꯩ ꯌꯔꯒ ꯀꯝꯄꯦꯌꯔ ꯇꯧꯔꯒꯗꯤ ꯑꯦꯆꯤꯞꯃꯦꯟꯗꯣ, ꯄꯔꯁꯅꯦꯜ ꯑꯦꯆꯤꯞꯃꯦꯟ ꯑꯣꯔ ꯁꯥꯄꯣꯒꯤ ꯑꯦꯆꯤꯞꯃꯦꯟ ꯌꯥꯝ ꯋꯥꯡꯅꯗꯤ ꯂꯩꯇꯦ, again because of the ꯂꯩꯔꯤꯕ ꯐꯤꯕꯝꯁꯤꯅ꯫ ꯑꯗꯨꯕꯨ ꯑꯩꯈꯣꯏꯅ ꯁꯤꯒꯤ ꯍꯣꯞ ꯃꯥꯡꯗꯅꯕ ꯄꯣꯞ ꯑꯞ ꯁꯤꯟꯕ ꯃꯌꯥꯝꯁꯦ, ꯁꯤꯗꯒꯤ ꯕꯗꯤꯡ ꯑꯣꯟꯇꯔꯄ꯭ꯔꯤꯅꯣꯔ ꯃꯌꯥꯝ ꯑꯃ ꯄꯨꯟꯅ ꯄꯨꯟꯅ ꯂꯩꯃꯤꯟꯅꯔꯒ ꯅꯦꯠꯋꯔꯀꯤꯡꯗꯤ ꯌꯥꯝ ꯁꯟꯗꯣꯛꯑꯦ꯫ ꯑꯗꯨꯅ ꯅꯦꯠꯋꯔꯀꯤꯡꯗꯣ ꯑꯩꯒꯤ ꯕꯤꯒꯦꯁ ꯑꯦꯆꯤꯞꯃꯦꯟ ꯑꯣꯏꯔꯅꯤ ꯍꯟꯗꯛꯀꯤꯗꯤ꯫ ꯑꯗꯨꯒ ꯍꯣꯞ ꯐꯦꯁ ꯑꯩꯈꯣꯏꯒꯤ ꯄꯥꯔꯠꯅꯔ, NGOꯒꯤ ꯄꯥꯔꯠꯅꯔꯁꯤꯡꯅ ꯇꯧꯃꯤꯟꯅꯈꯤꯕ ꯂꯥꯁ, ꯑꯗꯨꯅ 2023ꯗꯩꯗꯤ ꯍꯧꯗꯣꯏꯅꯦ꯫ ꯑꯗꯨꯁꯨ ꯌꯥꯎꯅ ꯑꯗꯨꯝ ꯄꯥꯁꯟꯖꯔꯒꯦ꯫ ꯔꯤꯂꯤꯐ ꯀꯦꯝꯞꯇ ꯂꯩꯕ ꯃꯌꯥꯝ ꯑꯃꯗ ꯑꯩꯈꯣꯏꯅ ꯑꯦꯝꯄ꯭ꯂꯣꯏꯃꯦꯟ ꯄꯤ ꯉꯝꯈꯤꯕ, ꯑꯗꯨꯅ one of the biggest success so far for me and my team ꯑꯣꯏ꯫ ꯌꯥꯝꯅꯁꯨ ꯅꯨꯡꯉꯥꯏꯌꯦ ꯇꯥꯖꯕ ꯃꯇꯝꯗ, ꯍꯥꯏꯕꯗꯤ ꯑꯣꯟꯇꯔꯄ꯭ꯔꯤꯅꯔ ꯃꯌꯥꯝꯁꯦ ꯈꯨꯠꯁꯝꯅꯔꯀꯥꯟꯗ ꯀꯃꯥꯏꯅ ꯇꯧꯔꯀꯥꯟꯗ ꯑꯩꯈꯣꯏꯁꯦ ꯁꯔꯚꯥꯏꯚ ꯇꯧꯒꯦ ꯍꯥꯏꯕꯒꯤ ꯑꯩꯈꯣꯏꯒꯤ ꯁꯔꯚꯥꯏꯚꯦꯜ ꯃꯣꯗ ꯑꯃꯈꯛꯇ ꯄꯥꯡꯈꯠꯄꯤꯔꯀꯥꯟꯗ ꯌꯥꯝꯅ ꯁꯛꯁꯦꯁꯐꯨꯜ ꯑꯣꯏꯈꯤꯕ, ꯃꯌꯥꯝꯗꯁꯨ ꯁꯔꯚꯤꯁ ꯃꯌꯥꯝ ꯄꯤꯈꯤꯕ ꯍꯥꯏꯕ ꯇꯥꯔꯦ꯫ ꯁꯤꯁꯨ ꯑꯩꯈꯣꯏꯅ ꯌꯥꯝꯅ ꯁꯛꯁꯦꯁ ꯑꯃꯈꯛꯅꯤ꯫ ꯏꯝꯄꯦꯛ TVꯒꯤ ꯃꯥꯏꯀꯩꯗꯒꯤꯁꯨ big congratulation on you and your team, Jennifer. Jennifer, ꯂꯣꯏꯁꯤꯜꯂꯝꯗꯥꯏꯁꯤꯗ ꯑꯩꯈꯣꯏꯒꯤ 2024ꯁꯨ ꯂꯣꯏꯒꯗꯧꯔꯦ꯫ 2025ꯁꯦ with a very big hope ꯑꯃꯒ ꯂꯣꯏꯅꯅ ꯑꯩꯈꯣꯏꯁꯦ ꯈꯣꯡꯗꯥꯔꯛꯀꯗꯧꯔꯦ ꯍꯥꯏꯕ ꯇꯥꯔꯦꯀꯣ꯫ ꯃꯇꯝ ꯀꯧꯕꯤ ꯂꯥꯏꯔꯦꯝꯕꯤꯅ ꯄꯨꯔꯒ ꯂꯥꯛꯀꯗꯧꯔꯦ ꯍꯥꯏꯇꯥꯔꯦ꯫ ꯁꯤꯒꯤ ꯃꯇꯥꯡꯁꯤꯗ ꯑꯩꯈꯣꯏꯅ ꯄ꯭ꯔꯖꯥ ꯃꯤꯌꯥꯝꯁꯤꯗ ꯍꯥꯏꯕ ꯇꯥꯔꯦꯀꯣ, ꯁꯥꯐꯣ ꯑꯃꯗꯤ ꯇꯤꯝꯒꯤ ꯃꯥꯏꯀꯩꯗꯒꯤ ꯀꯔꯝꯕ ꯋꯤꯁ ꯄꯤꯕꯤꯅꯤꯡꯉꯦ ꯍꯥꯏꯕꯤꯌꯨ꯫ ꯑꯩꯒꯤ ꯇꯤꯝ, ꯑꯩꯒꯤ ꯑꯣꯔ ꯑꯩꯒꯤ ꯁꯥꯏꯠ, ꯇꯤꯝꯒꯤ ꯁꯥꯏꯠꯇꯒꯤ ꯄꯤꯖꯅꯤꯡꯕꯗꯤ, ꯏꯁꯥꯅ ꯏꯁꯥ ꯈꯛꯇꯪ ꯆꯥꯎꯈꯠꯍꯟꯕꯗ ꯃꯇꯦꯡ ꯄꯥꯡꯒꯗꯕꯅꯤ꯫ ꯑꯥꯏꯔꯟ ꯑꯣꯔ ꯌꯣꯠ, ꯔꯇꯟ ꯇꯥꯇꯥꯅ ꯍꯥꯏꯖꯈꯤꯕꯗꯣ ꯑꯩꯉꯣꯟꯗ ꯌꯥꯝ ꯔꯦꯖꯣꯅꯦꯠ ꯇꯧꯕ꯫ ꯌꯣꯠꯁꯦ ꯃꯁꯥ ꯃꯊꯟꯇꯅ ꯀꯣꯂꯤꯡ ꯆꯥꯔ ꯃꯥꯡꯍꯟꯖꯕꯅꯦ, ꯆꯞ ꯃꯥꯟꯅꯅ ꯕ꯭ꯔꯦꯟꯁꯨ ꯏꯁꯥ ꯏꯊꯟꯇ ꯀꯣꯂꯤꯡ ꯆꯥꯔ ꯃꯥꯡꯍꯟꯖꯕꯅꯦ꯫ ꯑꯗꯨꯅ ꯕ꯭ꯔꯦꯟꯁꯤꯁꯨ ꯃꯁꯜꯅꯦ, ꯐ꯭ꯂꯦꯛꯁ ꯇꯧꯋꯣ, ꯁꯤꯖꯤꯟꯅꯁꯦ, ꯑꯗꯨꯒ ꯏꯁꯥ ꯏꯁꯥꯒꯤ ꯆꯥꯎꯈꯠꯄꯗ ꯑꯣꯏꯅ ꯌꯦꯡꯖꯔꯒ ꯐꯣꯀꯁ ꯇꯧꯔ ꯂꯩꯕ꯫ ꯑꯦꯕ꯭ꯔꯤ ꯀꯝꯃ꯭ꯌꯨꯅꯤꯇꯤꯒꯤ ꯑꯦꯕ꯭ꯔꯤ ꯊꯧꯗꯣꯛ ꯈꯨꯗꯤꯡꯒꯤ ꯌꯥꯎꯁꯟꯗꯕ, ꯄꯔꯁꯅꯦꯜ ꯃꯦꯇꯔꯗ ꯑꯣꯏꯅ ꯐꯣꯀꯁ ꯇꯧꯔ ꯂꯩꯃꯤꯟꯅꯁꯦ ꯍꯥꯏꯖꯅꯤꯡꯉꯤ꯫ ꯌꯥꯝꯅꯁꯨ ꯀꯔꯤ ꯍꯥꯏꯒꯅꯤ, ꯌꯥꯝꯅꯁꯨ ꯊꯣꯠꯐꯨꯜ ꯑꯣꯏꯕ ꯑꯗꯨꯒꯨꯝꯕ ꯋꯥꯈꯜ ꯑꯃꯈꯛꯅꯦ ꯍꯥꯏꯕ ꯇꯥꯔꯦ, ꯋꯤꯠ ꯑ ꯚꯦꯔꯤ ꯕꯤꯒ ꯀꯣꯆꯤ ꯀꯣ꯫ ꯌꯥꯝꯅꯁꯨ ꯅꯨꯡꯉꯥꯏꯖꯩ꯫ ꯑꯗꯣ ꯏꯝꯄꯦꯛ TVꯒꯤ ꯃꯥꯏꯀꯩꯗꯒꯤꯁꯨ ꯍꯦꯟꯅ ꯍꯦꯟꯅ ꯃꯥꯏ ꯄꯥꯛꯄ ꯑꯣꯏꯕꯤꯌꯨ ꯍꯥꯏꯕꯁꯦ Jennifer and his team and your teamꯗꯁꯨ ꯑꯩꯈꯣꯏꯅ ꯍꯥꯏꯖꯒꯦ꯫ Thank you so much. ꯏꯝꯄꯦꯛꯁꯨ ꯂꯥꯛꯄꯤꯕꯩ thank you so much. ꯌꯥꯝ ꯅꯨꯡꯉꯥꯏꯖꯩ꯫ ꯑꯩꯈꯣꯏꯅ ꯍꯧꯖꯤꯛ ꯎꯅꯖꯔꯤꯕꯁꯦ ꯑꯩꯈꯣꯏꯒꯤ ꯌꯥꯝꯅ ꯏꯟꯁꯇꯥꯒ꯭ꯔꯥꯝ ꯐꯦꯃꯁ ꯑꯣꯏꯕ ꯑꯃꯁꯨꯡ ꯃꯤꯌꯥꯝꯅ ꯌꯥꯝꯅ ꯄꯥꯝꯅꯕ ꯑꯗꯨꯒꯨꯝꯕ ꯁ꯭ꯇꯥꯔꯠꯑꯞ ꯀꯝꯄꯅꯤ ꯑꯃꯈꯛꯅꯤ, ꯅꯨꯄꯤ ꯍꯥꯏꯅ ꯈꯪꯅꯔꯤꯕ ꯑꯩꯈꯣꯏꯒꯤ ꯆꯉꯥꯡꯒꯩꯗ ꯑꯩꯈꯣꯏꯒꯤ ꯃꯈꯣꯏꯒꯤ ꯑꯣꯐꯤꯁ ꯂꯩꯕ ꯍꯥꯏꯕ ꯇꯥꯔꯦꯀꯣ꯫ ꯁꯤꯁꯦ ꯑꯩꯈꯣꯏꯒꯤ ꯅꯨꯄꯤꯒꯤ ꯀꯝꯄꯅꯤꯁꯤꯒꯤ ꯑꯩꯈꯣꯏꯒꯤ ꯑꯣꯅꯔꯁꯤꯒꯅꯤ꯫ ꯃꯍꯥꯛꯀꯤ ꯃꯃꯤꯡꯁꯦ ꯇꯈꯦꯜꯂꯝꯕꯝ ꯖꯦꯅꯣꯟꯒꯅꯤ ꯑꯩꯈꯣꯏꯅ ꯎꯅꯖꯔꯤꯕꯁꯦ꯫ ꯖꯦꯅꯣꯟ, ꯑꯗꯣ ꯑꯩꯈꯣꯏꯅ ꯈꯪꯖꯅꯤꯡꯕꯁꯦ ꯅꯨꯄꯤꯅ ꯄꯤꯕꯤꯔꯤꯕ ꯑꯗꯨꯒꯨꯝꯕ ꯁꯔꯚꯤꯁꯁꯦ ꯍꯥꯏꯕ ꯇꯥꯔꯦꯀꯣ, ꯀꯔꯤ ꯀꯔꯤ ꯑꯣꯏꯒꯗꯣꯏꯅꯣ, ꯑꯗꯨꯒꯤ ꯃꯇꯥꯡꯗ ꯑꯝꯇꯪ ꯍꯥꯏꯕꯤꯌꯨ꯫ ꯑꯩꯈꯣꯏ ꯁꯤꯗ ꯂꯩꯔꯤꯁꯦ ꯑꯩꯈꯣꯏꯒꯤ ꯍꯧꯖꯤꯛꯀꯤ ꯑꯣꯏꯅ ꯁꯥꯔꯤꯒꯨꯝꯕ ꯑꯗꯨꯝꯕꯅ ꯑꯌꯥꯝꯕ ꯇꯧꯖꯩ꯫ ꯑꯗꯨ ꯑꯣꯏꯇꯥꯔꯒꯁꯨ ꯑꯩꯈꯣꯏꯅ ꯐꯪꯉꯤꯁꯦ ꯕ꯭ꯂꯥꯎꯁ ꯀꯩꯀꯩꯁꯨ ꯂꯣꯏꯅꯃꯛ ꯇꯨꯕ ꯌꯥꯏ, ꯑꯗꯩꯗꯤ ꯑꯩꯈꯣꯏꯅ ꯔꯦꯗꯤꯃꯦꯗ ꯑꯣꯏꯅ ꯊꯝꯃꯒ ꯈꯨꯗꯛꯇ ꯂꯩꯕꯒꯤ ꯈꯨꯗꯣꯡꯆꯥꯕꯁꯨ ꯂꯩꯌꯦꯕꯀꯣ꯫ ꯑꯗꯨꯒ ꯆꯥꯗ꯭ꯔꯦ ꯈꯣꯠꯇ꯭ꯔꯦ ꯍꯥꯏꯔꯒ ꯂꯩꯔꯒ ꯃꯤꯉꯣꯟꯗ ꯁꯦꯝꯗꯣꯛꯄꯗꯣ, ꯑꯗꯨ ꯇꯧꯗꯕꯤꯗ ꯗꯨꯀꯥꯟꯗ ꯑꯗꯨꯝ ꯈꯨꯗꯛꯇ ꯑꯗꯨꯝ ꯇꯧꯔꯒ ꯐꯤꯇꯤꯡ ꯑꯣꯏꯅ ꯑꯗꯨꯝ ꯄꯤꯕ ꯉꯝꯕꯒꯤ ꯑꯗꯨꯝꯕ ꯇꯧꯖꯩ ꯍꯥꯏꯇꯥꯔꯦ꯫ ꯑꯦꯁ ꯑ ꯁꯥꯔꯤꯒꯨꯝꯕꯁꯨ ꯃꯌꯥꯝ ꯄꯟꯕꯤꯔꯦ ꯍꯥꯏꯕ ꯇꯥꯔꯦꯀꯣ, ꯇꯣꯉꯥꯟ ꯇꯣꯉꯥꯟꯕ ꯐꯦꯕ꯭ꯔꯤꯛ ꯃꯌꯥꯝ ꯑꯃꯈꯛꯁꯨ ꯑꯩꯈꯣꯏꯅ ꯂꯣꯏꯅꯃꯛ ꯐꯪꯕꯤꯔꯦ ꯍꯥꯏꯕ ꯇꯥꯔꯦ꯫ ꯁꯤꯒꯨꯝꯕ ꯄꯣꯠꯁꯤꯗꯤ ꯑꯦꯃꯥꯖꯣꯟꯗ ꯏꯂꯥꯏ ꯂꯥꯏꯅ ꯑꯗꯨꯃꯥꯏꯅ ꯐꯪꯕ, ꯌꯥꯝꯅ ꯆꯤꯄꯦꯁ ꯔꯦꯠꯇ ꯐꯪꯕ, ꯍꯧꯖꯤꯛ now is a year of cheap fashion ꯍꯥꯏꯕ ꯇꯥꯔꯦꯀꯣ, ꯌꯥꯝꯅ ꯐꯪꯕ ꯑꯗꯨꯒꯨꯝꯕ ꯀꯩꯅꯣ ꯑꯃꯈꯛꯅꯦ꯫ Why should people choose ꯅꯨꯄꯤ? ꯑꯗꯨ ꯀꯩꯅꯣꯅꯦ, ꯑꯩꯈꯣꯏꯁꯨ ꯈꯔ ꯌꯨꯅꯤꯛ ꯑꯣꯏꯕ ꯍꯥꯏꯇꯥꯔꯦꯅꯦ꯫ ꯑꯩꯈꯣꯏꯒꯤ ꯄ꯭ꯔꯤꯟꯇꯦꯠ ꯑꯣꯏꯒꯦꯔꯥ, ꯑꯗꯩꯗꯤ ꯀꯩꯅꯣ, ꯑꯗꯨꯒ ꯄꯥꯋꯔꯂꯨꯝꯒꯤ ꯍꯥꯏꯇꯥꯔꯦꯀꯣ, ꯑꯗꯨꯁꯨ ꯃꯈꯜ ꯃꯈꯜ ꯃꯌꯥꯝ ꯑꯃꯗꯤ ꯐꯪꯉꯦ꯫ ꯑꯗꯨꯁꯨ ꯃꯌꯥꯝꯗꯤ ꯈꯤꯇꯪ ꯇꯣꯉꯥꯟꯕ, ꯑꯗꯩꯗꯤ ꯀ꯭ꯋꯥꯂꯤꯇꯤꯁꯨ ꯐꯖꯅ ꯃꯦꯟꯇꯦꯟ ꯇꯧꯔꯒ ꯄꯨꯊꯣꯛꯆꯕ ꯄꯣꯠ ꯑꯣꯏꯌꯦ ꯑꯩꯈꯣꯏꯁꯦ꯫ ꯑꯗꯨꯝ ꯑꯗꯩꯗꯤ ꯄ꯭ꯔꯥꯏꯁꯁꯨ ꯃꯉꯥꯏꯔꯦ, ꯃꯌꯥꯝꯅ ꯋꯥꯡꯅꯔꯦꯅ ꯌꯥꯝ ꯋꯥꯡꯕ ꯅꯠꯇꯕ, ꯑꯗꯩꯗꯤ ꯌꯥꯝ ꯍꯣꯡꯅ ꯐꯪꯕꯁꯨ ꯑꯣꯏꯗꯦ, ꯑꯗꯨꯝ ꯌꯥꯝ ꯇꯥꯡꯕꯁꯨ ꯅꯠꯇꯕꯤꯗ ꯑꯗꯨꯃꯥꯏꯅ ꯇꯧꯔꯒ ꯑꯗꯨꯝ ꯄ꯭ꯂꯁ ꯑꯩꯈꯣꯏꯅ ꯅꯨꯄꯤꯒꯤ ꯃꯇꯥꯡꯗ ꯑꯩꯈꯣꯏꯅ ꯎꯖꯕꯁꯦ, ꯑꯩꯈꯣꯏꯒꯤ ꯃꯅꯤꯄꯨꯔꯒꯤ ꯌꯥꯝꯅ ꯏꯟꯗꯤꯖꯤꯅꯁ ꯑꯣꯏꯔꯕ ꯑꯗꯨꯒꯨꯝꯕ ꯄꯦꯇꯔꯟ ꯃꯌꯥꯝꯁꯤꯁꯨ ꯍꯥꯏꯕ ꯇꯥꯔꯦꯀꯣ, ꯁꯤꯒꯤ ꯃꯌꯥꯝꯁꯦ ꯂꯣꯏꯅꯃꯛ ꯌꯨꯁ ꯇꯧꯔꯀꯥꯟꯗ ꯑꯩꯈꯣꯏꯅ ꯄꯦꯇꯔꯟ ꯀꯟꯖꯔꯕꯦꯁꯟ, ꯃꯅꯤꯄꯨꯔꯒꯤ ꯑꯣꯏꯕ ꯑꯗꯨꯒꯨꯝꯕ ꯃꯥꯒꯤ ꯃꯣꯇꯤꯚꯁ ꯃꯌꯥꯝꯁꯦ ꯀꯟꯖꯔꯕꯦꯁꯟ ꯇꯧꯕꯗꯁꯨ ꯌꯥꯝꯅ ꯑꯆꯧꯕ ꯊꯧꯗꯥꯡ ꯑꯃꯈꯛ ꯂꯧꯕ ꯃꯥꯜꯂꯦ ꯅꯨꯄꯤꯒꯤ ꯀꯝꯄꯅꯤꯁꯤꯅꯀꯣ꯫ ꯌꯥꯝꯅꯁꯨ ꯅꯨꯡꯉꯥꯏꯖꯩ ꯑꯩꯈꯣꯏꯅ ꯇꯥꯖꯕ ꯃꯇꯝꯗ꯫ ꯑꯗꯣ ꯖꯦꯅꯣꯟ, 2024ꯁꯤꯗꯤ with lots of turmoil ꯂꯣꯏꯁꯤꯟꯈꯤꯗꯣꯔꯦ ꯍꯥꯏꯕ ꯇꯥꯔꯦꯀꯣ ꯑꯩꯈꯣꯏ꯫ ꯑꯗꯨꯕꯨ 2025ꯅ ꯂꯥꯛꯄꯁꯤꯗ ꯍꯥꯏꯕ ꯇꯥꯔꯦꯀꯣ, ꯃꯅꯤꯄꯨꯔꯒꯤ ꯃꯤꯌꯥꯝꯁꯤꯗ ꯐ꯭ꯔꯣꯝ ꯅꯨꯄꯤꯒꯤ ꯁꯥꯏꯠꯇꯒꯤ ꯀꯔꯤ ꯀꯔꯤ ꯋꯥꯈꯜ ꯐꯣꯡꯗꯣꯛꯄꯤꯅꯤꯡꯉꯤ? ꯁꯨꯝ ꯅꯨꯄꯤꯒꯤ ꯁꯥꯏꯠꯇꯒꯤ ꯍꯥꯏꯔꯁꯨ, ꯑꯩꯒꯤ ꯁꯥꯏꯠꯇꯒꯤꯁꯨ ꯍꯥꯏꯔꯁꯨꯀꯣ, ꯑꯗꯨꯝ ꯃꯥꯟꯅꯅ ꯍꯧꯖꯤꯛ ꯂꯩꯔꯤꯁꯦ, ꯑꯩꯈꯣꯏꯅ ꯍꯧꯖꯤꯛ ꯂꯩꯔꯤꯕ ꯄꯣꯠꯁꯤꯗ ꯀꯩꯅꯣꯒꯤ ꯋꯥ ꯅꯠꯇꯕ, ꯃꯄꯥꯟ ꯂꯝꯗꯒꯤ ꯀꯩꯅꯣ ꯇꯧꯕ ꯈꯣꯠꯄ ꯑꯗꯨ ꯅꯠꯇꯕꯤꯗ, ꯑꯩꯈꯣꯏꯒꯤ ꯂꯩꯔꯤꯕ ꯄ꯭ꯔꯗꯛꯁꯦ, ꯃꯅꯤꯄꯨꯔꯒꯤ ꯑꯣꯏꯕ ꯄ꯭ꯔꯗꯛ ꯍꯥꯏꯇꯥꯔꯦꯀꯣ, ꯁꯤꯒꯤ ꯄꯣꯠꯁꯦ ꯁꯤꯖꯤꯟꯅꯔꯒ ꯑꯩꯈꯣꯏꯒꯤꯁꯦ ꯁꯛ ꯇꯥꯛꯁꯤ, ꯃꯅꯤꯄꯨꯔꯁꯦ ꯁꯨꯃꯥꯏꯅ ꯇꯧꯔꯒ ꯅꯨꯄꯤ ꯍꯥꯏꯁꯦ ꯃꯅꯤꯄꯨꯔꯗ ꯂꯩꯕꯅꯤꯅ ꯁꯨꯃꯥꯏꯅ ꯇꯧꯔꯒ ꯁꯛ ꯇꯥꯛꯁꯤꯁꯦ ꯍꯥꯏꯅꯤꯡꯉꯤ ꯑꯩꯒꯤ꯫ ꯌꯥꯝ ꯅꯨꯡꯉꯥꯏꯖꯩ꯫ ꯍꯦꯟꯅ ꯍꯦꯟꯅ ꯃꯥꯏ ꯄꯥꯛꯄ ꯑꯣꯏꯕꯤꯌꯨ ꯍꯥꯏꯕꯁꯤ ꯏꯝꯄꯦꯛ ꯇꯤꯚꯤꯒꯤ ꯃꯥꯏꯀꯩꯗꯒꯤ ꯍꯥꯏꯖꯔꯤ꯫ Thank you so much, Zenon, and your team. Thank you so much. ꯑꯩꯈꯣꯏꯅ ꯁꯨꯝ ꯀꯣꯏꯅ ꯆꯠꯂꯨꯕ ꯃꯇꯝꯗ ꯑꯩꯈꯣꯏꯒꯤ ꯌꯥꯝꯅ ꯏꯟꯇꯔꯦꯁꯇꯤꯡ ꯑꯣꯏꯕ ꯑꯗꯨꯒꯨꯝꯕ ꯁ꯭ꯇꯣꯜ ꯑꯃꯈꯛ ꯊꯦꯡꯅꯩ ꯍꯥꯏꯕ ꯇꯥꯔꯦ꯫ ꯑꯩꯈꯣꯏꯒꯤ ꯀꯩꯁꯥꯝꯊꯣꯡ ꯏꯂꯥꯡꯕꯝ ꯂꯩꯀꯥꯏꯗ ꯑꯗꯨꯃꯥꯏꯅ ꯂꯩꯕ ꯔꯣꯜ ꯍꯕ, ꯁꯤꯒꯤ ꯁ꯭ꯇꯨꯗꯤꯑꯣ, ꯁꯤꯒꯤ ꯑꯩꯈꯣꯏꯒꯤ ꯐꯨꯗ ꯁ꯭ꯇꯣꯜꯁꯤꯒꯤ ꯍꯥꯏꯕ ꯇꯥꯔꯦꯀꯣ, ꯃꯥꯒꯤ ꯑꯣꯅꯔꯁꯦ ꯑꯩꯈꯣꯏꯅ ꯎꯔꯕꯥꯁ ꯂꯥꯏꯇꯣꯟꯖꯝꯒ ꯑꯩꯈꯣꯏꯅ ꯎꯅꯖꯗꯨꯅ ꯉꯁꯤꯒꯤ ꯋꯤꯟꯇꯔ ꯕꯖꯥꯔ ꯑꯁꯤꯒꯤ ꯑꯩꯈꯣꯏꯒꯤ ꯏꯚꯦꯟꯠꯁꯤꯗ ꯑꯩꯈꯣꯏꯅ ꯀꯔꯤ ꯀꯔꯤ ꯐꯥꯎꯕꯤꯒꯦ ꯍꯥꯏꯕꯗꯣ ꯑꯗꯨꯒꯤ ꯃꯇꯥꯡꯗ ꯋꯥꯔꯤ ꯋꯥꯇꯥꯏ ꯁꯥꯟꯅꯕꯒꯤ ꯇꯥꯟꯖꯥ ꯑꯝꯇꯪ ꯂꯧꯖꯒꯦ꯫ ꯎꯔꯕꯥꯁ, ꯏꯝꯄꯦꯛ TVꯒꯤ ꯃꯥꯏꯀꯩꯗꯒꯤ a very happy New Year ꯍꯥꯏꯖꯒꯦ, ꯎꯔꯕꯥꯁ꯫ Oh, Happy New Year. ꯌꯥ, ꯑꯗꯣ ꯎꯔꯕꯥꯁ, ꯑꯩꯈꯣꯏꯅ ꯍꯟꯗꯛ ꯋꯤꯟꯇꯔ ꯕꯖꯥꯔ ꯍꯥꯏꯗꯅ ꯁ꯭ꯇꯥꯔꯠ ꯑꯞ ꯃꯌꯥꯝ ꯑꯃꯈꯛ ꯄꯨꯜꯂꯀꯥꯟꯗ ꯁꯨꯃꯥꯏꯅ ꯁꯦꯝꯃꯤꯕ ꯍꯥꯏꯕ ꯇꯥꯔꯦꯀꯣ, ꯑꯗꯨꯒꯨꯝꯕ ꯏꯚꯦꯟꯠ ꯍꯥꯏꯕ ꯇꯥꯔꯦ, ꯋꯤꯟꯇꯔ ꯕꯖꯥꯔꯁꯦ꯫ ꯁꯤꯁꯦ ꯄꯥꯔꯇꯤꯁꯤꯄꯦꯠ ꯇꯧꯕꯁꯦ ꯎꯔꯕꯥꯁꯀꯤ ꯑꯣꯏꯕ ꯑꯦꯛꯁꯄꯤꯔꯤꯌꯦꯟꯁ ꯀꯩ ꯀꯩ ꯐꯥꯎꯕꯤ? ꯁꯤ ꯑꯩꯈꯣꯏꯒꯤ ꯑꯍꯥꯟꯕꯅꯦꯕ ꯌꯥꯎꯖꯩꯁꯦ꯫ ꯑꯗꯣ ꯍꯟꯗꯛꯁꯦ ꯏꯔꯥꯡ ꯀꯩꯀꯥꯁꯨ ꯂꯩꯕꯅꯤꯅ ꯈꯤꯇꯪꯕꯨꯗꯤ ꯄ꯭ꯔꯣꯕ꯭ꯂꯦꯝ ꯈꯔ ꯊꯣꯛꯈ꯭ꯔꯦ꯫ ꯑꯗꯣ ꯑꯗꯨꯝ ꯅꯨꯡꯗꯤ ꯅꯨꯡꯉꯥꯏ, ꯑꯩꯈꯣꯏꯁꯨ ꯑꯣꯄꯣꯔꯆꯨꯅꯤꯇꯤ ꯐꯪꯉꯦ, ꯀꯩꯅꯣ, ꯃꯥꯔꯀꯦꯇꯤꯡ ꯀꯩꯀꯥꯁꯨ ꯇꯧꯍꯧꯕꯅꯤꯅ꯫ ꯍꯣꯏ, ꯌꯥꯝꯅꯁꯨ ꯅꯨꯡꯉꯥꯏꯖꯩꯀꯣ, ꯑꯃꯁꯨꯡ ꯌꯥꯝꯅꯁꯨ ꯌꯨꯅꯤꯛ ꯑꯣꯏꯕ ꯑꯗꯨꯒꯨꯝꯕ ꯔꯣꯜꯁꯦ, ꯇꯣꯉꯥꯟ ꯇꯣꯉꯥꯟꯕ ꯃꯈꯜꯒꯤ ꯔꯣꯜꯁ ꯃꯌꯥꯝ ꯑꯃꯈꯛꯁꯨ ꯑꯩꯈꯣꯏꯅ ꯃꯤꯌꯥꯝꯗ ꯄ꯭ꯔꯣꯚꯥꯏꯗ ꯇꯧꯕꯤꯕ ꯍꯥꯏꯕ ꯇꯥꯔꯦ꯫ ꯑꯃꯁꯨꯡ ꯁꯤꯒꯤ ꯑꯩꯈꯣꯏꯒꯤ ꯏꯚꯦꯟꯠꯁꯤꯗꯁꯨ ꯑꯩꯈꯣꯏꯒꯤ ꯎꯔꯕꯥꯁꯀꯤ ꯑꯩꯈꯣꯏꯒꯤ ꯔꯣꯜ ꯍꯕꯁꯦ ꯌꯥꯎꯕꯁꯤꯅ ꯍꯥꯏꯕ ꯇꯥꯔꯦꯀꯣ, ꯑꯅꯧꯕ ꯃꯍꯥꯎ ꯑꯃꯈꯛꯁꯨ ꯑꯣꯏꯍꯜꯂꯦ ꯍꯥꯏꯕ ꯇꯥꯔꯦ꯫ ꯎꯔꯕꯥꯁ, ꯆꯍꯤ 2024ꯁꯤꯁꯨ ꯂꯣꯏꯈꯤꯗꯣꯔꯦꯀꯣ, ꯑꯗꯣ 2025ꯁꯦ ꯑꯃꯨꯛ ꯂꯥꯛꯀꯗꯣꯔꯦ꯫ ꯁꯤꯒꯤ 2025ꯁꯤꯗ with lots of hope ꯃꯌꯥꯝꯈꯛ ꯂꯩꯕꯤꯔꯝꯒꯗꯕ ꯃꯥꯜꯂꯦ ꯎꯔꯕꯥꯁ ꯑꯃꯁꯨꯡ ꯑꯩꯈꯣꯏꯒꯤ ꯔꯣꯜ ꯍꯕꯀꯤ ꯇꯤꯝꯗꯒꯤ꯫ ꯃꯅꯤꯄꯨꯔꯒꯤ ꯃꯤꯌꯥꯝꯁꯤꯗ ꯑꯩꯈꯣꯏꯅ 2025ꯀꯤ ꯀꯃꯥꯏꯅ ꯋꯤꯁ ꯄꯤꯕꯤꯅꯤꯡꯉꯤ? ꯋꯤꯁ ꯈꯤꯇꯪ ꯍꯥꯏꯕꯤꯌꯨ꯫ ꯋꯤꯁꯁꯦ ꯏꯔꯥꯡꯁꯨ, ꯏꯔꯥꯡ ꯈꯔ ꯇꯞꯊꯅꯕ ꯈꯣꯠꯇꯅꯕ, ꯁꯤꯒꯤ ꯃꯅꯤꯄꯨꯔꯗ ꯏꯔꯥꯡ ꯈꯔ ꯇꯞꯊꯅꯕ ꯁꯤꯗ ꯍꯣꯏ, ꯍꯥꯏꯕꯗꯤ we all are longing for peace in Manipur ꯍꯥꯏꯕ ꯇꯥꯔꯦꯀꯣ꯫ ꯍꯣꯏ, ꯌꯥꯝ ꯅꯨꯡꯉꯥꯏꯖꯩ ꯎꯔꯕꯥꯁ꯫ ꯑꯩꯈꯣꯏꯒꯤ ꯏꯝꯄꯦꯛ TVꯒꯤ ꯃꯥꯏꯀꯩꯗꯒꯤꯁꯨ ꯑꯩꯈꯣꯏꯒꯤ ꯅꯍꯥꯁꯤꯡꯅ ꯍꯥꯏꯕ ꯇꯥꯔꯦ, ꯌꯨꯊꯁ ꯃꯌꯥꯝꯅ ꯁꯨꯃꯥꯏꯅ ꯏꯅꯤꯁꯤꯌꯦꯇꯤꯚ ꯂꯧꯈꯠꯇꯨꯅ ꯄꯥꯏꯈꯠꯄꯤꯔꯛꯏꯕ ꯑꯅꯧꯕ ꯁꯤꯒꯨꯝꯕ ꯀꯩꯅꯣꯁꯦ, ꯐꯨꯗ ꯁ꯭ꯇꯣꯜꯁꯦ ꯍꯦꯟꯅ ꯍꯦꯟꯅ ꯃꯥꯏ ꯄꯥꯛꯄ ꯑꯣꯏꯕꯤꯌꯨ ꯍꯥꯏꯕꯁꯦ ꯏꯝꯄꯦꯛ TV ꯃꯥꯏꯀꯩꯗꯒꯤꯁꯨ ꯍꯥꯏꯖꯒꯦ꯫ And Happy New Year to you and your team. Thank you. ꯑꯩꯈꯣꯏꯅ ꯁꯨꯝ ꯋꯤꯟꯇꯔ ꯕꯖꯥꯔꯒꯤ ꯃꯅꯨꯡꯗ ꯀꯣꯏꯅ ꯁꯨꯝ ꯆꯠꯇꯨꯅ ꯌꯦꯡꯕ ꯃꯇꯝꯗ ꯌꯥꯝꯅ ꯌꯨꯅꯤꯛ ꯑꯣꯏꯕ ꯁ꯭ꯇꯣꯜ ꯑꯃꯈꯛ ꯑꯩꯈꯣꯏꯅ ꯄꯨ ꯂꯥꯛꯆꯔꯦ ꯍꯥꯏꯇꯥꯔꯦ꯫ ꯉꯁꯤꯒꯤ ꯁ꯭ꯇꯣꯜꯁꯤꯅ ꯁꯉꯥꯏꯄꯨꯔꯧ ꯃꯃꯥꯡ ꯂꯩꯀꯥꯏꯗ ꯆꯥꯏꯅꯤꯁ ꯁ꯭ꯇ꯭ꯔꯤꯠꯀꯤ ꯚꯥꯏꯕ ꯑꯃꯈꯛ ꯑꯗꯨꯃꯥꯏꯅ ꯄꯨꯔꯒ ꯂꯥꯛꯄ ꯑꯗꯨꯒꯨꯝꯕ ꯁ꯭ꯇꯣꯜ ꯑꯃꯈꯛꯅꯦ ꯑꯩꯈꯣꯏꯅ ꯉꯁꯤ ꯊꯦꯡꯅꯖꯔꯤꯕ ꯍꯥꯏꯕ ꯇꯥꯔꯦ꯫ ꯁ꯭ꯇꯣꯜꯁꯤꯒꯤ ꯃꯃꯤꯡꯁꯦ ꯍꯥ ꯍꯥ ꯂꯥꯐꯤꯡ ꯀꯧꯋꯦ, ꯑꯃꯁꯨꯡ ꯍꯥ ꯍꯥ ꯂꯥꯐꯤꯡꯒꯤ ꯑꯗꯨꯒꯨꯝꯕ ꯃꯥꯒꯤ ꯑꯣꯅꯔꯁꯤꯒ ꯑꯩꯈꯣꯏ ꯋꯥꯔꯤ ꯁꯥꯟꯅꯖꯒꯦ꯫ ꯑꯥꯔꯇꯤ ꯅꯤꯡꯊꯧꯖꯝ, welcome to the show. ꯑꯗꯣ ꯑꯍꯥꯟꯕꯗ ꯑꯩꯈꯣꯏꯅ ꯈꯪꯖꯅꯤꯡꯕꯁꯦ, ꯍꯟꯗꯛꯀꯤ ꯋꯤꯟꯇꯔ ꯕꯖꯥꯔ, ꯋꯦꯌꯔ ꯇꯣꯉꯥꯟ ꯇꯣꯉꯥꯟꯕ ꯑꯣꯟꯇꯔꯄ꯭ꯔꯤꯅꯔꯁ ꯃꯌꯥꯝ, ꯐꯨꯗ ꯁ꯭ꯇꯣꯜꯁ ꯃꯌꯥꯝꯈꯛ ꯄꯨꯜꯂꯀꯥꯟꯗ ꯑꯩꯈꯣꯏꯅ ꯁꯦꯝꯕꯤꯔꯤꯕ ꯍꯥꯏꯕ ꯇꯥꯔꯦ, ꯑꯩꯈꯣꯏꯒꯤ ꯁꯤꯒꯤ ꯏꯚꯦꯟꯠꯁꯤꯗ ꯍꯥꯏꯕ ꯇꯥꯔꯦ, ꯄꯥꯔꯇꯤꯁꯤꯄꯦꯠ ꯇꯧꯕꯁꯤꯒꯤ ꯏꯁꯥꯒꯤ ꯑꯣꯏꯕ ꯑꯦꯛꯁꯄꯤꯔꯤꯌꯦꯟꯁꯁꯦ ꯀꯃꯥꯏ ꯀꯃꯥꯏ ꯐꯥꯎꯏ ꯍꯥꯏꯕꯤꯌꯨ꯫ ꯏꯁꯥꯒꯤ ꯑꯣꯏꯕ ꯑꯦꯛꯁꯄꯤꯔꯤꯌꯦꯟꯁꯁꯦ ꯌꯥꯝ ꯊꯤꯅ ꯅꯨꯡꯉꯥꯏꯀꯣ, ꯌꯥꯝ ꯊꯤꯅ ꯑꯦꯛꯁꯥꯏꯇꯤꯡ ꯑꯣꯏ꯫ I get to experience new things. ꯑꯗꯨꯒ ꯁꯤꯒꯨꯝꯕꯁꯦ ꯇꯣꯏꯅ ꯇꯣꯏꯅ ꯁꯤꯟꯕꯁꯦ, ꯁꯤꯁꯦ ꯑꯩ ꯑꯦꯟꯀꯔꯦꯖ ꯇꯧꯅꯤꯡꯉꯦ꯫ ꯀꯩꯒꯤꯅꯣꯗ ꯍꯧꯖꯤꯛ ꯂꯩꯔꯤꯕ ꯑꯩꯈꯣꯏꯒꯤ ꯃꯅꯤꯄꯨꯔꯒꯤ ꯐꯤꯕꯝꯁꯤꯁꯨ ꯃꯤ ꯃꯌꯥꯝ ꯈꯪꯕꯤꯔꯦꯀꯣ꯫ ꯑꯗꯨꯅ ꯏꯀꯣꯅꯣꯃꯤꯁꯦ ꯄꯨꯔꯥ ꯗꯥꯎꯟ ꯆꯠꯂꯨꯔꯦ ꯍꯥꯏꯕ ꯌꯥꯏ, ꯆꯠꯁꯨ ꯍꯧꯖꯤꯛꯁꯨ ꯆꯠꯂꯤ, and we are still working on it. And I think ꯁꯤꯒꯨꯝꯕ ꯑꯣꯄꯣꯔꯆꯨꯅꯤꯇꯤꯁꯦ, ꯁꯤꯁꯦ ꯐꯪꯉꯀꯥꯟꯗ ꯃꯤ ꯃꯌꯥꯝꯁꯦ ꯄꯨꯂꯞ ꯑꯩꯈꯣꯏꯒꯤ ꯄꯨꯟꯐꯝ ꯑꯃ ꯁꯨꯃꯥꯏꯅ ꯄꯤꯕꯤꯕꯁꯦ, ꯄ꯭ꯂꯦꯠꯐꯣꯔꯝ ꯑꯃ, ꯁꯤꯁꯦ ꯌꯥꯝ ꯊꯤꯅ ꯅꯨꯡꯉꯥꯏꯖꯩꯌꯦ ꯑꯩꯒꯤ ꯑꯣꯏꯅ꯫ ꯑꯗꯨꯒ ꯕꯤꯖꯤꯅꯦꯁꯁꯤꯁꯨ ꯁꯨꯃꯥꯏꯅ ꯆꯥꯎꯈꯠꯄ, ꯆꯥꯎꯈꯠꯃꯤꯟꯅꯕ, ꯁꯤ ꯃꯌꯥꯝꯁꯦ ꯂꯣꯀꯦꯜ ꯕꯤꯖꯤꯅꯦꯁ ꯁꯞꯄꯣꯔꯠ ꯇꯧꯕꯤꯕ, ꯁꯦ ꯑꯩ ꯌꯥꯝ ꯊꯤꯅ ꯅꯨꯡꯉꯥꯏꯌꯦ ꯍꯟꯗꯛꯀꯤ ꯑꯦꯛꯁꯄꯤꯔꯤꯌꯦꯟꯁꯁꯦ꯫ ꯌꯥꯝꯅꯁꯨ ꯅꯨꯡꯉꯥꯏ, ꯑꯩꯈꯣꯏꯅꯁꯨ ꯎꯖꯕ ꯃꯇꯝꯗꯁꯨ ꯍꯥꯏꯕ ꯇꯥꯔꯦꯀꯣ, ꯁ꯭ꯄꯦꯁꯦꯜꯂꯤ ꯁꯤꯗ ꯑꯩꯈꯣꯏꯒꯤ ꯌꯨꯊꯁ ꯃꯌꯥꯝ ꯑꯃꯈꯛ, ꯌꯥꯝ ꯃꯣꯁꯂꯤ ꯑꯩꯈꯣꯏꯅ ꯋꯤꯃꯦꯟ ꯌꯨꯊꯁ ꯃꯌꯥꯝ ꯑꯃꯈꯛ ꯍꯥꯏꯕ ꯇꯥꯔꯦꯀꯣ, ꯄꯨꯟꯅ ꯄꯨꯟꯁꯤꯜꯂꯀꯥꯟꯗ ꯁꯤꯒꯨꯝꯕ ꯏꯅꯤꯁꯤꯌꯦꯇꯤꯚ ꯑꯃꯈꯛ ꯂꯧꯕꯤꯔꯛꯑꯀꯥꯟꯗ ꯌꯥꯝꯅ ꯕꯣꯜꯗꯂꯤ ꯊꯣꯛꯂꯛꯑꯀꯥꯟꯗ ꯁꯤꯒꯨꯝꯕ ꯄꯥꯔꯇꯤꯁꯤꯄꯦꯠꯀ ꯇꯧꯕꯤꯔꯛꯄꯁꯦ, it's a very huge success for all. ꯑꯩꯈꯣꯏꯒꯤ ꯁꯣꯁꯥꯏꯇꯤꯒꯤ ꯑꯣꯏꯅꯁꯨ ꯌꯥꯝꯅ ꯑꯆꯧꯕ ꯁꯛꯁꯦꯁ ꯑꯃꯈꯛꯅꯦꯅꯁꯨ ꯍꯥꯏꯖꯒꯦꯀꯣ꯫ ꯌꯥꯝꯅ ꯅꯨꯡꯉꯥꯏꯖꯩ꯫ ꯑꯗꯣ ꯑꯩꯈꯣꯏꯒꯤ 2024ꯁꯤꯗꯤ ꯂꯣꯏꯁꯤꯟꯈꯤꯗꯣꯔꯦ ꯍꯥꯏꯕ ꯇꯥꯔꯦ, ꯑꯋꯥ ꯅꯨꯡꯉꯥꯏ ꯃꯌꯥꯝ ꯑꯃꯒ ꯂꯣꯏꯅꯅꯀꯣ꯫ 2025ꯁꯤꯁꯨ with lots of new hope ꯂꯥꯛꯀꯗꯣꯔꯦ꯫ ꯁꯤꯒꯤ ꯃꯇꯥꯡꯁꯦ ꯑꯩꯈꯣꯏꯒꯤ ꯍꯥ ꯍꯥ ꯂꯥꯐꯤꯡꯒꯤ ꯇꯤꯝꯗꯒꯤ ꯍꯥꯏꯕ ꯇꯥꯔꯦꯀꯣ, ꯑꯩꯈꯣꯏꯒꯤ ꯃꯅꯤꯄꯨꯔꯒꯤ ꯃꯤꯌꯥꯝꯗ ꯀꯔꯤ ꯃꯦꯁꯦꯖꯇꯤ ꯄꯤꯕꯤꯅꯤꯡꯉꯦ, ꯑꯗꯨꯁꯨ ꯍꯥꯏꯕꯤꯌꯨ꯫ ꯍꯥ ꯍꯥ ꯂꯥꯐꯤꯡ ꯇꯤꯝꯗꯒꯤ ꯑꯩꯅ ꯄꯤꯖꯅꯤꯡꯕꯁꯦ, ꯑꯩꯈꯣꯏꯒꯤ ꯂꯣꯒꯣ ꯃꯃꯤꯡꯁꯦ, ꯁꯤ ꯂꯧꯔꯒ ꯑꯩ ꯑꯗꯨꯝ ꯍꯥꯏꯖꯔꯒꯦ꯫ ꯍꯥ ꯍꯥ ꯂꯥꯐꯤꯡ ꯍꯥꯏꯁꯦ ꯑꯗꯨꯝ ꯌꯥꯝꯅ ꯑꯦꯛꯁꯥꯏꯇꯤꯡ ꯑꯣꯏꯕ, ꯌꯥꯝ ꯐꯟ ꯑꯣꯏꯕ ꯃꯃꯤꯡ ꯑꯃꯒꯁꯨ ꯑꯣꯏꯅ ꯑꯣꯏꯖꯔꯦꯀꯣ꯫ ꯑꯗꯨꯅ ꯃꯤ ꯃꯌꯥꯝꯁꯦ, ꯍꯣꯏ, ꯑꯩꯈꯣꯏ ꯌꯥꯝ ꯊꯤꯅ ꯁꯣꯠꯊꯔꯨꯔꯦ, ꯑꯗꯨ ꯑꯣꯏ ꯇꯥꯔꯒꯁꯨ ꯅꯤꯡꯍꯟꯅꯕ ꯂꯩꯇꯅ ꯍꯣꯞ ꯑꯃꯒ ꯂꯣꯏꯅꯅ ꯑꯩꯈꯣꯏ let's March forward ꯍꯥꯏꯕꯗꯣ, ꯑꯗꯨꯗꯣ ꯑꯩ ꯍꯥꯏꯖꯅꯤꯡꯉꯦ꯫ ꯑꯗꯨꯒ ꯑꯩꯈꯣꯏ ꯍꯥ ꯍꯥ ꯇꯤꯝ ꯂꯥꯐꯤꯡꯗꯩꯁꯨ ꯃꯌꯥꯝꯗ ꯂꯦꯞꯇꯅ ꯌꯥꯝ ꯐꯖꯕ ꯁꯔꯚꯤꯁ ꯑꯗꯨꯝ ꯄꯤꯖꯒꯦ, with ꯀ꯭ꯋꯥꯂꯤꯇꯤ ꯐꯨꯗ ꯀꯣ, ꯑꯗꯣ ꯁꯤ ꯍꯥꯏꯖꯅꯤꯡꯉꯦ ꯑꯩꯅ꯫ ꯌꯥꯝꯅꯁꯨ ꯅꯨꯡꯉꯥꯏꯖꯩ꯫ ꯃꯊꯪꯒꯤ ꯏꯚꯦꯟꯠꯁꯤꯡꯗꯁꯨ ꯍꯥ ꯂꯐꯤꯡꯁꯦ ꯑꯩꯈꯣꯏꯅꯁꯨ ꯊꯤꯖꯔꯛꯀꯦ ꯍꯥꯏꯕ ꯇꯥꯔꯦꯀꯣ꯫ ꯑꯗꯨꯒ ꯑꯦꯛꯁꯄꯤꯔꯤꯌꯦꯟꯁꯁꯨ ꯇꯧꯖꯈꯤꯒꯦ꯫ ꯑꯃꯁꯨꯡ ꯍꯦꯟꯅ ꯍꯦꯟꯅ ꯃꯥꯏ ꯄꯥꯛꯄ ꯑꯣꯏꯕꯤꯌꯨ, and Happy New Year 2025ꯁꯦ Impact TVꯒꯤ ꯃꯥꯏꯀꯩꯗꯒꯤꯁꯨ ꯍꯥꯏꯖꯔꯤ꯫ Thank you so much. Thank you. ꯃꯁꯤꯒ ꯂꯣꯏꯅꯅ ꯏꯝꯄꯦꯛ TVꯅ ꯑꯈꯟꯅꯅ ꯁꯟꯗꯣꯛꯆꯔꯤꯕ ꯑꯔꯤꯕ ꯆꯍꯤꯅ ꯂꯣꯏꯔꯝꯗꯥꯏ ꯑꯃꯗꯤ ꯑꯅꯧꯕ ꯆꯍꯤ ꯏꯪ 2025ꯅ ꯈꯣꯡꯗꯥꯔꯝꯗꯥꯏ ꯃꯇꯝ ꯑꯁꯤꯗ ꯃꯅꯤꯄꯨꯔꯒꯤ ꯃꯤꯌꯥꯝꯒ ꯄꯨꯛꯃꯦꯟ ꯄꯥꯎꯃꯤꯟꯅꯖꯕꯒꯤ ꯌꯥꯝꯅ ꯑꯈꯟꯅꯕ ꯄ꯭ꯔꯣꯒ꯭ꯔꯥꯝ ꯑꯁꯤ ꯃꯇꯥꯡ ꯑꯁ꯭ꯋꯥꯏꯗ ꯂꯣꯏꯁꯤꯟꯖꯔꯦ꯫ ꯏꯝꯄꯦꯛ TVꯒꯤ ꯃꯥꯏꯀꯩꯗꯒꯤꯁꯨ ꯑꯅꯧꯕ ꯆꯍꯤ ꯏꯪ 2025ꯅ ꯂꯥꯛꯄ ꯃꯇꯝꯗ ꯃꯅꯤꯄꯨꯔꯗ ꯇꯪꯗꯨ ꯂꯩꯇꯥꯕ, ꯏꯪ ꯆꯞꯄ ꯑꯣꯏꯔꯁꯅꯨ ꯍꯥꯏꯅ ꯃꯤꯌꯥꯝꯒꯤ ꯃꯐꯝꯗ ꯌꯥꯏꯐ ꯄꯥꯎꯖꯦꯜ ꯄꯤꯖꯕꯒ ꯂꯣꯏꯅꯅ ꯉꯁꯤꯒꯤ ꯑꯣꯏꯅꯗꯤ ꯃꯇꯥꯡ ꯑꯁ꯭ꯋꯥꯏꯁꯤꯗ ꯀꯥꯏꯅꯅꯕ ꯌꯥꯊꯪ ꯅꯤꯖꯔꯤ꯫ ꯏꯝꯄꯦꯛ TVꯕꯨ ꯃꯤꯠꯌꯦꯡ ꯇꯥꯗꯨꯅ ꯂꯩꯕꯤꯌꯨ꯫